ꯄꯨꯝꯅꯃꯛꯄꯨ ꯊꯠꯄꯒꯤ ꯈꯣꯡꯖꯪ ꯑꯃ, ꯔꯦꯗ ꯑꯃ ꯀꯟꯅ ꯆꯠꯊꯔꯛꯄ, ꯑꯗꯨꯒ ꯃꯁꯤ ꯂꯥꯛꯏꯕ ꯋꯥꯍꯪꯗꯤ ꯃꯁꯤ ꯀꯗꯥꯏ ꯐꯥꯎꯕ ꯃꯥꯏ ꯄꯥꯛꯅ ꯆꯪꯁꯤꯜꯂꯦ, ꯑꯗꯨꯒ ꯄꯣꯄꯤ ꯌꯥꯟꯊꯠꯄꯁꯤ ꯈꯛꯇꯅ ꯋꯥꯔ ꯑꯦꯒꯦꯟ ꯗ꯭ꯔꯒꯁꯁꯤ ꯆꯞ ꯆꯥꯅ ꯃꯥꯏ ꯄꯥꯛꯄ ꯄꯨꯔꯛꯄ ꯉꯝꯕ꯭ꯔꯥ ꯍꯥꯏꯕꯒꯤ ꯋꯥꯐꯝ ꯃꯇꯥꯡꯗꯨ ꯈꯟꯅꯖꯅꯕꯒꯤ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯊꯪꯅ ꯐꯝꯕꯤꯔꯤꯕꯁꯤ ꯄꯗꯃꯁ꯭ꯔꯤ ꯗꯥꯛꯇꯔ ꯖꯌꯟꯇ ꯀꯨꯃꯥꯔ, ꯁꯣꯁꯤꯌꯦꯜ ꯑꯦꯛꯇꯤꯚꯤꯁꯅꯤ꯫ ꯇꯥꯃꯣ ꯖꯌꯟꯇ ꯀꯨꯃꯥꯔꯕꯨ ꯇꯔꯥꯝꯅ ꯑꯣꯛꯆꯔꯤ꯫ ꯑꯗꯨꯒ ꯇꯥꯃꯣ ꯖꯌꯟꯇ ꯀꯨꯃꯥꯔꯒꯤ ꯑꯣꯏꯗ ꯂꯦꯡꯁꯤꯟꯕꯤꯔꯤꯕꯁꯤ ꯑꯦ ꯃꯣꯕꯤ, ꯑꯦꯗꯤꯇꯔ, ꯑꯦꯛꯁꯦꯜ ꯑꯦꯛꯁꯄ꯭ꯔꯦꯁꯅꯤ꯫ ꯇꯥꯃꯣ ꯃꯣꯕꯤꯁꯨ ꯇꯔꯥꯝꯅ ꯑꯣꯛꯆꯔꯤ꯫ ꯑꯗꯨꯒ ꯍꯦꯛ ꯌꯦꯠꯇ ꯊꯪꯅꯅ ꯐꯝꯃꯤꯟꯅꯖꯔꯤꯕꯁꯤ W Basu, SP, Narcotics and Affairs of Border꯫ ꯑꯩ ꯕꯁꯨꯕꯨꯁꯨ ꯇꯔꯥꯝꯅ ꯑꯣꯛꯆꯔꯤ꯫ ꯕꯁꯨ, ꯏꯍꯥꯟ ꯍꯥꯟꯕꯁꯦ ꯕꯁꯨꯗ ꯂꯥꯛꯆꯕ ꯇꯥꯏ, ꯃꯗꯨꯗꯤ ꯍꯧꯖꯤꯛꯀꯤ ꯄꯣꯄꯤꯒꯤ ꯄ꯭ꯂꯥꯟꯇꯦꯁꯟ ꯀꯔꯤ ꯀꯔꯥ ꯌꯥꯟꯊꯠꯄ ꯈꯣꯠꯄꯒꯤ ꯊꯕꯛꯁꯦ ꯍꯧꯖꯤꯛ ꯍꯟꯗꯛ ꯆꯍꯤꯒꯤ ꯑꯣꯏꯅ ꯌꯥꯝ ꯀꯟꯅ ꯆꯪꯁꯤꯜꯂꯤ꯫ ꯑꯗꯨꯒ ꯕꯁꯨꯁꯨ ꯌꯥꯝ ꯂꯤꯗ ꯔꯣꯜ ꯂꯧꯕꯤꯔꯒ ꯆꯪꯁꯤꯟꯕꯤꯔꯛꯄꯅꯤ꯫ ꯍꯧꯖꯤꯛ ꯐꯥꯎꯕꯗ ꯂꯩꯔꯤꯁꯦ, ꯐꯤꯒꯔꯗꯨ ꯑꯝꯇꯪ ꯍꯥꯟꯅ ꯊꯝꯕꯤ ꯇꯥꯔꯦ꯫ ꯑꯩꯈꯣꯏꯁꯦ 600 ꯍꯥꯏꯕꯁꯨ ꯌꯥꯎꯏ, 600 ꯑꯦꯀꯔ ꯍꯥꯏꯕꯁꯨ ꯌꯥꯎꯏ꯫ ꯑꯇꯣꯞ ꯑꯇꯣꯞꯄ ꯖꯒꯥꯁꯤꯡ ꯄꯨꯟꯅ ꯄꯨꯟꯁꯤꯜꯂꯀꯥꯟꯗ ꯍꯟꯗꯛꯀꯤ ꯆꯍꯤꯒꯤ ꯍꯧꯕꯗꯒꯤ ꯍꯧꯔꯀꯥꯟꯗ, ꯑꯗꯨꯒ ꯔꯥꯎꯟ ꯑꯕꯥꯎꯠ ꯃꯥꯔꯀꯦꯠ ꯚꯦꯂꯨ ꯌꯦꯡꯕ ꯀꯥꯟꯗ, ꯑꯦꯔꯥꯎꯟ 50 ꯀ꯭ꯔꯣꯔꯁꯀꯤ ꯀꯩꯅꯣꯅꯤ, ꯔꯨꯄꯤꯁꯅꯤ꯫ ꯆꯥꯎꯔꯥꯛꯅ ꯑꯝꯇꯪ ꯊꯝꯕꯤ ꯇꯥꯏ ꯏꯍꯥꯟ ꯍꯥꯟꯅ꯫ ꯑꯩꯈꯣꯏꯅ ꯍꯟꯗꯛ ꯆꯍꯤ ꯍꯧꯕ ꯖꯅꯋꯥꯔꯤ ꯇꯥꯔꯤꯛ 11ꯗꯒꯤ ꯑꯩꯈꯣꯏꯅ Joint Drive Against Poppy Plan ꯆꯪꯁꯤꯟꯖꯕꯅꯤ꯫ ꯑꯩꯈꯣꯏꯅ ꯖꯣꯏꯟ ꯇꯤꯝ, ꯗꯤꯁꯇ꯭ꯔꯤꯛ SPꯁꯀꯤ ꯇꯤꯝ, ꯑꯗꯒꯤ ꯗꯤꯁꯇ꯭ꯔꯤꯛ DCꯒꯤ ꯑꯦꯗꯃꯤꯅꯤꯁꯇ꯭ꯔꯦꯇꯤꯞ ꯁ꯭ꯇꯥꯐ, NCB, NAB, Assam rifle, ꯑꯗꯒꯤ MR, IRB, ꯑꯩꯈꯣꯏ ꯖꯣꯏꯟ ꯑꯣꯏꯅ ꯐꯣꯔꯝ ꯇꯧꯔꯒ ꯑꯩꯈꯣꯏꯅ ꯆꯪꯁꯤꯟꯖꯕꯅꯤ꯫ ꯍꯧꯖꯤꯛ ꯐꯥꯎꯗ ꯁꯤꯒꯨꯝꯕ ꯖꯣꯏꯟ ꯗ꯭ꯔꯥꯏꯚ 13 ꯑꯩꯈꯣꯏꯅ ꯆꯪꯁꯤꯟꯖꯔꯦ꯫ ꯑꯗꯨꯒ ꯑꯩꯈꯣꯏꯅ ꯌꯥꯟꯊꯠꯂꯤꯕ ꯄꯣꯄꯤꯁꯦ ꯑꯦꯀꯔꯁꯇ ꯄꯥꯊꯣꯛꯑꯒꯗꯤ ꯍꯧꯖꯤꯛ ꯐꯥꯎꯗ 680 ꯑꯦꯀꯔꯁ꯫ ꯑꯗꯨ ꯑꯦꯀꯔ ꯑꯃꯃꯝꯅ ꯄꯣꯄꯤ ꯀꯤꯂꯣ 10 ꯌꯤꯜ ꯇꯧꯏ꯫ ꯑꯗꯨꯅ 680 into 10, that is 6800꯫ ꯑꯗꯨꯒ ꯄꯣꯄꯤ ꯀꯤꯂꯣ ꯑꯃꯗ ꯍꯧꯖꯤꯛ ꯃꯥꯔꯀꯦꯠꯇ ꯂꯩꯔꯤꯁꯦ 50,000 to 1 lakh꯫ It varies from 50,000 to 1 lakh꯫ So ꯑꯩꯈꯣꯏꯅ ꯑꯦꯚꯔꯦꯖ ꯂꯧꯔꯒ ꯑꯦꯔꯥꯎꯟ 70ꯅ ꯄꯥꯕ ꯃꯇꯝꯗ ꯍꯧꯖꯤꯛ ꯐꯥꯎꯗ ꯋꯔꯠ ꯚꯦꯂꯨꯗ ꯄꯥꯊꯣꯛꯑꯒꯗꯤ 47 ꯀ꯭ꯔꯣꯔ 60 ꯂꯦꯛꯁꯀꯤ ꯋꯔꯠ ꯚꯦꯂꯨ ꯑꯩꯈꯣꯏꯅ ꯄꯣꯄꯤ ꯗꯦꯁꯇ꯭ꯔꯣꯏ ꯇꯧꯈ꯭ꯔꯦꯅ ꯁꯨꯃꯥꯏꯅ ꯂꯧꯖꯕ ꯌꯥꯏ꯫ ꯑꯣꯀꯦ, ꯑꯩ ꯁꯥꯏꯠꯇꯒꯤ ꯏꯍꯥꯟ ꯍꯥꯟꯅ ꯊꯝꯅꯤꯡꯕ ꯋꯥꯍꯪꯁꯦ, is it a part of ꯁꯔꯀꯥꯔꯒꯤ ꯍꯥꯏꯕ ꯇꯥꯏ, ꯂꯩꯔꯤꯕ ꯄ꯭ꯔꯖꯦꯟꯠ ꯒꯣꯔꯃꯦꯟꯠꯀꯤ ꯋꯥꯔ ꯑꯦꯒꯦꯟꯁ ꯗ꯭ꯔꯒꯀꯤ ꯑꯦꯖ ꯑꯦ ꯁ꯭ꯇꯦꯞ ꯑꯃꯔꯥ? ꯑꯗꯨꯒ ꯄ꯭ꯂꯁ ꯑꯣꯕꯖꯦꯛꯇꯤꯚ ꯕꯤꯍꯥꯏꯟ ꯗ ꯉꯁꯥꯏꯒꯤ ꯄꯣꯄꯤ ꯄ꯭ꯂꯥꯟꯇꯦꯁꯟ ꯀꯔꯤꯁꯤꯡ ꯃꯥꯡꯍꯟꯕꯁꯤꯒꯤ ꯑꯣꯕꯖꯦꯛꯇꯤꯚ ꯁꯣꯏ ꯂꯩꯕꯤꯔꯝꯒꯅꯤ, ꯑꯗꯨꯝꯇꯪꯒ ꯊꯝꯕꯤꯕ ꯇꯥꯏ꯫ ꯌꯦꯁ, ꯁꯤꯁꯨ ꯒꯣꯔꯃꯦꯟꯠꯒꯤꯁꯨ ꯄꯥꯔꯠ ꯑꯃꯅꯤ꯫ ꯑꯣꯅꯔꯦꯕꯜ CM ꯃꯅꯤꯄꯨꯔꯅ ꯃꯥꯒꯤ ꯏꯟꯁꯇ꯭ꯔꯛꯁꯟ ꯃꯈꯥ, ꯃꯥꯒꯤ ꯑꯣꯚꯔꯑꯣꯜ ꯁꯨꯄꯔꯚꯤꯖꯟ ꯑꯃꯁꯨꯡ ꯑꯩꯈꯣꯏꯒꯤ DG, present DGP ꯑꯃꯁꯨꯡ ADG LO ꯄꯨꯕꯤꯔꯤꯕ ꯃꯣꯏ ꯑꯅꯤꯒꯤ ꯁꯨꯄꯔꯚꯤꯖꯟ ꯃꯈꯥꯗ ꯑꯩꯈꯣꯏꯅ ꯁꯤꯒꯤ ꯗ꯭ꯔꯥꯏꯚꯁꯦ ꯆꯪꯁꯤꯟꯖꯕꯅꯤ꯫ ꯁꯤ ꯗ꯭ꯔꯒ ꯋꯥꯔ ꯑꯒꯦꯟꯁ ꯗ꯭ꯔꯒꯅꯤ ꯅꯝꯕꯔ 1꯫ ꯅꯝꯕꯔ 2ꯗ ꯄꯣꯄꯤꯒꯤ ꯀꯟꯁꯔꯟꯁꯦ ꯌꯥꯝꯅ ꯂꯩꯔꯤꯁꯦ ꯀꯩꯒꯤꯅꯣ ꯍꯥꯏ ꯀꯥꯟꯗ, ꯄꯣꯄꯤꯁꯦ ꯔꯣ ꯃꯦꯇꯔꯤꯌꯦꯜꯅꯤ꯫ ꯄꯣꯄꯤꯁꯤꯗꯒꯤ ꯑꯩꯈꯣꯏꯅ ꯀꯦꯃꯤꯀꯦꯜꯁ ꯂꯥꯏꯛ ꯑꯩꯈꯣꯏ ꯀꯦꯜꯁꯤꯌꯝ ꯑꯣꯛꯁꯥꯏꯗ ꯑꯗꯒꯤ ꯏꯁꯤꯡ ꯑꯁꯥꯕ, ꯑꯇꯣꯞꯄ ꯀꯦꯃꯤꯀꯦꯜꯁ ꯃꯌꯥꯝꯁꯤ ꯑꯦꯗ ꯇꯧꯔꯒ ꯃꯥꯁꯦ ꯄ꯭ꯔꯣꯁꯦꯁ ꯇꯧꯔ ꯃꯇꯨꯡꯗ ꯃꯣꯔꯐꯤꯟ ꯍꯥꯏꯅ ꯐꯣꯔꯝ ꯇꯧꯏ꯫ ꯃꯣꯔꯐꯤꯟꯁꯤꯗ ꯑꯃꯨꯛ ꯐꯔꯗꯔ ꯀꯦꯃꯤꯀꯦꯜꯁ ꯃꯌꯥꯝ ꯌꯥꯟꯁꯤꯜꯂꯒ ꯑꯩꯈꯣꯏꯅ ꯕ꯭ꯔꯥꯎꯟ ꯁꯨꯒꯔ ꯍꯥꯏꯁꯦ ꯁꯨꯡꯉꯤ꯫ ꯑꯗꯨꯒ ꯕ꯭ꯔꯥꯎꯟ ꯁꯨꯒꯔꯗ ꯑꯃꯨꯛ ꯐꯔꯗꯔ ꯀꯦꯃꯤꯀꯦꯜꯁ ꯇ꯭ꯔꯤꯇꯦꯗ ꯑꯦꯟ ꯐꯪꯉꯤꯁꯤ ꯀꯔꯤꯅꯣ ꯍꯥꯏꯔꯀꯥꯟꯗ ꯅꯝꯕꯔ 4 ꯍꯥꯏꯕ ꯍꯤꯔꯣꯏꯟ ꯄꯥꯎꯗꯔꯁꯦ ꯐꯪꯉꯛꯇꯣꯏꯅꯤ꯫ ꯑꯗꯨꯅ ꯄꯣꯄꯤ ꯌꯥꯟꯊꯠꯄ ꯍꯥꯏꯁꯤ ꯅꯝꯕꯔ 4 ꯌꯣꯟꯕ, ꯅꯝꯕꯔ 4 ꯁꯨꯡꯕ ꯊꯤꯡꯕꯒ ꯆꯞ ꯃꯥꯟꯅꯩꯅ ꯁꯨꯃꯥꯏꯅ ꯊꯝꯖꯒꯦ꯫ ꯑꯣꯀꯦ, ꯇꯥꯃꯣ ꯆꯟꯗ꯭ꯔꯀꯨꯃꯥꯔ, ꯁ꯭ꯋꯥꯏꯗ ꯑꯩꯅ ꯂꯥꯛꯆꯅꯤꯡꯕꯁꯦ ꯃꯔꯨꯑꯣꯏꯅ, ꯌꯦꯁ, ꯄꯣꯄꯤꯒꯤ ꯀꯜꯇꯤꯚꯦꯁꯟ ꯇꯧꯕ ꯑꯗꯨꯒ ꯁꯝꯋꯦꯌꯔ ꯃꯁꯤ ꯃꯦꯗꯤꯀꯦꯜ ꯌꯨꯁꯀꯤ ꯀꯔꯤ ꯀꯜꯇꯤꯚꯦꯁꯟ ꯇꯧꯗꯕꯁꯨ ꯅꯠꯇꯦ, ꯑꯗꯨꯕꯨ ꯁ꯭ꯋꯥꯏꯗ ꯌꯥꯟꯊꯠꯂꯤꯕꯒꯤ ꯄꯥꯟꯗꯝ, ꯏꯍꯥꯟ ꯍꯥꯟꯕ ꯄꯥꯟꯗꯝꯁꯦ ꯃꯔꯨꯑꯣꯏꯅ ꯃꯁ꯭ꯋꯥꯏꯗꯒꯤ ꯈꯔ ꯑꯃꯨꯛ ꯐꯠꯇꯕ ꯃꯥꯏꯀꯩꯔꯣꯝ ꯌꯦꯡꯕ ꯀꯥꯟꯗ ꯕ꯭ꯔꯥꯎꯟ ꯁꯨꯒꯔ ꯑꯗꯨꯒ ꯅꯝꯕꯔ 4, ꯍꯦꯔꯣꯏꯟ ꯅꯝꯕꯔ 4 ꯀꯔꯤ ꯀꯔꯤꯒꯤ ꯑꯦꯛꯁꯇ꯭ꯔꯦꯛꯁꯟ ꯃꯌꯥꯝꯁꯤꯡꯁꯤꯅꯤ꯫ ꯑꯗꯨꯒ ꯃꯗꯨ ꯑꯩꯈꯣꯏꯒꯤ ꯁꯃꯥꯖ ꯍꯥꯏꯕ ꯇꯥꯔꯦ, ꯁꯣꯁꯥꯏꯇꯤꯗ ꯌꯥꯝ ꯍꯦꯟꯅ ꯃꯥꯡꯍꯟꯕꯒꯤ ꯃꯔꯝ ꯑꯣꯏꯔꯀꯥꯟꯗ ꯃꯁꯤ ꯌꯥꯟꯊꯠꯄꯒꯤ ꯄꯥꯟꯗꯝꯗꯨꯅꯤ꯫ ꯂꯥꯛꯆꯅꯤꯡꯉꯤ ꯋꯥꯍꯪꯗꯤ, ꯌꯥꯟꯊꯠꯄꯁꯦ ꯁꯨꯝ ꯌꯦꯡꯕ ꯀꯥꯟꯗ, ꯃꯦꯄꯤꯡ ꯑꯃ ꯌꯦꯡꯀꯥꯟꯗ, ꯃꯃꯥꯡ ꯆꯍꯤ ꯑꯗꯨꯒ ꯃꯃꯥꯡ ꯆꯍꯤ ꯆꯍꯤꯁꯤꯡꯗ ꯌꯥꯟꯊꯠꯄꯁꯤꯗꯤ ꯑꯗꯨꯝ ꯄꯥꯔꯠ ꯕꯥꯏ ꯄꯥꯔꯠ ꯑꯗꯨꯝ ꯎꯕ ꯐꯪꯉꯤ, ꯑꯗꯨꯒ ꯍꯟꯗꯛꯁꯨ ꯌꯥꯝ ꯆꯥꯎꯅꯗꯤ ꯆꯪꯁꯤꯜꯂꯤ꯫ ꯍꯟꯗꯛ ꯌꯥꯝ ꯆꯥꯎꯅ ꯆꯪꯁꯤꯜꯂꯤꯁꯤꯗꯤ ꯌꯥꯝ ꯁꯦꯡꯅ ꯍꯥꯏꯔꯀꯥꯟꯗ ꯃꯃꯥꯡꯗ ꯌꯥꯟꯊꯠꯈꯤꯕꯗꯨꯒꯤ ꯑꯗꯨꯋꯥꯏꯗꯨ ꯀꯜꯇꯤꯚꯦꯁꯟ ꯊꯤꯡꯒꯦ ꯍꯥꯏꯕꯒꯤ ꯄꯥꯟꯗꯝꯗꯨꯅꯤ꯫ ꯑꯗꯨꯃꯛ ꯐꯪꯕ ꯉꯝꯕ꯭ꯔꯥ? ꯑꯗꯨꯒ ꯄꯣꯄꯤꯈꯛ ꯌꯥꯟꯊꯠꯄꯗꯨꯅ ꯗ꯭ꯔꯒꯁ ꯊꯤꯡꯕ ꯍꯥꯏꯁꯤ ꯑꯣꯏꯊꯣꯛꯄ꯭ꯔꯥ ꯁꯤꯅꯤ ꯑꯩꯅ ꯇꯥꯃꯣꯗ ꯂꯥꯛꯆꯅꯤꯡꯕꯁꯦ꯫ ꯑꯩꯅ ꯏꯍꯥꯟ ꯍꯥꯟꯕꯗ ꯑꯩꯈꯣꯏ ꯄꯣꯄꯤꯁꯤ ꯌꯥꯟꯊꯠꯄꯒꯤ ꯑꯣꯕꯖꯦꯛꯇꯤꯞ ꯍꯥꯏꯅ ꯉꯁꯥꯏ ꯑꯩꯈꯣꯏ SP ꯁꯥꯍꯦꯕꯅ ꯍꯥꯏꯈ꯭ꯔꯤꯗꯣ꯫ ꯑꯩꯒꯤ ꯕꯤꯒꯔ ꯑꯣꯕꯖꯦꯛꯇꯤꯞ ꯑꯩꯅ ꯈꯟꯖꯕꯗꯤ, ꯑꯩꯁꯨ ꯂꯥꯜꯂꯝꯕꯁꯨ ꯌꯥꯏꯀꯣ, ꯑꯩꯈꯣꯏꯒꯤ ꯁꯤꯒꯨꯝꯕ ꯑꯩꯈꯣꯏꯒꯤ ꯌꯥꯝꯅ ꯏꯂꯤꯒꯦꯜ ꯑꯣꯏꯕ ꯕꯤꯖꯤꯅꯦꯁ, ꯌꯥꯝꯅ ꯑꯩꯈꯣꯏ ꯁꯣꯁꯥꯏꯇꯤꯗ ꯃꯥꯡꯅꯤꯡ ꯑꯣꯏꯕ ꯕꯤꯖꯤꯅꯦꯁꯁꯦ, ꯃꯅꯤꯄꯨꯔꯁꯦ ꯑꯍꯥꯟꯕꯗ ꯗ꯭ꯔꯒ ꯀꯟꯖꯨꯃꯤꯡ ꯁ꯭ꯇꯦꯠ ꯑꯣꯏꯔꯝꯃꯦꯕ꯫ ꯍꯧꯖꯤꯛꯇꯤ ꯄꯣꯄꯤ ꯊꯥꯔꯛ ꯇꯥꯔꯗꯤ ꯗ꯭ꯔꯒ ꯄ꯭ꯔꯣꯗ꯭ꯌꯨꯁꯤꯡ ꯁ꯭ꯇꯦꯠ ꯑꯣꯏꯔꯛꯀꯅꯤ ꯍꯥꯏꯕꯒꯤ ꯑꯀꯤꯕꯅꯦꯕ ꯑꯩꯈꯣꯏꯗ ꯂꯩꯔꯤꯁꯦ꯫ ꯑꯗꯨꯅ ꯉꯁꯥꯏꯒꯤ ꯕꯤꯖꯤꯅꯦꯁꯇꯨ ꯃꯄꯥꯟꯅ ꯇꯧꯔꯝꯕ, ꯃꯤꯅ ꯇꯧꯔꯝꯕ ꯕꯤꯖꯤꯅꯦꯁꯇꯣ ꯑꯩꯈꯣꯏꯒꯤ ꯑꯣꯟ ꯄꯤꯄꯜꯅ ꯇꯧꯔꯛꯀꯗꯧꯔꯦ ꯍꯥꯏꯕꯒꯤ ꯑꯦꯄ꯭ꯔꯤꯍꯦꯟꯁꯟꯅꯦꯕ ꯑꯩꯈꯣꯏ ꯂꯥꯛꯏꯁꯦ꯫ ꯑꯗꯨꯅ ꯃꯦꯟ ꯑꯣꯕꯖꯦꯛꯇꯤꯞꯇꯤ ꯑꯗꯨꯅꯦꯕ꯫ ꯑꯗꯨꯒ ꯑꯩꯈꯣꯏꯅ ꯄꯣꯄꯤꯁꯤ ꯌꯥꯟꯊꯠꯄꯁꯤꯅ ꯑꯉꯥꯡꯅ ꯗ꯭ꯔꯒ ꯆꯥꯕ ꯍꯟꯊꯒꯗ꯭ꯔꯥ ꯍꯟꯊꯔꯣꯏꯗ꯭ꯔꯥ ꯍꯥꯏꯗꯣ, ꯑꯗꯨꯗꯤ ꯌꯥꯝ ꯍꯥꯏꯂꯤ ꯗꯤꯕꯦꯇꯦꯕꯜ ꯑꯣꯏꯌꯦꯕ꯫ ꯃꯔꯝꯗꯤ ꯑꯩꯈꯣꯏꯅ ꯌꯥꯟꯊꯠꯇ꯭ꯔꯤꯉꯩ, ꯊꯥꯗ꯭ꯔꯤꯉꯩꯗꯁꯨ ꯃꯣꯏꯁꯦ ꯑꯗꯨꯝ ꯆꯥꯗꯅ ꯂꯩꯔꯕ ꯄꯣꯠ ꯑꯃꯅꯦꯕ꯫ ꯑꯗꯨꯅ ꯑꯩꯈꯣꯏ ꯄꯣꯄꯤ ꯌꯥꯟꯊꯠꯄꯒꯤ ꯃꯦꯟ ꯄꯔꯄꯁꯇꯤ ꯑꯉꯥꯡ ꯗ꯭ꯔꯒ ꯆꯥꯕꯗꯨꯒ ꯌꯥꯝ ꯃꯔꯤ ꯂꯩꯅꯕ ꯅꯠꯇꯦꯕ꯫ ꯁꯤꯒꯨꯝꯕ ꯌꯥꯝꯅ ꯅꯥꯇꯩ ꯆꯥꯗꯕ ꯕꯤꯖꯤꯅꯦꯁ ꯑꯃꯁꯨ ꯃꯅꯤꯄꯨꯔꯗ ꯑꯩꯈꯣꯏ ꯊꯣꯛꯂꯛꯄ ꯌꯥꯕꯒꯤ ꯑꯀꯤꯕ ꯑꯃ, ꯂꯥꯏꯛ ꯈꯨꯟꯖꯥꯅ ꯀꯩꯅꯣꯗ ꯇꯧꯔꯤꯕ ꯑꯗꯨꯒꯨꯝꯕ ꯃꯌꯥꯝꯅ ꯊꯣꯛꯂꯛꯄ ꯌꯥꯕ ꯀꯤꯕꯗꯣ, ꯑꯗꯨꯗꯤ ꯃꯦꯟ ꯄꯔꯄꯁꯇꯤ꯫ ꯑꯗꯨꯒ ꯏꯝꯐꯥꯜꯗ ꯄꯣꯄꯤ ꯌꯥꯟꯊꯠꯈ꯭ꯔꯦ ꯍꯥꯏꯅ ꯑꯩꯈꯣꯏ ꯉꯁꯤ ꯅꯝꯕꯔ 4 ꯆꯥꯕ ꯐꯪꯗ꯭ꯔꯦ ꯍꯥꯏꯕ ꯃꯤꯗꯤ ꯑꯩꯈꯣꯏ ꯊꯦꯡꯅꯗꯦꯕ꯫ ꯀꯩꯅꯣꯗ ꯃꯥꯗꯤ ꯑꯗꯨꯝ ꯍꯥꯟꯅ ꯑꯩꯈꯣꯏ ꯃꯅꯤꯄꯨꯔꯗ ꯊꯥꯔꯁꯨ ꯊꯥꯗ꯭ꯔꯁꯨ ꯑꯗꯨꯝ ꯃꯣꯏ ꯑꯗꯨꯝ ꯆꯥ ꯂꯩꯔꯕꯅꯦꯕ꯫ ꯑꯗꯨꯅ ꯄꯣꯄꯤ ꯌꯥꯟꯊꯠꯄꯒꯤ ꯃꯦꯟ ꯑꯣꯕꯖꯦꯛꯇꯤꯞꯇꯤ ꯁꯣꯝꯗ ꯑꯩꯈꯣꯏ ꯑꯉꯥꯡꯁꯤꯡ ꯗ꯭ꯔꯒ ꯆꯥꯕ ꯊꯤꯡꯕꯗꯗꯤ ꯌꯥꯝꯅ ꯀꯟꯅꯃꯛ ꯍꯦꯜꯞꯐꯨꯜ ꯑꯣꯏꯗꯦꯕ꯫ ꯑꯣꯡꯂꯤ ꯑꯩꯈꯣꯏ ꯌꯥꯝ ꯅꯥꯇꯩ ꯆꯥꯗꯕ ꯕꯤꯖꯤꯅꯦꯁ ꯑꯃ ꯃꯅꯤꯄꯨꯔꯗ ꯂꯥꯛꯇꯧꯔꯤꯁꯦ, ꯁꯤ ꯊꯤꯡꯕꯒꯤ ꯑꯌꯥꯝꯕꯅꯦꯕ ꯂꯥꯛꯏꯁꯤꯗꯤ꯫ ꯑꯣꯀꯦ, ꯇꯥꯃꯣꯕꯤ, ꯉꯁꯥꯏꯒꯤ ꯄꯣꯄꯤꯁꯦ ꯃꯅꯤꯄꯨꯔꯒꯤ ꯁꯣꯏꯜꯗ ꯍꯥꯏꯕ ꯇꯥꯏ, ꯑꯃꯔꯣꯝꯗ ꯍꯥꯏꯔꯒ ꯀꯜꯇꯤꯚꯦꯁꯟ ꯇꯧꯗ꯭ꯔꯤꯉꯩꯗꯁꯨ ꯅꯝꯕꯔ 4 ꯗ꯭ꯔꯒꯁꯤꯡ, ꯀꯔꯤꯁꯤꯡ, ꯍꯦꯔꯣꯏꯟ ꯅꯝꯕꯔ 4ꯁꯤꯡ, ꯕ꯭ꯔꯥꯎꯟ ꯁꯨꯒꯔꯁꯤꯡ ꯐꯪꯉ ꯂꯩꯔꯝꯃꯦ꯫ ꯑꯗꯨꯒ ꯃꯦꯟ ꯑꯣꯏꯅ ꯇꯥꯃꯣ ꯏꯍꯥꯟ ꯍꯥꯟꯅ ꯊꯝꯕꯤꯗꯤ, ꯑꯩꯅ ꯇꯥꯃꯣꯗ ꯏꯍꯥꯟ ꯍꯥꯟꯅ ꯈꯪꯖꯅꯤꯡꯕꯁꯦ, ꯍꯥꯟꯅꯗꯤ ꯗ꯭ꯔꯒ ꯌꯨꯖꯔꯅꯦ, ꯑꯃꯔꯣꯝꯗ ꯍꯥꯏꯔꯒ ꯗ꯭ꯔꯒ ꯀꯟꯖꯨꯝ ꯇꯧꯔꯝꯕꯅꯤ, ꯍꯧꯖꯤꯛꯅ ꯑꯃꯨꯛ ꯀꯜꯇꯤꯚꯦꯠ ꯇꯧꯔꯛꯄꯒꯤ ꯁ꯭ꯇꯦꯖꯅꯤ ꯂꯥꯛꯏꯁꯦ꯫ ꯑꯗꯨꯒ ꯃꯔꯨꯑꯣꯏꯅ ꯄꯣꯄꯤ ꯌꯥꯟꯊꯠꯂꯀꯥꯟꯗ ꯄꯣꯄꯤ ꯊꯥꯗ꯭ꯔꯤꯉꯩꯗꯁꯨ ꯗ꯭ꯔꯒ ꯐꯪꯉꯤ꯫ ꯑꯀꯤꯕꯕꯨꯗꯤ ꯄꯣꯄꯤ ꯊꯥꯒꯠꯂꯛꯑꯒꯗꯤ ꯁ꯭ꯋꯥꯏꯒꯤ ꯁ꯭ꯇꯦꯖꯁꯦ ꯈꯔ ꯍꯦꯟꯖꯜꯂꯛꯑꯦꯅ ꯊꯤꯡꯉꯛꯄꯒꯤ ꯋꯥꯐꯝꯗꯨꯅꯤ꯫ ꯁ꯭ꯋꯥꯏꯁꯤꯡꯁꯦ ꯑꯦꯁ ꯑꯦ ꯍꯣꯜ ꯀꯃꯥꯏ ꯎꯏ? ꯍꯣꯏ, ꯇꯁꯦꯡꯕꯗꯤ ꯏꯟꯗꯤꯌꯥꯁꯦ ꯍꯣꯜ ꯑꯣꯏꯅ ꯌꯦꯡꯀꯥꯟꯗ ꯑꯩꯈꯣꯏꯒꯤ ꯄ꯭ꯔꯤ ꯍꯤꯁꯇꯔꯤ ꯍꯥꯏꯇꯥꯔꯦ, ꯃꯍꯥꯚꯥꯔꯠ ꯔꯥꯃꯥꯌꯟꯒꯤ ꯃꯇꯝ ꯑꯗꯥꯏꯗꯒꯤ ꯍꯧꯔ ꯐꯥꯎꯗ ꯑꯩꯈꯣꯏꯒꯤ ꯅꯤꯁꯥꯁꯤ ꯌꯥꯝ ꯁꯤꯖꯤꯟꯅꯕ, ꯅꯤꯁꯥꯁꯤ ꯑꯩꯈꯣꯏ ꯁꯣꯁꯥꯏꯇꯤꯒꯤ ꯁꯔꯨꯛ ꯑꯃ ꯑꯣꯏ ꯂꯥꯛꯄ ꯂꯩꯕꯥꯛ ꯑꯃ ꯑꯣꯏꯔꯦ꯫ ꯑꯩꯈꯣꯏꯒꯤꯁꯨ ꯑꯍꯜ ꯂꯃꯟꯒꯤ ꯀꯔꯤꯒꯤ ꯂꯥꯏ ꯇꯧꯀꯥꯟꯗ ꯌꯨꯄꯥꯟ ꯊꯥꯕ ꯑꯗꯨ ꯑꯗꯥ ꯗ꯭ꯔꯒꯀꯤ ꯅꯠꯇ꯭ꯔꯃꯛꯇ ꯇꯣꯉꯥꯟ ꯇꯣꯉꯥꯟꯕ ꯅꯤꯁꯥꯒꯤ ꯄꯣꯠ ꯃꯌꯥꯝ ꯂꯩꯌꯦꯕ꯫ ꯏꯚꯟ ꯑꯩꯈꯣꯏ ꯍꯤꯟꯗꯨꯒꯤ ꯂꯥꯏ ꯃꯍꯥꯗꯦꯕ ꯍꯥꯏꯁꯦ ꯒꯟꯖꯥꯅꯤ꯫ ꯒꯟꯖꯥꯁꯤ ꯃꯥ ꯁꯤꯖꯤꯟꯅꯔꯤꯅꯦꯕ꯫ ꯑꯗꯒꯤ ꯒ꯭ꯔꯤꯛꯀꯤ ꯋꯥꯔꯤꯗ ꯑꯣꯗꯤꯁꯤꯌꯁꯅ ꯑꯃ ꯌꯥꯎꯔꯤꯕ, ꯑꯩꯈꯣꯏ ꯑꯣꯗꯤꯁꯤꯒꯤ ꯄꯥꯔꯠ ꯑꯃ ꯑꯣꯏꯔꯤꯕ, ꯁꯤꯗꯩꯗ ꯑꯩꯈꯣꯏꯒꯤ ꯄꯣꯄꯤꯁꯤ ꯃꯣꯏꯅ ꯄꯣꯄꯤꯃꯛꯇꯤ ꯍꯥꯏꯗꯦ, ꯂꯣꯇꯁ ꯏꯇꯔ ꯃꯤ ꯀꯥꯡꯕꯨ ꯑꯃ ꯂꯩꯔꯝꯃꯤ꯫ ꯃꯗꯨꯒꯤ ꯂꯣꯇꯁꯁꯤ ꯆꯥꯔꯨꯔꯀꯥꯟꯗ ꯃꯤꯁꯤ ꯆꯠꯅꯤꯡꯗꯕ, ꯑꯗꯨꯋꯥꯏꯗ ꯁꯨꯝ ꯂꯩꯅꯤꯡꯕ, ꯁꯤꯒꯤ ꯄꯣꯄꯤ ꯄꯥꯝꯕꯤꯁꯤ ꯑꯣꯏꯗꯣꯏꯅꯤ꯫ ꯃꯗꯨ ꯁꯝꯋꯦꯌꯔ ꯃꯤꯗꯜ ꯏꯁ ꯑꯣꯏꯕ ꯌꯥꯏ꯫ ꯃꯔꯝꯗꯤ ꯀꯩꯅꯣ, ꯑꯣꯗꯤꯁꯤꯌꯁꯅ ꯖꯍꯥꯖꯁꯤ ꯂꯥꯛꯑꯀꯥꯟꯗ ꯂꯝꯍꯥꯡꯅꯔꯀꯥꯟꯗ ꯏꯊꯠ ꯑꯃꯗ ꯊꯨꯡꯉꯨꯕꯒꯤ ꯋꯥꯔꯤꯅꯦꯕ꯫ ꯁꯨꯃꯥꯏꯅ ꯐ꯭ꯔꯣꯝ ꯗ ꯕꯤꯒꯤꯅꯤꯡ ꯑꯩꯈꯣꯏꯁꯤ ꯁꯨꯝ ꯂꯥꯛꯄꯅꯤꯅ, ꯑꯩꯈꯣꯏꯒꯤ ꯅꯥꯔꯀꯣꯇꯤꯛꯀꯤ ꯍꯥꯏꯇꯥꯔꯦ, ꯑꯩꯈꯣꯏꯅ ꯍꯧꯖꯤꯛ ꯃꯔꯨ ꯑꯣꯏꯅ ꯌꯥꯝ ꯀꯟꯕ ꯗ꯭ꯔꯒꯀꯤꯗ ꯄ꯭ꯔꯣꯕ꯭ꯂꯦꯝ ꯑꯣꯏꯔꯛꯏꯁꯦ, ꯁꯤꯒꯤ ꯑꯥꯏꯟꯁꯦ ꯑꯩꯈꯣꯏ ꯌꯥꯝ ꯊꯦꯡꯅ ꯁꯦꯝꯃꯦꯕ, 1985 ꯈꯛꯇꯗ ꯁꯦꯝꯃꯦꯕ꯫ ꯁꯤꯒꯤ ꯃꯃꯥꯡꯗꯗꯤ ꯁꯤꯒꯤ ꯗ꯭ꯔꯒꯀꯤ ꯑꯥꯏꯟ ꯑꯝꯇ ꯂꯩꯇꯦꯕ ꯑꯩꯈꯣꯏꯗ꯫ ꯑꯗꯨꯅ ꯐ꯭ꯔꯤꯂꯤ ꯑꯦꯕꯥꯏꯂꯦꯕꯜ ꯄꯣꯠ ꯑꯃ ꯑꯣꯏꯔꯛꯄ꯫ ꯑꯗꯨꯅ ꯍꯧꯖꯤꯛ ꯗꯥꯛꯇꯔꯅꯁꯨ ꯊꯝꯕꯤꯈꯤꯕ, ꯄꯣꯄꯤꯁꯤꯗꯤ ꯐ꯭ꯔꯤꯂꯤ ꯑꯦꯕꯥꯏꯂꯦꯕꯜ ꯑꯣꯏꯔꯦ, ꯗ꯭ꯔꯒꯁꯤ ꯐ꯭ꯔꯤꯂꯤ ꯑꯦꯕꯥꯏꯂꯦꯕꯜ ꯑꯣꯏꯔꯦ, ꯍꯣꯌꯔꯦꯁ ꯊꯥꯔꯒꯅ ꯍꯦꯟꯅ ꯄ꯭ꯔꯗꯨꯁꯔ ꯁꯣꯁꯥꯏꯇꯤ ꯑꯣꯏꯔꯛꯀꯅꯤ ꯍꯥꯏꯕꯗꯣ, ꯊꯥꯔꯒꯗꯤ ꯍꯦꯟꯅꯁꯨ ꯂꯥꯏꯅ ꯐꯪꯍꯜꯂꯦꯕ ꯑꯃꯨꯛ꯫ ꯍꯧꯖꯤꯛ ꯑꯩꯈꯣꯏꯒꯤ ꯏꯟꯇꯔꯅꯦꯁꯅꯦꯜ ꯕꯣꯔꯗꯔ ꯍꯥꯏꯒꯗ꯭ꯔꯥ, ꯑꯩꯈꯣꯏꯒꯤ ꯏꯟꯗꯤꯌꯥꯒ ꯑꯇꯣꯞꯄ ꯂꯩꯕꯥꯛꯀ ꯇꯥꯏꯅꯕ ꯁꯤꯗꯒꯤ ꯐꯥꯎꯖꯤꯜꯂ ꯂꯥꯛꯀꯗꯧꯗꯣ ꯍꯧꯖꯤꯛꯅ ꯑꯩꯒꯤ ꯂꯩꯀꯥꯏꯗ ꯐꯪꯗꯣꯔꯕꯅꯤꯅ ꯁꯤꯖꯤꯟꯅꯕꯗꯤ ꯑꯗꯨꯝ ꯍꯦꯟꯕ ꯇꯥꯕꯅꯦꯕ꯫ ꯑꯗꯨꯒ ꯂꯥꯏꯕꯛ ꯐꯕ ꯍꯥꯏꯒꯗ꯭ꯔꯥ, ꯑꯩꯈꯣꯏꯒꯤ NGO ꯃꯌꯥꯝ ꯑꯃꯅ ꯀꯥꯎꯟꯁꯤꯂꯤꯡ ꯇꯧꯔꯛꯄ, ꯑꯗꯒꯤ ꯁꯣꯁꯥꯏꯇꯤꯅ ꯑꯦꯋꯥꯔ ꯑꯣꯏꯔꯛꯄꯗꯒꯤ ꯍꯥꯟꯅ ꯆꯍꯤ ꯈꯔꯒꯤ ꯃꯃꯥꯡꯗ ꯂꯩꯔꯝꯕꯒꯤ ꯈꯨꯗꯣꯡꯊꯤꯕ ꯆꯥꯡꯗꯣ ꯑꯗꯨꯃꯛꯇꯤ ꯌꯧꯗ꯭ꯔꯦ꯫ ꯑꯗꯨꯃꯛꯄꯨ ꯑꯗꯨ ꯌꯧꯗ꯭ꯔꯦ ꯍꯥꯏꯗꯅ ꯄꯣꯄꯤ ꯊꯥꯔꯒ ꯑꯩꯈꯣꯏꯒꯤ ꯗ꯭ꯔꯒ ꯁꯨꯡꯅꯅꯕꯒꯤ ꯀꯩꯅꯣ, ꯀꯔꯤ ꯍꯥꯏꯇꯥꯔꯦ, ꯑꯩꯈꯣꯏꯒꯤ ꯋꯥꯈꯜꯂꯣꯟ ꯑꯃ ꯂꯥꯛꯏꯕꯒꯤꯁꯤꯗꯤ ꯌꯥꯝ ꯐꯠꯇꯕ ꯄꯣꯠ ꯑꯃꯅꯦꯕ꯫ ꯑꯩꯈꯣꯏ ꯁꯣꯁꯥꯏꯇꯤ ꯑꯉꯥꯡ ꯃꯥꯡꯅꯁꯨ ꯑꯅꯗꯔ ꯁꯣꯁꯥꯏꯇꯤ ꯑꯉꯥꯡ ꯑꯃꯗꯤ ꯃꯥꯡꯗꯣꯏꯅꯦꯕ꯫ ꯑꯗꯨꯅ ꯁꯤꯒꯤ ꯄꯣꯠꯁꯤꯗꯤ ꯇꯁꯦꯡꯅ ꯊꯤꯡꯐꯝ ꯊꯣꯛꯑꯕ, ꯊꯤꯡꯗꯕꯁꯨ ꯌꯥꯗꯕ꯫ ꯑꯗꯨꯒ ꯌꯥꯝ ꯂꯨꯔꯤꯗꯤ ꯑꯦꯛꯇꯨꯗ ꯌꯥꯎꯔꯤꯕ ꯃꯌꯥꯝꯗꯨ ꯏꯝꯄ꯭ꯂꯤꯃꯦꯟꯁꯤ ꯀꯃꯥꯏꯅ ꯇꯧꯔꯛꯀꯗꯒꯦ ꯍꯥꯏ ꯀꯥꯟꯗ ꯑꯔꯨꯕ ꯄꯣꯠ ꯑꯃꯗꯤ ꯑꯣꯏꯕ꯫ ꯑꯦꯛꯇꯨꯗꯗꯤ ꯏꯚꯟ 10 ꯌꯔꯁ ꯄꯅꯤꯁꯃꯦꯟ ꯄꯤꯕ ꯌꯥꯏ, ꯂꯥꯏꯐ ꯏꯝꯄ꯭ꯔꯤꯖꯟꯃꯦꯟ ꯄꯤꯕ ꯌꯥꯏ, ꯑꯗꯩ 20 ꯌꯔꯁ ꯐꯥꯎ ꯃꯥ ꯑꯦꯛꯁꯇꯦꯟ ꯇꯧꯔꯒ ꯗꯟꯗꯤ ꯄꯤ ꯌꯥꯏ꯫ ꯑꯗꯒꯤ ꯐꯥꯏꯟꯁꯨ ꯌꯥꯝ ꯆꯥꯎꯅ ꯇꯧꯕ ꯌꯥꯏ꯫ ꯍꯣꯏ, ꯌꯥꯔꯦ, ꯃꯗꯨ ꯇꯧꯔꯀꯥꯟꯗ ꯂꯤꯒꯦꯜꯂꯤ ꯑꯍꯣꯕ ꯃꯌꯥꯝ ꯑꯃ ꯂꯥꯛꯄꯒꯤ ꯀꯔꯤꯒꯤ ꯂꯤꯒꯦꯜ ꯄ꯭ꯔꯣꯁꯦꯁꯇꯤ ꯑꯩꯈꯣꯏ ꯈꯪꯕꯤꯔꯦꯅ ꯃꯌꯥꯝꯅ, ꯃꯅꯤꯄꯨꯔꯗ ꯅꯠꯇꯦ, ꯍꯣꯜ ꯏꯟꯗꯤꯌꯥꯒꯤ ꯑꯣꯏꯅ ꯀꯦꯁ ꯑꯃ ꯊꯦꯡꯅ ꯀꯥꯟꯁꯤꯗꯩꯗ ꯀꯌꯥꯝ ꯀꯨꯏꯅ ꯆꯪꯒꯦꯗꯣ꯫ ꯑꯗꯨꯅ ꯁꯤꯒꯤ ꯄꯣꯠꯁꯤ ꯂꯥꯛꯄꯅꯤꯅ ꯑꯩꯈꯣꯏꯅ ꯃꯁꯥꯏꯁꯤꯗꯩꯗ ꯄꯕ꯭ꯂꯤꯛꯇ ꯑꯦꯋꯥꯔꯅꯦꯁ ꯄꯤꯕꯒꯨꯝꯕ ꯑꯃ ꯇꯧꯕ ꯅꯠꯇ꯭ꯔꯒꯗꯤ ꯄꯣꯄꯤ ꯊꯥꯕ ꯊꯤꯡꯕ, ꯑꯗꯒꯤ ꯄꯣꯄꯤꯒꯤ ꯄ꯭ꯔꯗꯛꯁꯟ ꯍꯥꯏꯒꯗ꯭ꯔꯥ, ꯅꯝꯕꯔ 4 ꯑꯣꯏꯒꯦꯔꯥ, ꯍꯦꯔꯣꯏꯟ ꯑꯣꯏꯒꯦꯔꯥ, ꯅꯠꯇ꯭ꯔꯒ ꯑꯇꯩ ꯑꯇꯩ ꯃꯣꯔꯐꯤꯟ ꯑꯣꯏꯒꯦꯔꯥ, ꯑꯩꯈꯣꯏ INEꯅ ꯂꯣꯏꯕ ꯀꯥꯡꯕꯨꯁꯦ, ꯑꯩꯈꯣꯏꯒꯤ ꯍꯛꯆꯥꯡꯗ ꯄꯪꯊꯕ ꯅꯠꯇ꯭ꯔꯒ ꯀꯔꯤꯅꯣ ꯑꯃ ꯅꯨꯡꯉꯥꯏꯍꯟꯕ ꯀꯥꯟꯗ ꯑꯩꯈꯣꯏꯅ ꯐꯥꯎꯅꯔꯤꯕ, ꯑꯗꯒꯤ ꯏꯐꯤꯗ꯭ꯔꯤꯟ, ꯀꯦꯐꯤꯗ꯭ꯔꯤꯟ, ꯁꯣ ꯃꯦꯅꯤ ꯊꯤꯡꯁ꯫ ꯑꯗꯨꯅ ꯃꯁꯤ ꯀꯩꯅꯣꯅꯦ, ꯑꯩꯈꯣꯏꯗ ꯍꯛꯆꯥꯡ ꯀꯟꯈꯠꯍꯟꯅꯕ ꯍꯤꯗꯥꯛꯇꯁꯨ ꯑꯗꯨꯝ ꯁꯤꯖꯤꯟꯅꯔꯤꯕ꯫ ꯃꯁꯤꯒꯤꯁꯦ ꯑꯩꯈꯣꯏ ꯄꯔꯤꯈꯥ ꯃꯌꯥꯗ ꯑꯉꯥꯡꯁꯤꯡꯗ ꯄꯤꯖꯔꯒ ꯁ꯭ꯇꯥꯃꯤꯅꯥ ꯍꯦꯟꯒꯠꯂꯤ ꯀꯥꯏꯅ ꯊꯥꯖꯅꯕꯁꯨ ꯑꯗꯨꯝ ꯂꯩꯕ ꯄꯣꯠꯅꯦꯕ꯫ ꯑꯗꯨꯅ ꯁ꯭ꯋꯥꯏꯁꯤ ꯑꯩꯈꯣꯏꯅ ꯄꯣꯄꯤ ꯄꯥꯝꯕꯤ ꯌꯥꯟꯊꯠꯅꯕ ꯍꯣꯠꯅꯔꯤꯕ, ꯌꯥꯟꯊꯠꯂꯛꯏꯕꯁꯤꯗꯩꯗ ꯑꯩꯈꯣꯏꯅ ꯀꯔꯤ ꯇꯧꯕ ꯌꯥꯒꯦꯁꯦ ꯑꯩꯈꯣꯏ ꯄꯤꯄꯜꯁꯤꯡꯗ ꯋꯦꯜ ꯑꯦꯋꯥꯔ ꯇꯧꯍꯟꯕ ꯑꯃꯗꯤ ꯆꯪꯉꯦꯕ꯫ ꯅꯠꯇ꯭ꯔꯒꯗꯤ ꯀꯨꯝꯁꯤ ꯌꯥꯟꯊꯠꯀꯅꯤ, ꯑꯣꯜꯂꯛꯄ ꯆꯍꯤꯗ ꯊꯥꯅꯤꯁꯦ ꯊꯝꯕꯤꯔꯤꯗꯨꯅꯤ꯫ ꯍꯥꯀꯨꯝꯁꯨ ꯑꯗꯨꯝ ꯌꯥꯟꯊꯠꯈꯤ, ꯀꯨꯝꯁꯤ ꯑꯗꯨꯝ ꯊꯥꯏ, ꯑꯗꯩ ꯑꯣꯜꯂꯛꯄ ꯆꯍꯤꯁꯨ ꯑꯗꯨꯝ ꯊꯥꯅꯦꯕ, ꯑꯁꯨꯝ ꯌꯥꯟꯊꯠꯂꯛꯏꯅꯦꯕ꯫ ꯍꯥꯏꯗꯤ ꯆꯍꯤ ꯈꯨꯗꯤꯡ ꯌꯥꯟꯊꯠꯄ ꯍꯥꯏꯁꯤ ꯃꯤꯁꯤꯡꯗꯨꯒꯤ ꯕꯤꯖꯤꯅꯦꯁꯇꯨ ꯊꯥꯗꯠꯄꯤꯕꯅꯤ꯫ ꯑꯃꯔꯣꯝꯗ ꯕꯤꯖꯤꯅꯦꯁꯇꯨ ꯐꯠꯇꯕ ꯇꯧꯋꯦ ꯍꯥꯏꯕ ꯋꯥꯅꯤ, ꯃꯣꯏꯗꯨ ꯍꯤꯡꯅꯕ ꯂꯝꯕꯤ ꯑꯃꯗꯤ ꯑꯣꯏꯗꯣꯏꯅꯦꯕ꯫ ꯑꯗꯨꯅ ꯒꯣꯔꯃꯦꯟꯗ ꯑꯩꯈꯣꯏꯅ ꯇꯧꯍꯟꯕ ꯌꯥꯕꯁꯤ ꯑꯣꯜꯇꯔꯅꯦꯇꯤꯞ ꯃꯤꯟꯁ ꯑꯃ ꯄꯤꯕꯤꯕ, ꯃꯣꯏ ꯍꯤꯡꯅꯅꯕ꯫ ꯄꯣꯄꯤ ꯊꯥꯅꯕ ꯃꯐꯝꯗꯨ ꯁꯦ ꯍꯣꯔꯇꯤꯀꯜꯆꯔꯅ ꯆꯪꯕꯤꯒꯗ꯭ꯔꯥ, ꯑꯦꯒ꯭ꯔꯤꯀꯜꯆꯔꯅ ꯆꯪꯕꯤꯒꯗ꯭ꯔꯥ, ꯐꯣꯔꯦꯁꯅ ꯆꯪꯕꯤꯒꯗ꯭ꯔꯥ, ꯆꯪꯕ ꯌꯥꯕ ꯑꯃ ꯆꯪꯕꯤꯔꯒ ꯃꯗꯨꯕꯨ ꯁꯤꯖꯤꯟꯅꯔꯤꯕ ꯂꯝ ꯃꯄꯨ ꯅꯠꯇ꯭ꯔꯒ ꯂꯝꯗꯨꯕꯨ ꯂꯤꯖꯇ ꯂꯧꯔꯤꯕ ꯃꯤꯗꯨꯗ ꯍꯤꯡꯅꯅꯕ ꯌꯥꯝ ꯆꯨꯝꯕ ꯋꯥꯐꯝꯅꯤ ꯇꯥꯃꯣ꯫ ꯑꯩ ꯑꯣꯜꯇꯔꯅꯦꯇꯤꯞ ꯑꯦꯔꯦꯟꯖꯀꯤ ꯃꯇꯥꯡꯗꯣ ꯑꯩ ꯂꯥꯛꯆꯒꯦ꯫ ꯑꯩ ꯀꯩꯅꯣꯝꯇ ꯇꯧꯖꯒꯦ꯫ ꯍꯣꯏ꯫ ꯑꯩꯈꯣꯏꯒꯤ ꯃꯅꯤꯄꯨꯔꯗ ꯗ꯭ꯔꯒ ꯆꯥꯔꯤꯁꯦ ꯃꯤ 100 ꯃꯅꯨꯡꯗ ꯑꯣꯄꯤꯌꯝꯒꯤ ꯄ꯭ꯔꯗꯛꯁꯟꯗ ꯆꯥꯔꯤꯁꯦ ꯑꯣꯟꯂꯤ 40%ꯗꯅꯦꯕ꯫ 60%ꯅꯗꯤ ꯁꯤꯟꯊꯦꯇꯤꯛ ꯗ꯭ꯔꯒꯅꯦ ꯆꯥꯔꯤꯁꯦ꯫ ꯂꯥꯏꯛ ꯁ꯭ꯄꯥꯁꯃꯣꯄ꯭ꯔꯣꯛꯁꯤꯕꯣꯟ ꯑꯣꯏꯕ ꯌꯥꯏꯀꯣ, ꯕꯦꯟꯖꯣꯗꯥꯏꯖꯦꯄꯤꯟ ꯑꯣꯏꯕ ꯌꯥꯏ, ꯑꯗꯩ ꯍꯧꯖꯤꯛ ꯍꯧꯖꯤꯛ, ꯀꯩꯅꯣ ꯍꯥꯏꯅꯤ, ꯗ ꯋꯥꯔꯜ is your ꯀꯥꯏꯅ ꯑꯦꯝꯐꯤꯇꯥꯃꯤꯟꯁꯤ ꯑꯣꯏꯕ ꯌꯥꯏꯑꯕ꯫ ꯑꯗꯨꯅ ꯑꯩꯈꯣꯏꯅ ꯀꯔꯤꯒꯨꯝꯕ ꯄꯣꯄꯤꯁꯤ ꯌꯥꯟꯊꯠꯇ꯭ꯔ ꯄꯣꯄꯤꯁꯤ ꯐꯪꯍꯟꯗ꯭ꯔꯦꯅ ꯈꯜꯂꯁꯦꯕ꯫ ꯑꯗꯨꯅ ꯄꯣꯄꯤ ꯂꯩꯇ꯭ꯔꯁꯨ ꯉꯁꯥꯏ ꯄꯣꯄꯤ ꯆꯥꯕ ꯀꯥꯡꯕꯨꯁꯤꯡꯁꯦ ꯑꯇꯣꯞꯄ ꯁꯤꯟꯊꯦꯇꯤꯛ ꯗ꯭ꯔꯒꯇꯨꯗ ꯑꯗꯨꯝ ꯍꯦꯛꯇ ꯆꯥꯔꯛꯑꯦꯕ꯫ ꯑꯗꯨꯅ ꯑꯩꯅ ꯍꯥꯏꯖꯅꯤꯡꯉꯤꯗꯤ, ꯑꯩꯈꯣꯏꯒꯤ ꯀꯩꯅꯣꯒꯨꯝꯕꯅ ꯑꯩꯅ ꯌꯨ ꯊꯛꯄꯗ ꯉꯁꯤ ꯑꯩꯒꯤ ꯆꯣꯏꯁꯁꯦ ꯔꯝꯅꯦꯕ꯫ ꯑꯗꯨꯕꯨ ꯑꯩ ꯉꯁꯤ ꯔꯝ ꯐꯪꯗ꯭ꯔꯗꯤ ꯍꯨꯏꯁꯀꯤꯁꯨ ꯑꯗꯨꯝ ꯊꯛꯏꯗꯅ꯫ ꯑꯗꯨꯅ ꯍꯧꯈꯤꯕ ꯑꯩꯈꯣꯏꯅ ꯗ꯭ꯔꯒꯁꯦ ꯑꯩꯅ 1991ꯗꯒꯤꯅꯦ ꯑꯩꯅ ꯋꯥꯔꯛ ꯇꯧꯔꯛꯄꯁꯦ, ꯆꯍꯤ ꯁꯝꯋꯦꯔ 27 ꯏꯌꯔ ꯁꯨꯔꯦꯕ꯫ ꯑꯗꯨꯅ ꯑꯍꯥꯟꯕ ꯑꯩꯅ ꯋꯥꯔꯛ ꯇꯧꯔꯛꯄ ꯃꯇꯝꯗ ꯑꯩꯈꯣꯏꯒꯤ ꯃꯤ 10ꯒꯤ ꯃꯅꯨꯡꯗ ꯃꯤ ꯃꯥꯄꯟꯁꯦ ꯍꯦꯔꯣꯏꯟ ꯑꯣꯏꯅ ꯂꯥꯛꯑꯝꯃꯦꯕ꯫ ꯁꯤꯟꯊꯦꯇꯤꯛ ꯗ꯭ꯔꯒꯁꯦ ꯌꯥꯝ ꯄꯤꯛꯅ ꯂꯩꯔꯝꯃꯦꯕ ꯃꯤ 10ꯒꯤ ꯃꯅꯨꯡꯗ꯫ ꯍꯧꯖꯤꯛꯇꯤ ꯁꯤꯟꯊꯦꯇꯤꯛ ꯗ꯭ꯔꯒꯁꯤꯅ 6 ꯂꯥꯛꯑꯦꯕ, ꯑꯗꯣ ꯍꯦꯔꯣꯏꯟꯁꯤꯅ 4 ꯈꯛꯇ ꯉꯥꯏꯔꯦꯕ꯫ ꯑꯗꯨꯅ ꯑꯩꯈꯣꯏꯅ ꯍꯦꯔꯣꯏꯟꯁꯤ ꯂꯣꯏꯅ ꯂꯥꯟꯊꯠꯇꯅ ꯃꯅꯤꯄꯨꯔꯗ ꯍꯦꯔꯣꯏꯟ ꯁꯨꯡꯍꯟꯗ꯭ꯔꯦꯅ ꯈꯜꯂꯁꯨ, ꯂꯩꯔꯤꯕ ꯃꯤꯁꯤꯡꯗꯨꯗꯤ, ꯑꯗꯨꯅ ꯑꯩ ꯉꯁꯥꯏ ꯍꯥꯏꯔꯤꯗꯣ, ꯗ꯭ꯔꯒ ꯊꯤꯡꯕꯒꯤ ꯑꯣꯏꯔꯗꯤ ꯈꯤꯇꯪ ꯆꯥꯟꯅꯗꯦ, ꯑꯗꯨꯒ ꯕꯤꯖꯤꯅꯦꯁꯇꯨ ꯊꯤꯡꯕꯒꯤꯗꯤ ꯑꯩ ꯆꯥꯅꯩꯅ ꯍꯥꯏꯖꯔꯤꯗꯣ꯫ ꯃꯣꯏ ꯍꯦꯔꯣꯏꯟꯁꯤ ꯐꯪꯍꯟꯗ꯭ꯔꯦꯅ ꯈꯜꯂꯁꯨꯕ, ꯃꯣꯏ ꯑꯩ ꯍꯦꯔꯣꯏꯟ ꯐꯪꯗ꯭ꯔꯗꯤ ꯇꯣꯛꯇꯧ ꯅꯠꯇꯦꯕ꯫ ꯁꯤꯟꯊꯦꯇꯤꯛ ꯗ꯭ꯔꯒꯁꯤꯗ ꯑꯗꯨꯝ ꯍꯦꯛꯇ ꯃꯣꯏ ꯆꯥꯏꯌꯦꯕ꯫ ꯑꯗꯨꯅ ꯍꯧꯖꯤꯛ ꯍꯦꯔꯣꯏꯟꯒꯤ ꯀꯩꯅꯣꯁꯤ, ꯀꯟꯖꯝꯁꯟꯁꯤ ꯑꯩꯈꯣꯏ ꯃꯅꯤꯄꯨꯔꯗ ꯑꯣꯟꯂꯤ 40%ꯗ ꯑꯣꯏꯔꯦꯕ꯫ ꯁꯤ ꯀꯅꯥ ꯀꯅꯥꯅ ꯁ꯭ꯄꯦꯁ ꯂꯧꯔꯒꯦ ꯍꯥꯏꯕ ꯃꯇꯝꯗ, ꯁꯤꯟꯊꯦꯇꯤꯛ ꯗ꯭ꯔꯒ ꯂꯥꯏꯛ ꯁ꯭ꯄꯥꯁꯃꯣꯄ꯭ꯔꯣꯛꯁꯤꯕꯣꯟ, ꯑꯗꯒꯤꯗꯤ ꯗ ꯋꯥꯔꯜ is your ꯀꯥꯏꯅ ꯑꯩꯈꯣꯏ ꯊꯣꯛꯂꯛꯏ ꯃꯌꯥꯝꯁꯤꯡꯁꯦ, ꯃꯣꯏꯅ ꯁꯤ ꯕꯤꯖꯤꯅꯦꯁꯁꯦ ꯀꯦꯞꯆꯔ ꯇꯧꯈ꯭ꯔꯦꯕ꯫ ꯑꯗꯨꯅ ꯉꯁꯥꯏꯒꯤ ꯌꯥꯟꯊꯠꯄ ꯉꯥꯛꯇꯅꯗꯤ ꯑꯩꯈꯣꯏꯒꯤ ꯗ꯭ꯔꯒꯀꯤ ꯄ꯭ꯔꯣꯕ꯭ꯂꯦꯝꯁꯤꯒꯤ ꯐꯣꯀꯁ ꯑꯣꯏꯕ ꯑꯣꯏꯔꯗꯤ ꯑꯣꯏꯔꯣꯏ, ꯃꯣꯏ ꯁꯤꯐ ꯇꯧꯔꯛꯀꯅꯦꯕ꯫ ꯌꯥꯟꯊꯠꯄ ꯉꯥꯛꯇꯨꯅꯗꯤ, ꯏꯁꯝ ꯁꯝꯅ ꯍꯥꯏꯔꯀꯥꯟꯗ, ꯗ꯭ꯔꯒ ꯄꯨꯝꯅꯃꯛ ꯊꯤꯡꯕ, ꯃꯗꯨ ꯂꯣꯏꯅꯃꯛ ꯍꯟꯊꯅꯤ ꯍꯥꯏꯕꯒꯤ ꯋꯥꯈꯜꯂꯣꯟꯗꯨꯕꯨꯗꯤ, ꯑꯗꯨꯒꯤ ꯀꯩꯅꯣꯗꯨꯕꯨꯗꯤ ꯈꯤꯇꯪ ꯋꯥꯠꯇꯤ ꯋꯥꯠꯀꯅꯤ ꯍꯥꯏꯕꯅꯤ꯫ ꯑꯗꯨꯕꯨ ꯌꯦꯁ, ꯉꯁꯥꯏ ꯃꯅꯤꯄꯨꯔꯗ ꯃꯇꯝ ꯑꯃ ꯉꯁꯥꯏꯒꯤ ꯗ꯭ꯔꯒꯁꯤ ꯌꯨꯁ ꯇꯧꯔꯝꯕꯅꯤ, ꯑꯗꯨꯒ ꯀꯟꯖꯨꯝ ꯇꯧꯔꯝꯕꯅꯤ, ꯑꯗꯨ ꯍꯧꯖꯤꯛꯇꯤ ꯊꯥꯒꯠꯂꯛꯏꯕꯅꯤ, ꯁ꯭ꯇꯦꯖꯁꯤ ꯍꯦꯟꯒꯠꯂꯛꯏꯅꯤ, ꯏꯁꯝ ꯁꯝꯅ ꯍꯥꯏꯔꯀꯥꯟꯗ꯫ ꯑꯗꯨꯒ ꯊꯥꯔꯤꯕ ꯄꯣꯠꯇꯨꯁꯨ ꯀꯟꯇ꯭ꯔꯣꯜ ꯇꯧꯗꯕ ꯌꯥꯗꯕꯒꯤ ꯐꯤꯕꯝꯗꯨꯅꯦ ꯑꯃꯔꯣꯝꯗ ꯍꯥꯏꯔꯗꯤ꯫ ꯃꯦꯟ ꯑꯣꯏꯅ ꯕꯁꯨ ꯍꯧꯖꯤꯛꯁꯦ ꯊꯝꯕꯤꯔꯛꯏ ꯋꯥꯐꯝꯁꯤꯡꯁꯦ, ꯌꯦꯁ, ꯃꯅꯤꯄꯨꯔꯗ ꯄꯣꯄꯤ ꯀꯜꯇꯤꯚꯦꯁꯟ ꯇꯧꯗ꯭ꯔꯤꯉꯩꯗꯁꯨ ꯗ꯭ꯔꯒꯇꯤ ꯑꯗꯨꯝ ꯑꯦꯕꯥꯏꯂꯦꯕꯜ ꯑꯣꯏꯔꯝꯃꯤ꯫ ꯃꯥꯅꯦ꯫ Morphine and plus heroin number 4, brown sugar ꯑꯗꯨꯝ ꯐꯪꯉꯝꯃꯤ꯫ ꯁ꯭ꯇꯦꯖꯇꯤ ꯃꯇꯝ ꯑꯃ ꯆꯥꯔꯝꯕꯅꯤ, ꯍꯧꯖꯤꯛꯇꯤ ꯆꯥꯕꯗꯒꯤ ꯑꯃꯨꯛ ꯈꯤꯇꯪ ꯍꯥꯏꯒꯠꯂꯀꯥꯟꯗ ꯈꯤꯇꯪ ꯀꯣꯛ ꯊꯥꯗꯔꯛꯄ ꯍꯥꯏꯇꯥꯔꯦ ꯑꯃꯔꯣꯝꯗ ꯍꯥꯏꯔꯗꯤ, ꯅꯠꯇ꯭ꯔꯒꯅ ꯀꯦꯁ ꯀ꯭ꯔꯣꯞ ꯑꯣꯏꯔꯛꯏꯔꯥ, ꯅꯠꯇ꯭ꯔꯒꯅ ꯄꯩꯁꯥ ꯇꯥꯟꯅꯤꯡꯕ, ꯍꯦꯟꯖꯟꯅ ꯇꯥꯟꯅꯤꯡꯕꯒꯤ ꯐꯤꯕꯝ ꯑꯣꯏꯔꯛꯏꯔꯥ, ꯀꯜꯇꯤꯚꯦꯁꯟ ꯇꯧꯔꯛꯏꯁꯦ ꯃꯔꯝ ꯑꯃꯗꯤ ꯂꯩꯗꯤ ꯂꯩꯔꯦ, ꯀꯟꯇ꯭ꯔꯣꯜꯗꯤ ꯇꯧꯁꯟꯗꯕ ꯌꯥꯗꯕ ꯑꯦꯄ꯭ꯔꯤꯍꯦꯟꯁꯟꯗꯨꯝꯗꯤ, ꯏꯚꯟ ꯃꯗꯨꯃꯛꯅ, ꯄꯣꯄꯤ ꯌꯥꯟꯊꯠꯄꯗꯨꯃꯛꯅ ꯗ꯭ꯔꯛꯇꯨꯃꯛ ꯇꯁꯦꯡ ꯇꯁꯦꯡꯅ ꯍꯦꯛꯇꯃꯛ ꯑꯦꯖ ꯑꯦ ꯍꯣꯜ ꯁ꯭ꯇꯣꯞ ꯇꯧꯕ ꯉꯝꯗ꯭ꯔꯁꯨ, ꯁꯝꯋꯦꯔ ꯀꯗꯥꯏꯗꯅꯣꯃ ꯄꯣꯄꯤꯁꯤꯁꯨ ꯌꯥꯟꯊꯠꯇꯕ ꯌꯥꯗꯦ ꯍꯥꯏꯕꯒꯤ ꯐꯤꯜꯁꯤ ꯇꯧꯕꯤꯕ꯭ꯔꯥ ꯁꯤꯅꯤ? ꯑꯗꯨꯃꯛꯅꯤ ꯇꯧꯖꯔꯤꯁꯦ, ꯌꯥꯟꯊꯠꯇꯕ ꯌꯥꯗꯕ꯫ ꯑꯩꯈꯣꯏꯅ ꯇꯧꯔꯤꯁꯤ ꯃꯦꯖꯔꯁ ꯑꯅꯤꯈꯛ ꯂꯩ, ꯀ꯭ꯌꯣꯔ ꯇ꯭ꯔꯤꯠꯃꯦꯟ ꯍꯥꯏꯕ ꯑꯃ, ꯁ꯭ꯇꯦꯖ, ꯄ꯭ꯔꯤꯚꯦꯟꯇꯤꯞ ꯃꯦꯖꯔꯁ ꯍꯥꯏꯕ ꯑꯃ꯫ ꯄ꯭ꯔꯤꯚꯦꯟꯇꯤꯞ ꯃꯦꯖꯔꯁꯇꯗꯤ ꯃꯌꯥꯝ ꯑꯃ ꯂꯩꯈ꯭ꯔꯦ, through education, awareness program, NGOs ꯃꯌꯥꯝꯒꯤ, ꯀꯟꯁꯔꯟ ꯗꯤꯄꯥꯔꯠꯃꯦꯟ ꯃꯌꯥꯝꯅ ꯑꯣꯜꯇꯔꯅꯦꯇꯤꯞ ꯄ꯭ꯂꯥꯟ ꯃꯌꯥꯝ ꯑꯃ ꯇꯧꯕ, ꯁ꯭ꯄꯤꯔꯤꯆꯨꯋꯦꯂꯤꯖꯝ, ꯑꯩꯈꯣꯏꯒꯤ ꯊꯥꯏꯅꯒꯤ ꯃꯇꯝ ꯊꯛꯁꯤ ꯈꯥꯁꯤ, ꯍꯧꯖꯤꯛꯇꯤ ꯑꯍꯟꯅꯕꯨ ꯍꯥꯏꯔꯗꯤ ꯅꯋꯥ ꯂꯧꯗ꯭ꯔꯦ ꯍꯥꯏꯕ ꯃꯇꯝꯁꯦ ꯌꯧꯔꯦ꯫ ꯊꯛꯁꯤ ꯈꯥꯁꯤ ꯔꯤꯚꯥꯏꯚ ꯇꯧꯕ, ꯃꯍꯥꯚꯥꯔꯠꯀꯤ ꯋꯥꯔꯤ, ꯔꯥꯃꯥꯌꯟꯒꯤ ꯋꯥꯔꯤ, ꯄꯨꯌꯥꯗ ꯂꯤꯔꯤꯕ ꯕꯥꯏꯕꯜ, ꯀꯨꯔꯥꯟ, ꯃꯤ ꯑꯃ ꯃꯥꯡꯍꯟꯕꯗꯨ ꯁꯃꯥꯖ ꯃꯥꯡꯍꯟꯕꯒ ꯃꯥꯟꯅꯩ ꯍꯥꯏꯔꯤ, ꯀꯨꯔꯥꯟꯗ ꯍꯥꯏꯔꯤ, ꯕꯥꯏꯕꯜꯗ ꯍꯥꯏꯔꯤ꯫ ꯁꯤꯒꯨꯝꯕ ꯀꯟꯁꯦꯞ ꯃꯌꯥꯝꯁꯦ ꯑꯩꯈꯣꯏꯅ ꯌꯣꯛꯈꯠꯂꯒꯗꯤ ꯄ꯭ꯔꯤꯚꯦꯟꯁꯟꯁꯦ ꯑꯞ ꯇꯨ ꯒ꯭ꯔꯦꯠ ꯑꯦꯛꯁꯇꯦꯟ ꯉꯝꯒꯅꯤ꯫ ꯑꯗꯣ ꯋꯦꯔꯦꯁ ꯑꯩꯈꯣꯏꯅ ꯌꯥꯟꯊꯠꯂꯤꯁꯤꯗꯤ, ꯁꯤꯗꯤ ꯑꯩꯈꯣꯏꯅ ꯀ꯭ꯌꯣꯔ ꯃꯦꯖꯔꯅꯦꯕ, ꯇ꯭ꯔꯤꯠꯃꯦꯟꯅꯦꯕ꯫ ꯂꯥꯏꯅꯥꯗꯨ ꯍꯦꯟꯖꯜꯂꯀꯥꯟꯗ ꯑꯩꯈꯣꯏ ꯀꯣꯛ ꯆꯤꯛꯑꯀꯥꯟꯗ ꯀ꯭ꯔꯣꯁꯤꯟ ꯄꯤꯖꯕ, ꯑꯗꯨꯃꯛꯅ ꯂꯥꯏꯅꯥꯗꯨ ꯐꯔꯅꯤꯗꯤ ꯅꯠꯇꯦ, ꯉꯥꯛꯇꯪꯒꯤ ꯔꯤꯂꯤꯐ ꯑꯃꯅꯤ ꯑꯩꯈꯣꯏꯅ ꯇꯧꯖꯔꯤꯁꯦ꯫ ꯑꯗꯨꯒ ꯄꯣꯄꯤ ꯊꯥꯔꯛꯏꯁꯦ ꯀꯔꯤꯒꯤꯅꯣ ꯍꯥꯏꯀꯥꯟꯗ, ꯌꯥꯝ ꯆꯨꯝꯃꯤ, ꯋꯥꯔꯜꯁꯤꯗ ꯈ꯭ꯋꯥꯏꯗꯒꯤ ꯄꯩꯁꯥ ꯇꯥꯜꯂꯤꯕ ꯕꯤꯖꯤꯅꯦꯁꯁꯦ ꯑꯍꯥꯟꯕ ꯄꯦꯇ꯭ꯔꯣꯂꯤꯌꯝ ꯄ꯭ꯔꯗꯛꯁ, ꯅꯝꯕꯔ 2 ꯑꯩꯈꯣꯏꯒꯤ ꯑꯥꯔꯝꯁ ꯁ꯭ꯃꯒ꯭ꯂꯤꯡ, ꯅꯝꯕꯔ 3ꯗ ꯑꯩꯈꯣꯏꯒꯤ ꯍꯧꯖꯤꯛ ꯗ꯭ꯔꯒ ꯕꯤꯖꯤꯅꯦꯁꯅꯦꯕ꯫ ꯑꯗꯨꯅ ꯁꯤꯒꯤ ꯕꯤꯖꯤꯅꯦꯁꯁꯤꯅ ꯏꯖꯤ ꯃꯅꯤ ꯐꯖꯅ ꯌꯥꯝ ꯂꯥꯏꯅ ꯐꯪꯍꯟꯕ, ꯄꯩꯁꯥ ꯌꯥꯝ ꯇꯥꯟꯕꯗ ꯌꯥꯝ ꯂꯥꯏꯕ, ꯑꯗꯒꯤ ꯏꯟ ꯑ ꯁꯣꯔꯠ ꯁ꯭ꯄꯦꯟ, ꯑꯣꯚꯔꯅꯥꯏꯠꯇ ꯃꯤꯂꯤꯅꯤꯌꯔꯁ ꯑꯣꯏꯕ ꯌꯥꯕ, ꯄꯣꯚꯔꯇꯤꯒꯤ ꯐꯦꯛꯇꯔꯁ, ꯑꯩꯈꯣꯏ ꯃꯅꯤꯄꯨꯔꯒꯤ ꯁꯣꯏꯜꯁꯦ ꯐꯤꯖꯤꯕꯜ ꯑꯣꯏꯕ, ꯌꯥꯝꯅ ꯁꯣꯏꯜꯁꯦ ꯐꯦꯚꯔꯦꯕꯜ ꯑꯣꯏꯕ, ꯄ꯭ꯂꯁ ꯀꯜꯇꯤꯚꯦꯁꯟ ꯑꯦꯔꯤꯌꯥꯅ ꯂꯦꯁ ꯑꯣꯏꯕ, ꯋꯦꯔꯦꯁ ꯄ꯭ꯔꯣꯐꯤꯠꯅ ꯍ꯭ꯌꯨꯖ ꯑꯣꯏꯕ, ꯔꯦꯟꯐꯣꯜꯗ ꯌꯥꯝꯅ ꯗꯤꯄꯦꯟ ꯇꯧꯗꯕ, ꯏꯔꯤꯒꯦꯁꯟꯗ ꯌꯥꯝ ꯗꯤꯄꯦꯟ ꯇꯧꯗꯕ, ꯃꯦꯅꯨꯋꯦꯜ ꯂꯦꯕꯔ ꯌꯥꯝ ꯆꯪꯗꯕ, ꯃꯔꯨ ꯖꯁ ꯍꯨꯜꯂꯝꯃꯒ ꯍꯧꯔꯛꯄ, ꯁꯤꯒꯨꯝꯕ ꯐꯦꯛꯇꯔꯁ ꯃꯌꯥꯝꯁꯤꯅ ꯑꯩꯈꯣꯏ ꯄꯣꯄꯤ ꯊꯥꯕꯁꯦ ꯑꯦꯟꯀꯔꯦꯖ ꯇꯧꯕꯅꯤ꯫ ꯑꯗꯨꯅ ꯁꯤꯃꯛ ꯌꯥꯟꯊꯠꯄꯁꯤ, ꯍꯣꯏ, ꯗ꯭ꯔꯒꯀꯤ 100% ꯆꯥꯕꯒꯤ ꯀ꯭ꯌꯣꯔ ꯑꯗꯨꯅ ꯄ꯭ꯔꯤꯚꯦꯟꯁꯟ ꯊꯤꯡꯕ ꯉꯝꯗꯕ ꯌꯥꯏ, ꯑꯗꯨꯕꯨ ꯁꯤꯅ 20-30%ꯗꯤ ꯇꯧꯕ ꯌꯥꯗꯦ ꯍꯥꯏꯗꯨ ꯈꯪꯍꯟꯕ ꯁꯤ ꯌꯥꯝ ꯃꯊꯧꯅꯤꯅ ꯁꯨꯃꯥꯏꯅ ꯊꯝꯖꯒꯦ꯫ ꯑꯣꯀꯦ, ꯇꯥꯃꯣ ꯖꯅꯀꯨꯃꯥꯔ, ꯃꯔꯨꯑꯣꯏꯅ, ꯌꯦꯁ, ꯄꯩꯁꯥ ꯇꯥꯟꯕꯗ ꯈ꯭ꯋꯥꯏꯗꯒꯤ ꯅꯨꯡꯉꯥꯏꯕ ꯂꯝꯕꯤꯁꯤꯡꯒꯤ ꯃꯅꯨꯡꯗ ꯄꯣꯄꯤ ꯄ꯭ꯂꯥꯟꯇꯦꯁꯟꯁꯤ, ꯄꯣꯄꯤ ꯀꯜꯇꯤꯚꯦꯁꯟꯁꯤ ꯑꯃꯅꯤ ꯍꯥꯏꯕꯅꯤ꯫ ꯃꯦꯟ ꯑꯣꯏꯅ ꯔꯤꯃꯣꯠ ꯑꯦꯔꯤꯌꯥꯗ ꯂꯩꯕ ꯏꯆꯝ ꯆꯝꯖꯕ ꯑꯩ ꯀꯧ ꯇꯥꯏ ꯉꯁꯤꯒꯤ ꯑꯣꯏꯅ, ꯃꯔꯝꯗꯤ ꯒ꯭ꯔꯣꯋꯔꯁꯤꯡꯗꯨꯗꯤ ꯇꯁꯦꯡꯅ ꯍꯥꯏꯔꯀꯥꯟꯗ ꯃꯁꯤ ꯀꯌꯥꯝ ꯐꯪꯕ ꯐꯪꯗꯕ ꯅꯠꯇ꯭ꯔꯒ ꯀꯃꯥꯏꯅ ꯊꯥꯕ ꯊꯥꯗꯕ, ꯃꯁꯤꯗꯒꯤ ꯊꯣꯛꯂꯛꯄ ꯄꯣꯠꯊꯣꯛꯁꯤꯅ ꯀꯗꯥꯏꯗ ꯑꯃꯨꯛ ꯊꯥꯈꯤꯕ ꯀꯥꯏꯁꯦ ꯑꯩꯅ ꯈꯟꯕꯗ ꯁ꯭ꯋꯥꯏꯒꯤ ꯑꯥꯏꯗꯤꯌꯥꯗꯤ ꯑꯝꯇ ꯂꯩꯔꯝꯗꯧ ꯃꯥꯟꯗꯦ꯫ ꯁꯝꯋꯦꯔ ꯀꯗꯥꯏꯗꯅꯣꯃ ꯗ꯭ꯔꯒ ꯂꯣꯔꯗ ꯑꯆꯧ ꯑꯆꯧꯕ ꯏꯟꯚꯣꯜꯚ ꯇꯧꯔꯕ꯭ꯔꯥ ꯁꯤꯅꯤ ꯃꯁꯤꯒꯤ ꯀꯜꯇꯤꯚꯦꯁꯟꯁꯤꯗ꯫ ꯑꯩꯈꯣꯏꯒꯤ ꯀꯩꯅꯣꯗ ꯍꯥꯏꯕ, ꯏꯚꯟ ꯒꯣꯜꯗꯟ ꯇ꯭ꯔꯥꯏꯡꯒꯜꯗ ꯁꯨꯡꯉꯤꯕ ꯍꯦꯔꯣꯏꯟꯁꯦ, ꯁꯤꯒꯤ ꯀꯦꯃꯤꯀꯦꯜ ꯑꯦꯝꯐꯤꯇꯦꯃꯤꯟ ꯍꯥꯏꯗ꯭ꯔꯣꯀ꯭ꯂꯣꯔꯥꯏꯗꯁꯦ, ꯁꯤꯗꯤ ꯏꯟꯗꯤꯌꯥꯅ ꯁꯄ꯭ꯂꯥꯏ ꯇꯧꯕꯅꯦꯕ꯫ ꯃꯣꯏ ꯃꯁꯥꯃꯛꯇꯤ ꯑꯦꯝꯐꯤꯇꯦꯃꯤꯟ ꯍꯥꯏꯗ꯭ꯔꯣꯀ꯭ꯂꯣꯔꯥꯏꯗ ꯂꯩꯇꯦꯕ꯫ ꯑꯣꯀꯦ꯫ ꯑꯗꯨꯅ ꯃꯣꯏꯒꯤ ꯑꯥꯗꯩꯗꯤ ꯄꯣꯄꯤ ꯗꯤꯁꯇꯤꯂꯔꯤꯁꯤ ꯃꯣꯔ ꯗꯦꯟ 400 ꯍꯦꯟꯅ ꯂꯩꯌꯦꯕ꯫ ꯑꯗꯨꯒ ꯒꯣꯜꯗꯟ ꯇ꯭ꯔꯥꯏꯡꯒꯜ ꯃꯁꯥꯃꯛꯇꯤ ꯀꯅꯥꯝꯐꯥꯎ ꯗ꯭ꯔꯒ ꯆꯥꯕ ꯌꯥꯗꯦꯕ꯫ ꯃꯣꯏꯒꯤꯗꯤ ꯁꯤꯒꯨꯝꯕ ꯇ꯭ꯔꯥꯌꯦꯜꯒ ꯂꯩꯖꯥꯟꯇꯦ, ꯅꯣꯡꯃꯩ ꯀꯥꯞꯖꯥꯠꯅꯤꯗꯣ꯫ ꯑꯗꯨꯅ ꯃꯣꯏꯒꯤꯗꯤ, ꯃꯣꯏꯒꯤ ꯐꯥꯔꯃꯔꯁꯤꯡꯗꯣ, ꯑꯗꯨꯒꯤ ꯀꯩꯅꯣꯁꯦ, ꯈꯨꯟꯁꯥꯅ ꯍꯥꯏꯔꯤꯁꯤ ꯌꯨꯅꯥꯏꯇꯦꯗ ꯁ꯭ꯇꯦꯠꯇ, "ꯅꯣꯏꯅ ꯗ꯭ꯔꯒ ꯊꯤꯡꯅꯕꯒꯤ ꯊꯥꯗꯔꯤ ꯄꯩꯁꯥꯁꯦ ꯑꯩꯉꯣꯟꯗ ꯄꯤꯌꯨ, ꯑꯩ ꯁꯨꯡꯇꯣꯛꯀꯦ" ꯍꯥꯏ ꯃꯥꯅ꯫ ꯃꯔꯝꯗꯤ ꯑꯩꯗꯤ ꯏꯟꯀꯝ ꯂꯩꯇꯦ꯫ ꯑꯗꯨꯅ ꯑꯩꯗꯤ ꯁꯤ ꯇꯧꯗ ꯇꯥꯔꯗꯤ ꯑꯩꯒꯤ ꯒꯚꯔꯟꯃꯦꯟꯁꯦ, ꯑꯩꯒꯤ ꯀꯩꯅꯣꯁꯦ ꯆꯂꯥꯏꯕ ꯌꯥꯗꯦ ꯍꯥꯏ꯫ ꯍ꯭ꯌꯨꯖ ꯑꯥꯔꯃꯤ ꯑꯃꯁꯨ ꯂꯤꯡꯈꯠꯂꯒ ꯃꯥ ꯍ꯭ꯌꯨꯖ ꯑꯥꯔꯃꯤ ꯑꯃ ꯂꯤꯡꯈꯠꯂꯤꯕꯅꯤꯅ ꯃꯥ, ꯑꯗ ꯃꯥ ꯌꯨꯅꯥꯏꯇꯦꯗ, ꯑꯩꯈꯣꯏꯒꯤ ꯀꯩꯅꯣꯁꯤꯗ UNODCꯒꯤ ꯑꯩꯈꯣꯏꯅ ꯌꯥꯝ ꯆꯠꯀꯥꯟꯗ ꯃꯥꯅ ꯍꯥꯏꯌꯦꯕ, ꯁꯨꯃꯥꯏꯅ ꯁꯨꯃꯥꯏꯅ ꯇꯧꯗꯅ ꯅꯣꯏꯅ ꯑꯩꯈꯣꯏꯒꯤ ꯗ꯭ꯔꯒ ꯊꯤꯡꯅꯕ ꯊꯥꯗꯔꯤ ꯄꯩꯁꯥꯁꯦ ꯁꯤ ꯀꯩꯅꯣ ꯑꯩꯈꯣꯏꯒꯤ, ꯑꯩꯉꯣꯟꯗ ꯄꯤꯌꯨ, ꯑꯩ ꯗ꯭ꯔꯒ ꯁꯨꯝꯁꯦ ꯇꯣꯛꯀꯦ ꯍꯥꯏꯅ꯫ ꯑꯗ UNODCꯅ ꯏꯟꯗꯤꯌꯥ ꯊꯥꯗꯔꯤ ꯄꯩꯁꯥꯁꯦ ꯑꯩꯈꯣꯏ ꯅꯨꯡꯁꯤꯕ ꯅꯠꯇꯦꯕ꯫ ꯁꯤꯒꯤ ꯔꯨꯠꯁꯤꯗ ꯗ꯭ꯔꯒꯁꯤ ꯃꯣꯏ ꯌꯧꯔꯛꯀꯗ꯭ꯔꯥ ꯍꯥꯏꯅ ꯑꯩꯈꯣꯏ ꯁꯤꯗ ꯁ꯭ꯇꯣꯞ ꯇꯧꯕꯤꯅꯕꯒꯤ ꯊꯥꯗꯔꯛꯄꯒꯤ ꯄꯩꯁꯥꯒꯤ ꯋꯥꯅꯦꯕ꯫ ꯑꯗ ꯇꯁꯦꯡꯅ ꯑꯩꯈꯣꯏꯕꯨ ꯅꯨꯡꯁꯤꯗꯅ ꯊꯥꯗꯔꯛꯄꯒꯤ ꯄꯩꯁꯥꯗꯤ ꯅꯠꯇꯦꯕ꯫ ꯑꯗꯣ ꯑꯩ ꯄꯣꯏꯟ ꯑꯝꯇꯪꯗꯤ ꯉꯁꯥꯏꯒꯤ SP ꯁꯥꯍꯦꯕꯅ ꯍꯥꯏꯖꯈꯤꯕꯗꯣ, ꯑꯩꯈꯣꯏꯅ ꯄꯣꯠꯁꯤ, ꯗ꯭ꯔꯒ ꯆꯥꯕꯒꯤ ꯄꯣꯠꯁꯤ ꯌꯦꯡꯕ ꯃꯇꯝꯗ, ꯑꯩꯈꯣꯏ ꯌꯥꯝ ꯁꯝꯅ ꯍꯥꯏꯔꯕꯗ ꯑꯩꯅ ꯂꯥꯞ ꯆꯠꯁꯨ ꯑꯒꯔꯇꯂꯥ ꯍꯥꯏꯕ ꯆꯠꯁꯤ ꯌꯦꯡꯁꯦꯕ꯫ ꯁꯤꯗꯁꯨ ꯌꯨ ꯃꯌꯥꯝ ꯌꯣꯜꯂꯤꯕ꯫ ꯑꯗꯨ ꯀꯅꯥꯃꯨꯛ ꯊꯛꯇꯦ ꯌꯦꯡꯉꯨ꯫ ꯁꯤꯁꯨ ꯅꯣꯛꯅꯤꯡꯕ ꯑꯃ ꯌꯦꯡꯉꯨ꯫ ꯑꯩꯈꯣꯏꯒꯤ ꯗꯤꯃꯥꯟꯁꯦ ꯂꯩꯍꯟꯗ꯭ꯔꯗꯤ ꯃꯥꯅ ꯉꯁꯥꯏ ꯁꯄ꯭ꯂꯥꯏ ꯍꯥꯏꯕ ꯄꯣꯠꯁꯤꯁꯨ ꯑꯃꯨꯛ ꯂꯥꯛꯑꯣꯏꯗꯣꯏꯅꯦꯕ꯫ ꯊꯥꯔꯤꯁꯦ ꯀꯔꯤꯒꯤꯅꯣ? ꯀꯅꯥꯅꯣꯝꯅ ꯗꯤꯃꯥꯟ ꯇꯧꯔꯤꯑꯕ, "ꯅꯪꯒꯤꯗꯨ ꯊꯥꯔꯛꯎ, ꯑꯩ ꯂꯩꯒꯦ" ꯍꯥꯏꯕ ꯑꯃ꯫ ꯑꯗꯨꯅ ꯇ꯭ꯔꯤꯄꯨꯔꯥꯁꯤꯗ ꯑꯩꯈꯣꯏ ꯃꯅꯤꯄꯨꯔ ꯄꯤꯛꯈ꯭ꯔꯕꯗ ꯗ꯭ꯔꯒ ꯁꯦꯟꯇꯔ 21 ꯂꯩꯌꯦꯕ꯫ ꯇ꯭ꯔꯤꯄꯨꯔꯥꯁꯤꯗ ꯑꯅꯤ ꯂꯩ ꯃꯇꯝꯗ ꯃꯤ ꯂꯩꯇꯗꯅ ꯗ꯭ꯔꯒ ꯁꯦꯟꯇꯔ ꯑꯃ ꯀ꯭ꯂꯣꯖ ꯇꯧꯋꯦ꯫ ꯑꯗꯨꯅ ꯑꯩꯈꯣꯏꯒꯤ ꯑꯦꯄ꯭ꯔꯣꯆꯁꯤ ꯑꯣꯟꯂꯤ ꯉꯁꯥꯏꯒꯤ ꯁꯥꯍꯦꯕ ꯍꯣꯏꯅ ꯇꯧꯔꯤꯕ ꯁꯄ꯭ꯂꯥꯏ ꯉꯥꯛꯇꯗ ꯀꯛꯀꯅꯤ ꯍꯥꯏꯕ ꯌꯥꯔꯣꯏꯕ꯫ ꯗꯤꯃꯥꯟꯁꯦ ꯀꯗꯥꯏꯋꯥꯏꯗ ꯑꯩꯈꯣꯏ ꯍꯟꯊꯍꯟꯗꯣꯏꯅꯣ ꯍꯥꯏꯗꯣ꯫ ꯑꯗꯣ ꯃꯅꯤꯄꯨꯔꯁꯦ ꯍꯧꯖꯤꯛ ꯌꯦꯡꯉꯣ, ꯅꯪꯅ ꯀꯩꯅꯣꯅ ꯌꯦꯡꯕꯗꯁꯨ ꯍꯧꯖꯤꯛ ꯑꯩꯈꯣꯏ ꯗ꯭ꯔꯥꯏ ꯁ꯭ꯇꯦꯠꯅꯦꯕ꯫ ꯀꯅꯥꯅꯣꯝꯃ "ꯑꯩ ꯉꯁꯤꯗꯤ ꯌꯨ ꯐꯪꯗꯅ ꯊꯛꯍꯧꯗ꯭ꯔꯦ" ꯁꯤꯕꯨ ꯇꯥꯕ꯭ꯔꯅꯦ? ꯑꯗꯨꯁꯨ ꯐꯣꯔꯦꯟ ꯂꯤꯀꯔ, ꯂꯣꯀꯦꯜꯒꯤ ꯑꯣꯏꯔꯦ ꯅꯪ ꯀꯩꯅꯣꯅ ꯆꯨꯝꯃꯦ ꯍꯥꯏꯕ ꯌꯥꯏꯑꯕ꯫ ꯑꯗꯨ ꯐꯣꯔꯦꯟ ꯂꯤꯀꯔ ꯑꯝꯇ ꯍꯧꯖꯤꯛ ꯄꯥꯔꯇꯤ ꯇꯧꯁꯦ ꯍꯥꯏꯕꯗ, "ꯑꯁ, ꯑꯩ ꯐꯪꯗ꯭ꯔꯦ ꯉꯁꯤꯗꯤ" ꯍꯥꯏꯁꯨ ꯇꯥꯕ꯭ꯔꯅꯦ? ꯑꯗꯨꯅ ꯑꯩꯈꯣꯏꯁꯨ ꯉꯁꯥꯏꯒꯤ ꯁꯄ꯭ꯂꯥꯏꯒꯤ ꯇꯧꯔꯤꯕ ꯀꯥꯡꯕꯨꯁꯤꯡꯗꯨꯁꯨ ꯀꯟꯅ ꯇꯧꯔꯛꯄ, ꯉꯁꯥꯏ ꯇꯧꯔꯤ ꯁꯨꯃꯥꯏꯅ꯫ ꯑꯗꯨ ꯗꯤꯃꯥꯟ ꯇꯧꯔꯤꯕꯒꯤ ꯀꯩꯅꯣꯁꯤ ꯉꯁꯥꯏ ꯀꯩꯅꯣꯅ ꯌꯥꯝ ꯐꯖꯅ ꯍꯥꯏꯈ꯭ꯔꯦ, ꯄ꯭ꯔꯤꯚꯦꯟꯁꯟ ꯀꯗꯥꯏꯋꯥꯏꯗ ꯑꯩꯈꯣꯏ ꯇꯧꯗꯣꯏꯅꯣ? ꯂꯩꯅ ꯏꯟꯇꯔꯚꯦꯟꯁꯟ ꯀꯗꯥꯏ ꯇꯧꯗꯣꯏꯅꯣ? ꯃꯤꯗꯨ ꯅꯥꯔꯀꯥꯟꯗꯗꯤ ꯌꯦꯡꯅꯤ ꯍꯥꯏꯔꯗꯤ, ꯑꯩ ꯁꯦꯟꯇꯔꯗ ꯃꯤ ꯑꯃ ꯐꯍꯟꯕꯗ ꯊꯥ 6 ꯆꯪꯉꯤ, ꯁꯣꯝꯗ ꯑꯅꯧ ꯑꯅꯧꯕ ꯅꯣꯡꯃ ꯑꯃꯃꯝ ꯆꯥꯔꯛꯏ꯫ ꯑꯗꯨꯗꯤ ꯑꯣꯏꯕ ꯌꯥꯔꯣꯏꯕ ꯄꯣꯠ ꯑꯃ꯫ ꯁꯨꯝ ꯍꯦꯟꯒꯠꯂꯛꯄꯅꯦ꯫ ꯁꯨꯝ ꯁꯨꯝ ꯍꯦꯟꯒꯠꯂꯛꯑꯦꯕ꯫ ꯁꯤꯅꯦꯕ ꯑꯩꯈꯣꯏꯅ ꯍꯥꯏꯅꯤꯡꯉꯤꯗꯤ꯫ ꯀꯩꯅꯣꯅ ꯇꯧꯕꯤꯔꯤꯁꯤ ꯌꯥꯝ ꯐꯩꯌꯦꯕ, ꯁꯄ꯭ꯂꯥꯏꯒꯤꯗꯤ꯫ ꯑꯗꯨ ꯗꯤꯃꯥꯟꯗꯨꯅ ꯍꯦꯟꯒꯠꯂꯗꯤ ꯁꯄ꯭ꯂꯥꯏꯗꯨꯁꯨ ꯋꯥꯔꯛꯀꯗꯣꯏꯅꯤ ꯋꯥꯅꯤ꯫ ꯅꯪ ꯍꯧꯖꯤꯛꯇꯤ ꯃꯣꯕꯥꯏꯜ ꯂꯩꯔꯕꯅꯤꯅ ꯑꯃꯨꯛ ꯍꯦꯟꯅ ꯋꯥꯔꯦꯕ ꯐꯥꯕ꯫ ꯀꯩꯅꯣ ꯍꯥꯏꯗ ꯌꯣꯟꯕꯒ ꯃꯤꯒꯁꯤ ꯃꯣꯕꯥꯏꯜꯗ ꯐꯥꯎꯅꯈ꯭ꯔꯕꯅꯤꯅ ꯍꯥꯏꯕ, ꯌꯣꯟꯐꯝ ꯍꯥꯏꯁꯤ ꯂꯩꯇ꯭ꯔꯦꯕ꯫ ꯈꯣꯡꯅꯥꯡꯈꯣꯡꯁꯨ ꯌꯣꯟꯐꯝ ꯂꯩꯔꯦ, ꯍꯣꯇꯦꯜꯁꯨ ꯌꯣꯟꯐꯝ ꯑꯣꯏꯔꯦ, ꯃꯕꯥꯅꯤ ꯑꯗꯨ ꯂꯥꯛꯑꯣ, ꯑꯩ ꯑꯗꯨ ꯂꯩꯔꯝꯃꯒꯦ ꯍꯥꯏꯔꯒ ꯀꯩꯅꯣꯁꯤ ꯂꯩꯇ꯭ꯔꯦꯕ꯫ ꯅꯍꯥꯟꯋꯥꯏꯗꯤ ꯑꯗꯨꯗ ꯌꯣꯜꯂꯤ ꯀꯥꯏꯅ ꯆꯪꯉ ꯐꯥ ꯌꯥꯔꯝꯃꯦꯕ, ꯍꯧꯖꯤꯛꯇꯤ ꯑꯗꯨ ꯂꯩꯇꯦꯕ꯫ ꯑꯗꯨꯅ ꯉꯁꯥꯏ ꯀꯩꯅꯣꯅ ꯍꯥꯏꯕꯤꯈ꯭ꯔꯕ ꯉꯁꯥꯏꯒꯤ ꯑꯩꯈꯣꯏꯒꯤ ꯄ꯭ꯔꯤꯚꯦꯟꯁꯟꯁꯤ ꯀꯗꯥꯏꯗ ꯄꯨꯔꯛꯀꯗꯣꯏꯅꯣ ꯍꯥꯏꯁꯦ꯫ ꯑꯗ ꯑꯟꯐꯣꯔꯆꯨꯅꯦꯠꯂꯤ ꯑꯩꯈꯣꯏꯒꯤ ꯁ꯭ꯇꯦꯠꯁꯤꯗꯩꯁꯤꯗ ꯑꯩꯈꯣꯏꯅ ꯋꯥꯔꯤꯁꯦ, ꯑꯩꯈꯣꯏꯒꯤ ꯁ꯭ꯇꯦꯠꯁꯤꯗ ꯄ꯭ꯔꯤꯚꯦꯟꯁꯟꯒꯤ ꯄ꯭ꯔꯣꯒ꯭ꯔꯥꯝ ꯂꯩꯇꯦꯕ꯫ ꯑꯩꯈꯣꯏꯒꯤ ꯁꯄ꯭ꯂꯥꯏꯒꯤ ꯗꯤꯃꯥꯟꯒꯤ ꯄ꯭ꯔꯣꯒ꯭ꯔꯥꯝ ꯑꯃ ꯂꯩꯔꯦ, ꯑꯗꯒꯤ ꯅꯥꯔꯛꯀꯥꯟꯗ ꯌꯦꯡꯕꯒꯤ ꯑꯩꯈꯣꯏ ꯁꯦꯟꯇꯔ ꯑꯃ ꯂꯩꯔꯦ, ꯑꯗꯨꯒ ꯉꯁꯥꯏꯒꯤ ꯄ꯭ꯔꯤꯚꯦꯟ ꯇꯧꯅꯕꯒꯤ ꯄꯣꯠꯇꯣ ꯑꯗꯨ ꯂꯩꯇꯕꯒꯤ ꯄ꯭ꯔꯣꯕ꯭ꯂꯦꯝꯅꯦꯕ ꯑꯩꯈꯣꯏ ꯁꯦꯟꯇꯔꯗ, ꯑꯩꯈꯣꯏ ꯁ꯭ꯇꯦꯠ ꯑꯣꯐ ꯃꯅꯤꯄꯨꯔꯗ ꯉꯁꯤ ꯋꯥꯔꯤꯁꯤ꯫ ꯑꯣꯀꯦ, ꯇꯥꯃꯣꯕꯤ ꯉꯁꯥꯏ ꯄꯟꯗꯤ ꯄꯟꯕꯤꯈ꯭ꯔꯦ ꯑꯍꯥꯟꯕ ꯔꯥꯎꯟꯗꯨꯗ, ꯃꯗꯨꯗꯤ ꯑꯣꯜꯇꯔꯅꯦꯇꯤꯞ ꯀꯦꯁ ꯀ꯭ꯔꯣꯞꯄꯤꯡꯒꯤ ꯑꯦꯔꯤꯌꯥ ꯑꯃ ꯄꯤꯕꯤꯔꯒꯗꯤ, ꯃꯔꯨꯑꯣꯏꯅ ꯃꯁ꯭ꯋꯥꯏꯒꯤ ꯄꯣꯄꯤꯒꯤ ꯀꯔꯤꯒꯤ ꯒ꯭ꯔꯣꯋꯔꯁꯤꯡꯁꯦ, ꯃꯈꯣꯏ ꯁ꯭ꯋꯥꯏ ꯄꯣꯄꯤ ꯊꯥꯕ ꯇꯣꯛꯑꯣ, ꯑꯇꯣꯞꯄ ꯁꯤ ꯀꯦꯁ ꯀ꯭ꯔꯣꯞꯅꯤ, ꯃꯁꯤ ꯇꯧꯔꯣ ꯀꯥꯏꯅ ꯄꯤꯕ ꯌꯥꯕꯒꯤ ꯑꯣꯏꯊꯣꯛꯅꯤꯡꯉꯥꯏꯁꯤ ꯍꯧꯖꯤꯛ ꯂꯩꯔꯤꯕ ꯁꯤꯅꯦꯔꯤꯑꯣꯁꯤꯗꯩꯗ ꯌꯥꯒꯗ꯭ꯔꯣ ꯁꯤꯅꯤ? ꯌꯥꯗꯤ ꯌꯥꯒꯅꯤ, ꯃꯇꯝꯗꯤ ꯆꯪꯒꯅꯤ꯫ ꯃꯔꯝꯗꯤ ꯀꯩꯅꯣꯗ, ꯄ꯭ꯔꯗꯛꯁꯟ ꯑꯅꯤꯒꯤ ꯃꯥꯔꯀꯦꯇꯤꯡ ꯚꯦꯂꯨꯁꯦ ꯈꯦꯠꯅꯔꯛꯄꯅꯤꯅ, ꯁꯦꯟꯗꯣꯡ ꯍꯦꯟꯅ ꯂꯩꯕ ꯄꯣꯠꯇꯨꯗ ꯐꯥꯔꯁ ꯄ꯭ꯔꯤꯐꯔꯦꯟꯁ ꯄꯤꯔꯛꯑꯅꯦꯕ꯫ ꯑꯃꯅ ꯂꯨꯄꯥ ꯂꯥꯈ 1 ꯐꯪꯒꯗꯧꯗ ꯑꯃꯅ 5,000, 10ꯗ ꯐꯪꯉꯒꯗꯤ ꯂꯥꯈꯇꯨꯗ ꯍꯦꯟꯅ ꯇꯥꯔꯒꯦꯠ ꯇꯧꯔꯛꯑꯦꯕ꯫ ꯑꯗꯨꯅ ꯑꯩꯈꯣꯏꯗ ꯕ꯭ꯂꯦꯛ ꯃꯥꯔꯀꯦꯇꯤꯌꯔ ꯍꯥꯏꯁꯤꯅ ꯍꯦꯟꯅ ꯁꯦꯟꯗꯣꯡ ꯐꯪꯕ ꯄꯣꯠ ꯑꯃ ꯑꯣꯏꯗꯅ, ꯁꯦ ꯏꯝꯐꯥꯜꯗ ꯄꯨꯂꯤꯁꯅ, ꯑꯣꯊꯣꯔꯤꯇꯤꯅ ꯐꯅ ꯌꯥꯝꯅ ꯑꯩꯈꯣꯏꯒꯤ ꯖꯔꯗꯥ, ꯈꯩꯅꯤ, ꯑꯗꯨꯗ ꯀꯩꯅꯣꯒꯤ ꯇꯣꯕꯦꯀꯣ ꯄ꯭ꯔꯗꯛꯁꯤꯡꯁꯦ ꯂꯣꯏ ꯊꯤꯡꯉꯤꯗꯅ, ꯑꯗꯨ ꯑꯗꯨꯝ ꯐꯪꯉꯦꯕ꯫ ꯀꯩꯅꯣꯗ ꯃꯁꯤꯒꯤ ꯊꯤꯡꯅ ꯊꯤꯡꯅ ꯃꯁꯤꯒꯤ ꯁꯦꯟꯗꯣꯡꯁꯤ ꯆꯥꯎꯕꯅꯤꯅ ꯑꯗꯨꯝ ꯕꯤꯖꯤꯅꯦꯁ ꯑꯗꯨꯝ ꯇꯧꯋꯦꯕ꯫ ꯑꯗꯨꯒꯤ ꯀꯗꯥꯏꯗ ꯂꯥꯛꯀꯦꯗ ꯑꯩꯈꯣꯏꯗ ꯄꯅꯤꯁꯃꯦꯟꯒꯤ ꯑꯦꯔꯤꯌꯥ ꯍꯥꯏꯒꯗ꯭ꯔꯥ, ꯑꯔꯥꯟꯕ ꯃꯤꯕꯨ ꯆꯩꯔꯥꯛ ꯄꯤꯕꯒꯤ ꯑꯦꯔꯤꯌꯥꯁꯤꯃꯗꯤ ꯑꯩꯈꯣꯏ ꯍꯣꯔꯤꯕ꯫ ꯄꯨꯂꯤꯁꯅ ꯐꯥꯅꯤ, ꯀꯣꯔꯠꯇ ꯊꯥꯗꯣꯛꯈꯤꯅꯤ꯫ ꯃꯁꯥꯒꯤ ꯀꯗꯥꯏꯗ ꯍꯣꯔꯛꯏꯅꯣ ꯑꯍꯣꯕ ꯑꯃꯗꯤ ꯌꯥꯎꯔꯤꯕ꯫ ꯄ꯭ꯔꯣꯁꯤꯀ꯭ꯌꯨꯁꯟꯒꯤ ꯁꯥꯏꯠꯁꯤꯗꯩꯗ ꯍꯣꯔꯤꯕ, ꯍꯣꯔꯤꯕ ꯄꯣꯠꯁꯤ ꯑꯩꯈꯣꯏ ꯃꯦꯟꯈꯠꯄ ꯑꯃ ꯆꯪꯉꯦꯕ꯫ ꯁꯦ ꯏꯔꯥꯏ ꯂꯥꯏꯕꯗ ꯑꯩꯈꯣꯏꯒꯤ ꯂꯩꯕꯥꯛ ꯋꯥꯊꯣꯛ ꯑꯣꯏꯈꯤꯕ ꯗ꯭ꯔꯒꯀꯤ ꯐꯥꯕꯒꯤ ꯀꯦꯁ ꯑꯅꯤꯈꯛ ꯑꯦꯌꯥꯔꯄꯣꯔꯠꯇ ꯑꯃ ꯊꯣꯛꯈ꯭ꯔꯦ, ꯑꯗꯒꯤ ꯏꯝꯐꯥꯜ ꯃꯣꯔꯦ ꯂꯝꯕꯤ ꯑꯃ ꯊꯣꯛꯈ꯭ꯔꯦꯗꯅ꯫ ꯍꯧꯖꯤꯛ ꯐꯥꯎꯕꯗ ꯀꯦꯁ ꯂꯣꯏꯗ꯭ꯔꯤꯑꯕ꯫ ꯀꯦꯁ ꯂꯣꯏꯗ꯭ꯔꯤꯁꯤꯅ ꯉꯁꯥꯏ ꯃꯤꯗꯨꯕꯨꯗꯤ ꯃꯔꯥꯜ ꯂꯩ ꯍꯥꯏꯅ ꯈꯟꯕ ꯀꯥꯡꯕꯨꯗꯨꯕꯨꯗꯤ ꯖꯦꯜꯗ ꯍꯧꯖꯤꯛꯁꯨ ꯂꯩꯔꯤ, ꯁ꯭ꯇꯤꯜ ꯀꯦꯁ ꯆꯠꯊꯔꯁꯨ ꯆꯍꯤ 10 ꯃꯤꯌꯥꯠ ꯇꯥꯅꯤ, ꯆꯍꯤ 2 ꯇꯥꯅꯤ, ꯅꯠꯇ꯭ꯔꯒ ꯁꯤ ꯇꯧꯅꯤ ꯍꯥꯏꯕꯗꯨ ꯍꯧꯖꯤꯛꯐꯥꯎꯕ ꯐꯥꯏꯟꯗꯤꯡ ꯂꯩꯇ꯭ꯔꯤꯕꯅꯤꯅ ꯃꯤꯁꯤꯡꯁꯤ ꯁ꯭ꯀꯣꯠ ꯐ꯭ꯔꯤ ꯑꯣꯏꯅ ꯆꯠꯈꯤꯕꯒꯤ ꯑꯦꯔꯤꯌꯥꯁꯨ ꯌꯥꯝ ꯌꯥꯎꯔꯤꯕ꯫ ꯑꯗꯒꯤ ꯑꯩꯈꯣꯏ ꯁꯣꯁꯥꯏꯇꯤꯁꯤꯅ ꯀꯩꯗꯧꯒꯦꯗ, ꯄꯩꯁꯥꯕꯨ ꯄꯥꯏꯔꯗꯤ ꯕꯦꯕꯥꯔ ꯍꯦꯛꯇ ꯇꯧꯋꯦꯕ꯫ ꯃꯥꯏ ꯄꯩꯁꯥꯁꯦ ꯀꯗꯥꯏꯗꯅꯣ ꯀꯅꯥꯝꯇ ꯍꯪꯗꯦꯕ꯫ ꯗ꯭ꯔꯒ ꯂꯣꯔꯗ ꯑꯣꯏꯒꯦꯔꯥ, ꯕ꯭ꯂꯦꯛ ꯃꯥꯔꯀꯦꯇꯔ ꯑꯣꯏꯒꯦꯔꯥ, ꯅꯠꯇ꯭ꯔꯒ ꯀꯔꯤꯅꯣ, ꯁꯄ꯭ꯂꯥꯏ ꯍꯨꯔꯥꯜꯂꯒ ꯇꯧꯒꯦꯔꯥ, ꯏꯅꯥꯛ ꯈꯨꯜꯂꯕ ꯁꯣꯁꯥꯏꯇꯤꯗ ꯗꯣꯅꯦꯁꯟꯁꯤ ꯆꯥꯎꯅ ꯇꯧꯔꯒꯗꯤ ꯃꯥꯁꯤ ꯕꯦꯕꯥꯔ ꯂꯩꯌꯦꯕ꯫ ꯄꯔꯤꯈꯥꯗ ꯅꯣꯠ ꯇꯧꯒꯦꯔꯥ ꯇꯧꯔꯣꯏꯔꯥ, that is not first division ꯐꯪꯉ ꯂꯣꯏꯔꯦ꯫ ꯐꯥꯔꯁ ꯗꯤꯕꯤꯖꯟ ꯅꯪ ꯃꯥꯔꯛ ꯋꯥꯡꯉꯣꯏꯗꯨꯅꯦꯕ꯫ ꯁꯤꯒꯤ ꯁꯣꯁꯥꯏꯇꯤꯁꯤꯅ ꯑꯩꯈꯣꯏ ꯁꯣꯁꯥꯏꯇꯤꯗ ꯁꯦꯟ ꯄꯥꯏꯕꯒꯤ ꯀꯩꯅꯣꯁꯤꯗ ꯑꯩꯈꯣꯏ ꯂꯣꯏꯅꯃꯛ ꯕꯦꯕꯥꯔ ꯇꯧꯔꯕꯅꯤꯅ ꯁꯦ ꯆꯤꯐ ꯒꯦꯁ ꯐꯥꯎꯕ ꯑꯣꯏꯔꯛꯑꯦꯗꯅ, ꯑꯗꯒꯤ ꯍꯥꯏꯔꯨꯕꯗ ꯅꯨꯡꯉꯥꯏꯇꯕ ꯂꯩꯕꯥꯛꯀꯤ ꯃꯄꯤ ꯃꯄꯥ ꯐꯥꯎ ꯑꯣꯏꯔꯛꯏꯕ꯫ ꯄꯩꯁꯥ ꯄꯥꯏꯔꯗꯤ ꯆꯤꯐ ꯒꯦꯁ ꯑꯣꯏꯍꯜꯂꯦ, ꯑꯗꯨꯒ ꯐꯪꯁꯟ ꯇꯧꯔ ꯍꯣꯔꯦꯟ ꯗꯣꯅꯦꯠ ꯀꯩꯁꯨ ꯇꯧꯔꯦ ꯆꯥꯎ ꯆꯥꯎꯅ꯫ ꯁꯤꯒꯤ ꯁꯤꯁꯇꯦꯝꯁꯦ, ꯁꯤꯒꯤꯁꯤ ꯑꯩꯈꯣꯏ ꯊꯨꯒꯥꯏꯕ ꯑꯃ ꯆꯪꯉꯦꯕ꯫ ꯄꯨꯂꯤꯁꯅ ꯐꯥꯅꯤ, ꯐꯥꯔꯦ, ꯋꯥꯅ ꯐꯥꯔꯛꯄꯗꯨ ꯁꯣꯝ ꯅꯥꯀꯟꯗ ꯂꯥꯏꯅ ꯕꯦꯜ ꯆꯠꯈ꯭ꯔꯒꯗꯤ ꯄꯨꯂꯤꯁꯅ ꯐꯥꯔꯨꯕꯁꯨ ꯇꯜꯂꯛꯑꯦꯕ꯫ ꯑꯗꯒꯤ ꯑꯃꯨꯛ ꯁ꯭ꯋꯥꯏꯁꯤꯗ ꯑꯃꯨꯛ ꯇꯧꯒꯦꯗ, ꯑꯉꯝꯕ ꯁꯛꯇꯤ ꯂꯩꯕ ꯃꯤ ꯃꯌꯥꯝ ꯑꯃ ꯁꯤꯗꯩꯗ ꯂꯤꯁꯜꯂ ꯌꯥꯎꯁꯜꯂꯛꯏꯕ꯫ ꯑꯩꯈꯣꯏꯅ XYZ ꯀꯅꯥꯅꯣ ꯄꯨꯊꯣꯛꯑꯒ ꯍꯧꯖꯤꯛꯃꯛ ꯄꯤꯕꯗꯤ ꯉꯝꯗ꯭ꯔꯤ꯫ ꯑꯗꯨ ꯑꯣꯏꯔꯒꯁꯨ ꯃꯆꯥ ꯃꯆꯥꯁꯤꯡꯁꯤꯅ ꯐꯥꯔꯀꯥꯟꯗ ꯑꯩꯈꯣꯏꯒꯤ ꯑꯥꯏꯟꯒꯤ ꯑꯣꯏꯕ ꯊꯕꯛ ꯂꯧꯈꯠꯄ ꯉꯝꯍꯟꯗꯕꯒꯤ ꯑꯦꯔꯤꯌꯥ ꯃꯌꯥꯝ ꯌꯥꯎꯔꯤꯕ꯫ ꯅꯥꯞꯇ SP ꯑꯣꯏꯅ ꯂꯩꯕꯤꯔꯕꯅꯤꯅ ꯈꯔꯁꯨ ꯊꯦꯡꯅꯕꯤꯔꯝꯃꯅꯤ꯫ ꯍꯦꯛ ꯍꯥꯏꯕꯗꯤ ꯅꯨꯡꯉꯥꯏꯇꯕ, ꯍꯥꯏꯕꯁꯨ ꯌꯥꯗꯕ, ꯑꯗꯩ ꯏꯀꯨꯏ ꯏꯀꯨꯏꯗꯅ VDF ꯀꯥꯡꯕꯨꯅ ꯖꯔꯗꯥ ꯅꯨꯡꯗꯥ ꯀꯔꯤ ꯀꯔꯤ ꯐꯥꯖꯔꯨꯕꯒꯤ ꯂꯣꯀꯞꯇ ꯊꯝꯕꯤꯕ ꯌꯥꯎꯔꯦꯕ꯫ ꯑꯗꯨꯅ ꯁꯤꯒꯤ ꯁꯤꯁꯇꯦꯝꯁꯤꯗꯅꯦꯕ ꯑꯩꯈꯣꯏꯅ ꯊꯤꯡꯕ ꯉꯝꯃꯛꯇ꯭ꯔꯤꯁꯦ꯫ SP ꯑꯃꯒꯤ ꯔꯦꯡꯅ ꯐꯥꯎꯗ ꯀꯔꯤꯝ ꯇꯧ ꯉꯝꯗꯕ ꯑꯦꯔꯤꯌꯥ ꯊꯣꯛꯂꯛꯑꯅꯦꯕ꯫ ꯑꯗꯨꯅ ꯁꯤꯒꯤ ꯁꯤꯁꯇꯦꯝ ꯑꯃꯈꯛ ꯂꯩꯔꯤꯁꯦ ꯑꯩꯈꯣꯏ ꯊꯨꯒꯥꯏꯕ ꯑꯃ ꯆꯪꯉꯦꯕ꯫ ꯁꯤ ꯊꯨꯒꯥꯏꯗ꯭ꯔꯤꯉꯩꯗꯤ ꯑꯩꯈꯣꯏꯅ ꯐꯅꯌꯥꯝ ꯍꯣꯠꯅꯔꯁꯨ, ꯅꯥꯞꯅ ꯑꯣꯏꯒꯦꯔꯥ, NCBꯅ ꯑꯣꯏꯒꯦꯔꯥ, ꯑꯣꯔ ꯑꯥꯔꯃꯤꯅ ꯑꯣꯏꯒꯦꯔꯥ, ꯖꯣꯏꯟ ꯑꯣꯏꯕꯤꯒꯦꯔꯥ, ꯂꯣꯏꯅꯃꯛ ꯇꯧꯔꯛꯑꯒꯁꯨ ꯐꯣꯟ ꯇꯥꯕꯗꯤ ꯉꯝꯗꯦꯕ꯫ ꯃꯔꯝꯗꯤ ꯑꯩꯈꯣꯏ ꯁꯣꯁꯥꯏꯇꯤꯁꯤꯅ ꯃꯣꯏꯁꯦ ꯑꯦꯛꯁꯦꯞ ꯇꯧꯕꯅꯅꯦꯕ꯫ ꯁꯣꯁꯥꯏꯇꯤꯅ ꯑꯦꯛꯁꯦꯞ ꯇꯧꯔꯣꯏꯗꯧꯅꯦꯕ꯫ ꯄꯩꯁꯥ ꯄꯥꯏꯔꯛꯑꯒꯁꯨ ꯃꯥ ꯄꯩꯁꯥ ꯄꯥꯏꯔꯛꯏ ꯃꯔꯝꯗꯨ ꯈꯪꯗꯅ ꯍꯨꯔꯥꯟꯕ ꯅꯨꯄꯥꯗꯨ ꯑꯩꯈꯣꯏꯅ ꯕꯦꯕꯥꯔ ꯇꯧꯔꯣꯏꯗꯧꯅꯦꯕ꯫ ꯁꯣꯝ ꯅꯥꯀꯟꯗ ꯆꯍꯤ ꯁꯥꯡꯅ ꯋꯥꯅ ꯍꯣꯠꯅꯖꯔꯕꯁꯦ, ꯑꯦꯛꯖꯥꯝꯄꯜ, ꯄꯗꯃ ꯁ꯭ꯔꯤꯁꯨ ꯐꯪꯕꯤꯔꯦ, ꯗꯣꯛꯇꯔꯁꯨ ꯑꯣꯏꯕꯤꯔꯦ, ꯆꯤꯐ ꯒꯦꯁ ꯑꯣꯏꯕꯗꯤ ꯏꯌꯥꯝ ꯌꯥꯝꯕꯤꯔꯝꯃꯣꯏꯕ꯫ ꯆꯤꯐ ꯒꯦꯁ ꯑꯣꯏꯕ ꯐꯪꯁꯟꯗ ꯆꯤꯐ ꯒꯦꯁ ꯑꯣꯏꯕꯗꯤ ꯅꯠꯇꯦ, ꯄꯥꯝ ꯄꯥꯝꯗ ꯇꯣꯉꯥꯟꯕꯅꯤ꯫ ꯃꯔꯝꯗꯤ ꯀꯩꯅꯣ, ꯁꯣꯁꯥꯏꯇꯤꯅ ꯃꯁꯛ ꯈꯪꯕ ꯋꯥꯠꯄꯤꯔꯤꯕ꯫ ꯃꯔꯝꯗꯤ ꯀꯩꯅꯣꯗ, ꯑꯩꯒꯤ ꯐꯨꯔꯈꯥꯎꯗꯤ ꯄꯩꯁꯥ ꯌꯥꯝꯅ ꯈꯣꯔꯁꯥ ꯇꯧ ꯉꯝꯗꯕꯩꯅꯦꯕ꯫ ꯀꯅꯥꯒꯨꯝꯕ ꯑꯃꯗꯤ ꯆꯤꯐ ꯒꯦꯁ ꯍꯦꯛꯇ ꯑꯣꯏꯔꯛꯀꯅꯦꯕ꯫ ꯃꯔꯝꯗꯤ ꯐꯪꯁꯟꯗꯨꯒꯤ ꯑꯆꯪꯕ ꯄꯩꯁꯥꯗꯣ ꯑꯩꯅ ꯄꯨꯊꯣꯛꯑꯒꯗꯤ ꯆꯤꯐ ꯒꯦꯁ ꯑꯣꯏꯕꯤꯌꯨ ꯍꯥꯏꯅꯦꯕ꯫ ꯑꯗꯨꯅ ꯁꯤꯒꯤ ꯑꯩꯈꯣꯏꯒꯤ ꯁꯣꯁꯥꯏꯇꯤꯒꯤ ꯁꯤꯁꯇꯦꯝꯁꯤꯅꯦꯕ꯫ ꯁꯤ ꯂꯥꯏ ꯍꯔꯥꯎꯕ ꯌꯦꯡꯉꯁꯤ, ꯑꯦꯛꯖꯥꯝꯄꯜ꯫ ꯂꯥꯏ ꯍꯔꯥꯎꯕꯁꯤꯗ ꯁꯣ ꯃꯦꯅꯤ ꯚꯣꯂꯨꯟꯇꯤꯌꯔꯁ, ꯃꯣꯏ ꯑꯍꯤꯡ ꯆꯨꯞꯄ ꯌꯥꯔꯛꯑꯒ ꯊꯕꯛ ꯇꯧꯗꯣꯏꯅꯦꯕ꯫ ꯂꯥꯏ ꯍꯔꯥꯎꯕꯁꯦ ꯑꯩꯈꯣꯏ ꯂꯩꯀꯥꯏ ꯈꯨꯗꯤꯡ ꯇꯧꯅꯔꯤꯕꯅꯤꯅ꯫ ꯑꯗꯣ ꯍꯌꯦꯡ ꯑꯌꯨꯛ ꯂꯥꯎꯊꯣꯛꯄꯗꯗꯤ ꯂꯨꯄꯥ 100 ꯀꯠꯂꯝꯕ, 200 ꯀꯠꯂꯝꯕ ꯃꯤꯗꯨꯗꯤ 100 ꯇꯥꯏꯝꯁ ꯂꯥꯎꯊꯣꯔꯛꯑꯅꯦꯕ꯫ ꯑꯍꯤꯡ ꯂꯦꯛꯏꯕ ꯊꯕꯛ ꯁꯨꯔꯤꯕ ꯃꯤꯗꯨ ꯂꯥꯎꯊꯣꯛꯑꯔꯣꯏꯕ꯫ ꯁꯤꯒꯤ ꯁꯤꯁꯇꯦꯝꯁꯤꯅꯦꯕ ꯑꯩꯈꯣꯏ ꯁꯣꯁꯥꯏꯇꯤ ꯌꯥꯝ ꯈ꯭ꯋꯥꯏ ꯐꯠꯇ꯭ꯔꯤꯁꯦ꯫ ꯑꯗꯨꯅ ꯁꯤ ꯁꯨꯝꯗꯣꯛꯄ ꯑꯃ ꯆꯪꯉꯦꯕ꯫ ꯁꯤꯗꯩꯁꯤꯗ ꯑꯩ ꯄꯣꯏꯟ ꯑꯃꯈꯛꯇꯪ ꯌꯥꯝ ꯆꯨꯝꯕ ꯑꯃ ꯑꯩ ꯀꯩꯅꯣ ꯍꯥꯏꯖꯒꯦ꯫ ꯑꯩꯈꯣꯏꯅ ꯀꯃꯔꯁꯤꯌꯦꯜ ꯁꯦꯛꯁ ꯋꯥꯔꯀꯔꯁꯤꯡꯁꯤ ꯑꯩꯈꯣꯏꯅ ꯔꯤꯍꯦꯕꯤꯂꯤꯇꯦꯠ ꯇꯧꯒꯦ ꯍꯥꯏꯅ ꯃꯣꯏꯒꯤ ꯁ꯭ꯀꯤꯝ ꯃꯌꯥꯝ ꯑꯃ ꯄꯤꯔꯛꯑꯦꯕ꯫ ꯚꯣꯀꯦꯁꯅꯦꯜꯂꯤ ꯃꯆꯥ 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 ꯃꯌꯥꯝ ꯑꯩꯈꯣꯏꯒꯤ ꯐꯤ ꯁꯥꯕ ꯈꯣꯠꯄ ꯍꯥꯏꯅ꯫ Ultimately at end of the dayꯗꯗꯤ sex ꯋꯥꯔꯀꯔꯁꯤꯅ ꯍꯥꯏꯕ, "ꯑꯩꯗꯤ ꯅꯣꯡꯃꯗ ꯂꯨꯄꯥ 1000 ꯐꯪꯉꯦ"꯫ ꯑꯗꯣ ꯑꯩꯅ ꯄꯤꯔꯤ ꯁ꯭ꯀꯤꯝꯗꯨꯅꯗꯤ ꯃꯥ ꯅꯣꯡꯃꯗ ꯂꯨꯄꯥ 200 ꯐꯪꯕꯗ ꯋꯥꯏꯑꯦꯕ꯫ ꯑꯗ ꯃꯥꯁꯦ ꯑꯩꯒꯤ ꯁ꯭ꯀꯤꯝꯗꯣ ꯊꯥꯗꯣꯛꯑꯒ ꯉꯁꯥꯏꯒꯤ ꯃꯥꯒꯤ ꯍꯥꯟꯅꯒꯤ ꯇ꯭ꯔꯦꯗꯁꯤꯗ ꯍꯦꯛꯇ ꯆꯪꯅꯤꯡꯉꯦꯕ꯫ ꯁꯤ ꯌꯥꯝ ꯅꯦꯆꯔꯦꯜꯅꯤ꯫ ꯑꯩꯈꯣꯏꯅ ꯁꯤ ꯔꯤꯍꯦꯕꯤꯂꯤꯇꯦꯁꯟꯁꯦ ꯑꯩꯈꯣꯏ ꯆꯥꯎꯅ ꯇꯧꯒꯦꯅ ꯇꯧꯔꯝꯃꯦꯕ꯫ ꯃꯣꯏꯗ ꯑꯩꯈꯣꯏꯒꯤ ꯕꯦꯡ ꯂꯣꯟ ꯄꯤꯊꯕ ꯑꯗꯨꯃꯥꯏꯅ ꯑꯃ ꯄꯥꯝꯗꯦꯕ꯫ ꯉꯁꯥꯏ ꯌꯥꯝ ꯁꯣꯔꯠꯀꯠ ꯑꯃ ꯃꯣꯏ ꯍꯥꯟꯅ ꯃꯍꯥꯎ ꯈꯪꯗꯣꯛꯈ꯭ꯔꯦꯕ꯫ ꯑꯗ ꯉꯁꯥꯏꯒꯤ ꯁꯣꯝꯒꯤ ꯄꯣꯄꯤꯗꯣ, ꯄꯣꯄꯤꯗꯨꯒ ꯔꯥꯏꯁꯀ ꯊꯥꯕꯁꯤ 150 ꯇꯥꯏꯝꯁ ꯈꯦꯠꯅꯩꯕ ꯃꯥꯏ ꯄ꯭ꯔꯣꯐꯤꯠꯁꯦ꯫ 150 ꯇꯥꯏꯝꯁ꯫ ꯑꯃꯅ ꯂꯨꯄꯥ 1 ꯐꯪꯕꯗ ꯑꯃꯅ ꯂꯨꯄꯥ 150 ꯐꯪꯅꯦꯕ, ꯑꯃꯅ 1000 ꯐꯪꯕꯗ ꯑꯃꯅ ꯂꯥꯈ 1 ꯐꯪꯅꯦꯕ꯫ ꯑꯗꯨꯅ ꯁꯤꯒꯤ ꯕꯤꯖꯤꯅꯦꯁ ꯃꯣꯏ ꯍꯥꯏꯔꯤꯁꯦ, ꯍꯟꯗꯛꯄꯨ ꯊꯥꯍꯧꯔꯗꯤ ꯆꯍꯤ ꯃꯉꯥꯔꯛ ꯌꯥꯟꯈ꯭ꯔꯁꯨ ꯆꯍꯤ 5ꯗꯤ ꯑꯩꯈꯣꯏ ꯄꯣꯊꯥꯔꯁꯨ ꯌꯥꯔꯦ ꯀꯥꯏꯅ ꯃꯣꯏ ꯈꯟꯕꯗꯨꯅꯦꯕ꯫ ꯍꯣꯏ, ꯄꯩꯁꯥ ꯌꯥꯝ ꯍꯦꯟꯅ ꯐꯪꯕꯗꯨꯅ ꯑꯃꯅꯤ, ꯑꯗꯨꯒ ꯄꯩꯁꯥ ꯍꯦꯟꯅ ꯐꯪꯉꯦ ꯍꯥꯏꯗꯅ ꯃꯗ꯭ꯋꯥꯏꯗꯨ ꯃꯥꯡꯕ ꯇꯣꯡꯕ ꯊꯤꯗꯅ, ꯑꯗꯨꯒ ꯗꯤꯒꯅꯤꯇꯤ, ꯑꯗꯨꯒ ꯏꯟꯇꯤꯒ꯭ꯔꯤꯇꯤ ꯑꯝꯇ ꯌꯦꯡꯗꯅ ꯊꯕꯛ ꯇꯧꯕꯗꯤ ꯌꯥꯒꯗꯕ ꯃꯥꯟꯗꯦ꯫ ꯑꯗꯨꯋꯥꯏꯗꯨꯗꯨꯅꯤ ꯑꯐꯕ ꯁꯣꯁꯥꯏꯇꯤ, ꯑꯐꯕ ꯁꯣꯁꯥꯏꯇꯤꯗꯨ ꯀꯥꯎꯟ ꯇꯧꯔꯛꯄ ꯀꯥꯟꯗꯗꯤ ꯃꯗ꯭ꯋꯥꯏꯒꯤ ꯐꯤꯕꯝꯗꯨ ꯂꯥꯛꯑꯒꯗꯤ ꯄꯨꯝꯆꯥꯏ ꯆꯥꯏꯕꯒꯤ ꯋꯥꯐꯝꯗꯨꯅꯤ, ꯏꯁꯝ ꯁꯝꯅ ꯍꯥꯏꯔꯀꯥꯟꯗ꯫ ꯕꯁꯨ, ꯑꯩꯅ ꯍꯧꯖꯤꯛ ꯑꯩꯅ ꯍꯪꯉꯣꯏꯗꯕꯁꯦ, ꯕꯁꯨ ꯉꯁꯥꯏ ꯍꯧꯕꯗ ꯍꯥꯏꯗꯤ ꯑꯩꯒꯤ ꯈꯨꯝꯕꯗ ꯋꯥꯕꯗꯤ ꯍꯪꯕꯤꯔꯛꯀꯅꯣꯅ ꯑꯩꯅ ꯍꯥꯏꯖꯗꯣꯏꯁꯤ, ꯃꯊꯪ ꯀꯗꯥꯏꯗ ꯌꯥꯟꯗꯣꯏꯅꯣ ꯀꯥꯏꯁꯤꯃ ꯑꯩ ꯁꯨꯡꯍꯪ ꯍꯪꯉꯔꯣꯏ꯫ ꯃꯥꯅꯦ, ꯃꯥꯅꯦ꯫ ꯑꯗꯨꯒ ꯑꯩ ꯍꯧꯖꯤꯛ ꯂꯥꯛꯇꯣꯏꯁꯦ ꯃꯔꯨ ꯑꯣꯏꯅ ꯄꯣꯄꯤ ꯌꯥꯟꯊꯠꯄ ꯆꯠꯄ ꯀꯥꯟꯗ, ꯍꯧꯖꯤꯛ ꯐꯥꯎꯗꯗꯤ ꯌꯥꯟꯕꯒꯤ ꯀꯔꯤꯒꯤ ꯃꯌꯥꯝꯗꯤ ꯊꯦꯡꯗꯤ ꯊꯦꯡꯅꯔꯦ, ꯑꯗꯨꯒ ꯊꯥꯔꯝꯕꯁꯤꯡ ꯅꯠꯇ꯭ꯔꯒ ꯊꯥꯍꯟꯕꯁꯤꯡ ꯐꯥꯕꯁꯤꯡ ꯌꯥꯎꯈ꯭ꯔꯕ꯭ꯔꯥ? ꯑꯗꯨꯒ ꯑꯃꯅ ꯄꯣꯄꯤ ꯌꯥꯟꯊꯠꯄ ꯆꯠꯄ ꯀꯥꯟꯗ ꯑꯊꯥꯕꯁꯤꯡꯁꯤꯗꯤ ꯃꯤꯗꯤ ꯊꯑꯣꯏꯅ ꯄꯥꯟꯈꯠꯂꯛꯑꯀꯥꯟꯗ ꯂꯣꯟꯅꯤ ꯄꯩꯁꯥꯅꯦꯅ ꯎꯔꯛꯑꯀꯥꯟꯗ ꯌꯥꯟꯊꯠꯄ ꯆꯠꯄ ꯍꯥꯏꯁꯨ ꯑꯩꯅ ꯈꯟꯕꯗ ꯅꯨꯡꯉꯥꯏꯗꯧꯗꯤ ꯅꯠꯇꯦ, ꯄꯩꯁꯥ ꯃꯥꯡꯗꯧꯔꯤꯕꯅꯤꯅ ꯑꯩꯅ ꯈꯟꯕꯗ ꯔꯦꯖꯤꯁꯀꯨꯝꯕ ꯇꯧꯔꯛꯄ ꯊꯦꯡꯅꯕꯤꯕ꯭ꯔꯥ? ꯑꯗꯨꯒ ꯁꯦꯀꯨꯔꯤꯇꯤ ꯐꯣꯔꯁ ꯃꯌꯥꯝ ꯍꯥꯏꯗꯤ ꯀꯝꯕꯥꯏꯟ ꯐꯣꯔꯁ ꯑꯣꯏꯅ ꯆꯪꯁꯤꯜꯂꯤꯁꯦ ꯑꯗꯨꯒꯨꯝꯕ ꯊꯦꯡꯅꯔꯛꯀꯅꯤ ꯍꯥꯏꯕꯒꯤ ꯑꯀꯤꯕ ꯐꯥꯎꯕꯤꯕ꯭ꯔꯥ? ꯁꯤꯒꯤ ꯋꯥꯍꯪꯁꯤꯒꯤ ꯄꯥꯎꯈꯨꯝ ꯊꯝꯖꯗ꯭ꯔꯤꯉꯩꯗ ꯑꯩ ꯃꯌꯥꯝꯗ ꯑꯦꯄꯤꯜ ꯑꯃ ꯇꯧꯖꯒꯦ꯫ ꯍꯧꯖꯤꯛ ꯑꯩꯈꯣꯏꯒꯤ ꯌꯦꯠꯇ ꯐꯝꯕꯤꯔꯤꯕ ꯑꯍꯟ ꯑꯅꯤꯁꯤꯅꯁꯨ ꯍꯥꯏꯈ꯭ꯔꯦ, ꯀꯃꯥꯏꯅ ꯊꯤꯡꯕ ꯈꯣꯠꯄ ꯍꯥꯏꯅ꯫ ꯁꯤꯗ ꯈ꯭ꯋꯥꯏ ꯃꯔꯨ ꯑꯣꯏꯔꯤꯁꯤ ꯑꯩꯈꯣꯏ ꯃꯤꯑꯣꯏꯕꯗ ꯏꯟꯅꯔ ꯚꯣꯏꯁ ꯍꯥꯏꯅ ꯑꯃ ꯌꯥꯎꯋꯤ꯫ ꯏꯟꯅꯔ ꯚꯣꯏꯁ ꯍꯥꯏꯁꯤ ꯑꯩꯒꯤ ꯀꯟꯁꯦꯞꯇ ꯃꯁꯤ ꯄꯨꯂꯤꯁꯁꯤꯅꯤ꯫ ꯄꯨꯂꯤꯁꯁꯤꯅ ꯃꯄꯥꯟꯗ ꯌꯨꯅꯤꯐꯣꯔꯝ ꯁꯦꯠꯂꯒ ꯄꯨꯊꯣꯔꯛꯑꯀꯥꯟꯗ ꯁꯤ ꯏꯟꯅꯔ ꯚꯣꯏꯁꯁꯦ ꯄꯨꯂꯤꯁ ꯀꯧꯏ ꯑꯩꯒꯤ ꯋꯥꯈꯜꯂꯣꯟꯗ꯫ ꯑꯗꯨꯅ ꯁꯤꯒꯤ ꯃꯇꯝ ꯍꯧꯖꯤꯛ ꯁꯤ ꯍꯥꯏ ꯇꯥꯏꯝ ꯑꯣꯏꯔꯦ꯫ ꯑꯩꯈꯣꯏ ꯃꯤꯑꯣꯏꯕꯗ ꯌꯥꯎꯔꯤꯕ ꯄꯨꯂꯤꯁ ꯃꯌꯥꯝꯁꯦ, ꯄꯨꯂꯤꯁ ꯈꯛꯇ ꯍꯪꯕ ꯅꯠꯇꯕ ꯁꯤ ꯋꯥꯍꯪꯁꯦ, ꯃꯤꯑꯣꯏꯕꯗ ꯌꯥꯎꯔꯤꯕ ꯄꯨꯂꯤꯁ ꯃꯌꯥꯝꯗ ꯑꯩꯅ ꯍꯪꯖꯔꯤ, ꯄꯨꯂꯤꯁ ꯀꯤ ꯃꯅꯨꯡꯗ ꯌꯥꯎꯔꯤꯕ ꯋꯥꯈꯜꯂꯣꯟ, ꯏꯟꯅꯔ ꯚꯣꯏꯁ, ꯑꯩꯅ ꯀꯩꯅꯣꯝꯃ ꯇꯧꯒꯦ ꯇꯧꯕꯗ, "ꯑꯦ, ꯁꯤ ꯐꯠꯇꯦ, ꯁꯤ ꯂꯥꯜꯂꯤ" ꯍꯥꯏꯔꯛꯏꯁꯦ ꯏꯟꯅꯔ ꯚꯣꯏꯁꯁꯤꯅꯦꯕ꯫ ꯏꯁꯣꯔꯒꯤ ꯁꯛꯇꯝꯗ ꯑꯣꯏꯔꯤꯕ ꯏꯟꯅꯔ ꯚꯣꯏꯁꯁꯦ ꯌꯣꯛꯈꯠꯄꯤꯌꯨ꯫ ꯁꯤ ꯃꯤ ꯈꯨꯗꯤꯡꯅ, ꯑꯦꯕ꯭ꯔꯤ ꯏꯟꯗꯤꯕꯤꯖꯨꯋꯦꯜ, ꯑꯦꯕ꯭ꯔꯤ ꯍꯥꯎꯁꯍꯣꯜꯅ ꯁꯤ ꯌꯣꯛꯈꯠꯂꯒꯗꯤ ꯑꯩꯈꯣꯏꯅ ꯌꯥꯝ ꯆꯥꯎꯅ ꯃꯥꯏ ꯄꯥꯛꯅ ꯁꯤꯒꯤ ꯗ꯭ꯔꯒ ꯏꯁꯨꯁꯦ ꯊꯤꯡꯕ ꯉꯝꯅꯤ꯫ ꯑꯦꯕꯁꯣꯂꯨꯠꯂꯤ꯫ ꯑꯗꯨꯅ ꯁꯤ ꯌꯥꯝꯅ ꯗꯔꯀꯥꯔ ꯂꯩꯔꯦ ꯁꯤ ꯃꯇꯝꯁꯤꯗ꯫ ꯑꯗꯨꯒ ꯀꯣꯏꯁꯟ ꯑꯃꯁꯨ ꯍꯪꯖꯒꯦ꯫ ꯄꯨꯟꯁꯤꯁꯦ ꯌꯥꯝ ꯇꯥꯡꯉꯤ, ꯀꯔꯝꯕ ꯃꯑꯣꯡꯒꯤ ꯄꯨꯟꯁꯤ ꯍꯤꯡꯒꯦꯒꯦ? ꯑꯩꯅ ꯃꯌꯥꯝꯗ ꯀꯣꯏꯁꯟ ꯇꯧꯖꯔꯤ꯫ ꯗꯤꯒꯅꯤꯇꯤ ꯂꯩꯅ ꯍꯤꯡꯒꯦꯕ꯭ꯔꯥ, ꯄꯩꯁꯥ ꯄꯥꯏꯕꯅ ꯈꯛ ꯂꯣꯏꯔꯕ꯭ꯔꯥ, ꯅꯠꯇ꯭ꯔꯒꯅ ꯃꯤꯡꯆꯠ ꯎꯔꯣꯡ ꯈꯤꯜꯂꯒ ꯁꯪꯁꯥꯔꯁꯤꯗ ꯅꯨꯡꯉꯥꯏꯅ ꯏꯪꯅ ꯁꯤꯈꯤꯒꯦꯕ꯭ꯔꯥ? ꯁꯤꯔ ꯃꯇꯨꯡꯗꯁꯨ ꯀꯩꯅꯣꯝ ꯈꯔ ꯂꯩꯔꯝꯕ ꯌꯥꯏ꯫ ꯀꯨꯔꯥꯟ ꯕꯥꯏꯕꯜꯅ ꯑꯩ ꯉꯁꯥꯏ ꯍꯥꯏꯔꯤ, ꯃꯣꯏ ꯑꯥꯐꯇꯔ ꯂꯥꯏꯐ ꯍꯥꯏꯅ ꯂꯩꯔꯤ꯫ ꯑꯗꯨꯅ ꯁꯤꯅ ꯂꯣꯏꯔꯕ꯭ꯔꯥ? ꯑꯗꯨꯒꯨꯝꯕꯒꯤ ꯀꯟꯁꯦꯞ ꯃꯌꯥꯝꯁꯦ ꯄꯨꯁꯜꯂꯒ ꯋꯥꯈꯜꯂꯣꯟꯁꯦ, ꯐꯖꯕ ꯋꯥꯈꯜꯂꯣꯟ ꯁꯥꯒꯠꯄ, ꯑꯗꯨ ꯑꯣꯏꯇꯥꯔꯒꯗꯤ ꯁꯣꯏꯗꯅ ꯑꯞ ꯇꯨ ꯒ꯭ꯔꯦꯠ ꯑꯦꯛꯁꯇꯦꯟ ꯑꯩꯈꯣꯏꯅ ꯊꯤꯡꯕ ꯉꯝꯒꯅꯤ꯫ ꯑꯗꯣ ꯉꯁꯥꯏ ꯇꯥꯃꯣꯅ ꯍꯪꯕꯤꯔꯤ, ꯑꯩꯈꯣꯏ ꯍꯧꯖꯤꯛ ꯃꯤ ꯑꯐꯥ ꯑꯄꯨꯟꯗꯤ ꯑꯩꯈꯣꯏꯗ ꯍꯧꯖꯤꯛ ꯂꯩꯖꯗꯦ, ꯑꯗꯨꯕꯨ ꯑꯩꯈꯣꯏꯅ ꯍꯧꯖꯤꯛ ꯀꯟꯅ ꯍꯣꯠꯅꯖꯔꯤ ꯁꯤꯒꯤ ꯐꯥ ꯄꯨꯟꯅꯕ ꯇꯧꯕꯗ꯫ ꯑꯗꯨꯒ ꯔꯦꯖꯤꯁꯇꯦꯟꯁꯀꯤ ꯃꯈꯥ, ꯀꯟꯐ꯭ꯔꯟ ꯇꯧꯔꯛꯄꯗꯤ ꯗꯥꯏꯔꯦꯛꯂꯤ ꯀꯟꯐ꯭ꯔꯟꯗꯤ ꯇꯧꯔꯛꯇ꯭ꯔꯤ, ꯍꯣꯏ, ꯑꯗꯨꯕꯨ ꯚꯤꯂꯦꯖꯔꯁꯤꯡꯅ ꯑꯩꯈꯣꯏꯗ ꯏꯟꯐꯣꯔꯃꯦꯁꯟ ꯄꯤꯔꯛꯇꯕ, ꯑꯩꯈꯣꯏꯅ ꯆꯠꯄ ꯃꯇꯝꯗ ꯑꯩꯈꯣꯏ ꯏꯁꯤꯡ ꯑꯃ, ꯒ꯭ꯂꯥꯁ ꯑꯃ ꯂꯥꯜꯂꯛꯇꯅ ꯃꯇꯦꯡ ꯄꯤꯔꯛꯇꯕ, ꯂꯝꯕꯤ ꯇꯥꯛꯂꯛꯇꯕ, ꯁꯤꯒꯨꯝꯕꯅꯆꯤꯡꯕꯁꯤ ꯑꯩꯈꯣꯏꯅ ꯑꯋꯥꯕꯅꯤꯅ ꯂꯧꯖꯩ꯫ ꯏꯟꯐꯣꯔꯃꯦꯁꯟꯁꯦ ꯑꯩꯈꯣꯏꯅ ꯑꯗꯨꯝ ꯒꯦꯗꯔ ꯇꯧꯕꯅꯤ꯫ ꯍꯣꯏ, ꯚꯤꯂꯦꯖꯔꯁ ꯑꯅꯤ ꯑꯍꯨꯝ ꯖꯒꯥ ꯖꯒꯥ ꯈꯔꯒꯤ ꯃꯣꯏꯅꯗꯤ ꯂꯥꯛꯑꯒ ꯄꯤ, ꯑꯗꯨ ꯅꯠꯇꯅꯗꯤ ꯑꯌꯥꯝꯕꯅ ꯄꯤꯔꯛꯇꯕꯅꯤꯅ ꯑꯩꯈꯣꯏꯅ ꯉꯥꯛꯇ ꯊꯤꯔꯒ ꯊꯤꯕ ꯍꯨꯝꯕꯒꯤ ꯑꯋꯥꯕꯁꯤ ꯅꯠꯇꯅ ꯗꯥꯏꯔꯦꯛꯂꯤ ꯀꯟꯐ꯭ꯔꯟ ꯇꯧꯔꯛꯄ ꯑꯗꯨꯃꯛꯇꯤ ꯊꯦꯡꯅꯖꯗ꯭ꯔꯤ ꯍꯥꯏꯅ ꯁꯨꯃꯥꯏꯅ ꯊꯝꯖꯒꯦ꯫ Thank you. Okay, ꯇꯥꯃꯣ ꯖꯌꯦꯟꯇꯀꯨꯃꯥꯔ, ꯉꯁꯥꯏ ꯋꯥꯐꯝꯗꯨꯅꯦ ꯑꯃꯔꯣꯝꯗ ꯍꯥꯏꯔꯒ, ꯌꯦꯁ, ꯇꯧꯕꯩꯕꯨꯗꯤ ꯀꯦꯁ ꯀ꯭ꯔꯣꯞ ꯑꯣꯏꯅ ꯇꯧꯔꯛꯄ ꯀꯥꯟꯗꯗꯤ ꯃꯥꯡꯕ ꯇꯣꯡꯕ ꯂꯣꯏ ꯇꯣꯛꯊꯣꯛꯑꯀꯥꯟꯗ, ꯉꯁꯥꯏ ꯍꯥꯏꯕꯤꯔꯤꯕ ꯑꯃꯗ ꯂꯨꯄꯥ 100, ꯐꯧ ꯊꯥꯕ ꯀꯥꯟꯗ ꯂꯨꯄꯥ 1 ꯐꯪꯀꯥꯟꯗ ꯑꯃꯗꯨ 150 ꯐꯪꯍꯜꯂꯛꯀꯗꯣꯏꯅꯤ꯫ ꯑꯩ ꯍꯥꯏꯅ ꯑꯗꯨꯒꯤ ꯀꯟꯁꯦꯞꯇ ꯂꯣꯏ ꯆꯠꯂꯒꯗꯤ ꯁꯣꯁꯥꯏꯇꯤꯁꯤꯗꯤ ꯀꯔꯤ ꯑꯣꯏꯍꯧꯒꯗꯒꯦ ꯁꯤꯅꯤ꯫ ꯑꯗꯨꯒ ꯃꯦꯟ ꯑꯣꯏꯅ ꯚꯥꯞ ꯇꯥꯃꯤꯟꯅꯕ ꯍꯥꯏꯁꯤꯗ, ꯌꯦꯁ, ꯂꯥꯏꯔꯤꯛ ꯍꯩꯇꯕ, ꯑꯦꯖꯨꯀꯦꯁꯟꯒꯤ ꯀꯔꯤ ꯃꯉꯥꯜ ꯐꯪꯗꯕꯗꯨ ꯅꯪ ꯄꯩꯁꯥꯁꯨ ꯐꯪꯒꯅꯤ ꯍꯥꯏꯔꯒ ꯉꯥꯎꯍꯟꯕ ꯌꯥꯔꯒꯁꯨ, ꯑꯃꯔꯣꯝꯗ ꯍꯥꯏꯔꯗꯤ ꯁꯣꯁꯥꯏꯇꯤꯁꯤꯗ ꯂꯥꯏꯔꯤꯛ ꯍꯩꯕ ꯃꯌꯥꯝꯁꯨ ꯂꯩꯃꯤꯟꯅꯕꯅꯤꯅ, ꯁꯦ, ꯐꯣꯔ ꯑꯦꯛꯖꯥꯝꯄꯜ, ꯗ꯭ꯔꯒ ꯊꯤꯡꯕ, ꯄꯣꯄꯤ ꯀꯜꯇꯤꯚꯦꯁꯟꯁꯤ ꯊꯤꯡꯕ ꯍꯥꯏꯔꯀꯥꯟꯗ ꯅꯥꯞꯀꯤ ꯑꯆꯧꯕ ꯔꯣꯜꯗꯨꯝꯗꯤ ꯂꯧꯖꯁꯅꯨ, because they are the authority. ꯑꯗꯨꯒ ꯑꯦꯠ the ꯁꯦꯝ ꯇꯥꯏꯝ ꯑꯩꯈꯣꯏ ꯁꯣꯁꯥꯏꯇꯤ ꯑꯦꯖ ꯑꯦ ꯍꯣꯜ ꯌꯥꯎꯃꯤꯟꯅꯕꯒꯤ ꯅꯠꯇ꯭ꯔꯒ ꯌꯥꯎꯍꯟꯅꯕꯒꯤ ꯑꯩꯈꯣꯏꯒꯤ ꯃꯇꯥꯡ ꯍꯥꯏꯇꯥꯔꯦ ꯇꯥꯃꯣ, ꯁ꯭ꯋꯥꯏꯁꯤ ꯃꯇꯝ ꯌꯧꯗꯕ꯭ꯔꯥ? ꯑꯗꯨꯒ ꯁ꯭ꯋꯥꯏꯁꯤ ꯌꯥꯎꯕ ꯌꯥꯔꯣꯏꯗꯕ ꯖꯥꯠꯂꯥ? ꯀꯃꯥꯏꯅ ꯌꯥꯎꯍꯟꯕ ꯌꯥꯗꯒꯦ ꯁꯦ? ꯌꯦꯁ, ꯚꯦꯔꯤ ꯒꯨꯗ ꯀꯣꯏꯁꯟ꯫ ꯑꯗꯨ ꯉꯁꯥꯏ SP ꯁꯥꯍꯦꯕꯇꯨꯒ ꯑꯩꯒ ꯁꯝꯖꯟꯅꯔꯒ ꯈꯨꯝꯃꯛꯀꯦꯀꯣ꯫ ꯌꯥꯝꯅ ꯄꯣꯏꯟꯠ ꯑꯩꯁꯦ꯫ ꯑꯗꯨ ꯑꯣꯏꯔꯗꯤ ꯑꯩꯈꯣꯏꯅ ꯍꯥꯏꯔꯤꯁꯤ ꯄꯤꯄꯜ ꯒ꯭ꯌꯥꯟ ꯇꯥꯕꯅ ꯍꯦꯟꯅ ꯏꯝꯄꯣꯔꯇꯦꯟ ꯑꯣꯏꯔꯤꯑꯕ꯫ ꯄꯤꯄꯜ ꯒ꯭ꯌꯥꯟ ꯇꯥꯕꯗꯒꯤ ꯄꯣꯄꯤꯁꯦ ꯊꯥꯔꯛꯏꯕꯅꯦꯕ꯫ ꯑꯗꯨꯅ ꯄꯣꯄꯤ ꯊꯥꯔꯛꯏꯕꯁꯤ ꯁꯤꯝꯇꯣꯝ ꯑꯃꯅꯦꯕ꯫ ꯑꯗꯨꯅ ꯑꯩꯈꯣꯏ ꯁꯤꯝꯇꯣꯝꯗ ꯇ꯭ꯔꯤꯠ ꯇꯧ ꯂꯩꯔꯦꯕ꯫ ꯌꯥꯔꯕ꯭ꯔꯥ? ꯑꯗꯨ ꯑꯣꯏꯔꯗꯤ ꯁꯤꯝꯇꯣꯝꯅꯦꯕ꯫ ꯄꯣꯄꯤ ꯊꯥꯔꯛꯏꯗꯣ ꯉꯁꯥꯏ ꯃꯤꯗꯨ ꯁꯃꯥꯖꯁꯤ ꯄꯣꯄꯤ ꯊꯥꯔ ꯀꯌꯥꯝ ꯃꯥꯡꯒꯦ ꯈꯣꯠꯀꯦ ꯍꯥꯏꯕꯗꯣ ꯈꯟꯕ ꯉꯝꯖꯗꯕ, ꯃꯥ ꯃꯁꯥꯗꯒꯤ ꯄꯩꯁꯥ ꯄꯥꯏꯔ ꯂꯣꯏꯔꯦ ꯈꯟꯕ ꯃꯤꯗꯣ, ꯑꯗꯨꯅ ꯄꯣꯄꯤꯁꯦ ꯊꯥꯔꯛꯄꯅꯦꯕ꯫ ꯑꯗꯣ ꯉꯁꯥꯏ ꯃꯥꯒꯤ ꯒ꯭ꯌꯥꯟ ꯇꯥꯗ꯭ꯔꯤꯕ ꯃꯤꯗꯨ ꯒ꯭ꯌꯥꯟ ꯇꯥꯍꯟꯕꯒꯤ ꯄ꯭ꯔꯣꯒ꯭ꯔꯥꯝꯗꯤ ꯑꯩꯈꯣꯏ ꯌꯥꯎꯗꯦꯕ꯫ ꯃꯥꯅ ꯇꯧꯔꯤꯕ ꯁꯤꯝꯇꯣꯝꯗꯨꯗ ꯇ꯭ꯔꯤꯠ ꯇꯧꯔꯤꯑꯕ ꯑꯩꯈꯣꯏꯗꯤ꯫ ꯑꯗꯨ ꯑꯣꯏꯔꯗꯤ ꯃꯥ ꯃꯊꯟ ꯑꯃꯨꯛ ꯍꯦꯟꯅ ꯇꯧꯔꯛꯀꯅꯦꯕ꯫ ꯃꯔꯝꯗꯤ ꯃꯥꯗꯤ ꯂꯥꯏꯅꯥꯗꯨ ꯃꯦꯂꯦꯔꯤꯌꯥꯔ ꯇꯤꯕꯤꯔ ꯑꯩꯈꯣꯏ ꯈꯪꯗꯣꯛꯇ꯭ꯔꯕꯅꯤꯅ ꯂꯥꯏꯍꯧꯗꯣ ꯉꯥꯛꯇꯪ ꯑꯩꯈꯣꯏꯅ ꯍꯟꯊꯍꯜꯂꯁꯨ ꯉꯥꯏꯍꯥꯛ ꯂꯩꯔ ꯂꯥꯏꯍꯧꯗꯣ ꯍꯧꯔꯛꯀꯅꯦꯕ꯫ ꯑꯗꯨꯅ ꯑꯩꯅ ꯍꯥꯏꯖꯅꯤꯡꯉꯤꯗꯣ, ꯄꯣꯄꯤ ꯌꯥꯟꯕꯗꯨꯅꯗꯤ ꯁꯤꯝꯇꯣꯃꯦꯇꯤꯛ ꯇ꯭ꯔꯤꯠꯃꯦꯟꯅꯤ꯫ ꯄꯣꯄꯤꯗꯨꯕꯨ ꯊꯥꯍꯟꯅꯤꯡꯉꯤꯕ, ꯐꯠꯇꯕ ꯄꯣꯠꯇꯨꯕꯨ ꯇꯧꯅꯤꯡꯉꯤꯕ ꯃꯤ ꯃꯌꯥꯝꯁꯤꯡꯗꯣ, ꯃꯗꯨꯕꯨ ꯑꯩꯈꯣꯏ ꯒ꯭ꯌꯥꯟ ꯇꯥꯍꯜꯂꯒ ꯃꯁꯤꯒꯤ ꯑꯣꯜꯇꯔꯅꯦꯇꯤꯞ ꯀꯩꯅꯣ ꯑꯃ ꯃꯣꯏꯅ ꯆꯠꯍꯟꯕꯁꯦ, ꯁꯤꯅ ꯍꯦꯟꯅ ꯏꯝꯄꯣꯔꯇꯦꯟ ꯑꯣꯏꯕ꯭ꯔꯥ ꯍꯥꯏꯅ ꯑꯩꯅ ꯈꯟꯖꯕꯩ ꯋꯥꯅꯦꯕ꯫ ꯑꯗꯨꯒ ꯄꯣꯄꯤ ꯌꯥꯟꯕꯗꯨ ꯐꯠꯇꯦ ꯍꯥꯏꯕꯅꯤꯀꯣ, ꯁꯤꯝꯇꯣꯃꯦꯇꯤꯛ ꯇ꯭ꯔꯤꯠꯃꯦꯟꯁꯨ ꯇꯧꯗ ꯌꯥꯗꯦꯕ꯫ ꯂꯥꯏꯍꯧ ꯍꯧꯔꯀꯥꯟꯗ ꯑꯩꯅ ꯗꯥꯏꯒꯅꯣꯁꯤꯁ ꯇꯧꯅꯦꯅ ꯂꯩ ꯌꯥꯄꯣꯟꯇꯦ꯫ ꯉꯥꯏꯍꯥꯛꯇꯪ ꯄꯦꯔꯥꯁꯤꯇꯥꯃꯣꯜ ꯆꯥꯗꯦꯅ꯫ ꯑꯗꯨ ꯉꯁꯥꯏ SP ꯁꯥꯍꯦꯕ ꯃꯌꯥꯝꯅ ꯑꯗꯨꯝ ꯑꯟꯁꯔ ꯈꯨꯝꯈ꯭ꯔꯦꯕ꯫ ꯃꯤꯁꯤꯡꯗꯨ ꯍꯥꯟꯅ, we have to make them understand that drugs is not good and we should not do this for the society ꯁꯦ ꯍꯥꯏꯕ ꯏꯝꯄꯣꯔꯇꯦꯟ ꯑꯣꯏꯌꯦꯕ꯫ ꯑꯗꯨ ꯑꯣꯏꯔꯗꯤ ꯄꯣꯄꯤꯗꯣ ꯌꯥꯟꯗ꯭ꯔꯁꯨ ꯃꯊꯟꯇ ꯊꯥꯔꯛꯑꯔꯣꯏꯕ ꯃꯣꯏ꯫ ꯁꯤ ꯑꯩꯁꯦ ꯍꯧꯖꯤꯛ ꯊꯥꯔꯔꯣꯏꯕ꯫ ꯑꯩꯁꯦ, ꯑꯩ ꯌꯨ ꯊꯛꯇꯦ, ꯒ꯭ꯌꯥꯟ ꯇꯥꯔꯒ ꯊꯥꯕꯤꯗ꯭ꯔꯗꯤ ꯅꯥꯞꯅ ꯅꯠꯇ꯭ꯔꯒꯅ ꯑꯇꯣꯞ ꯑꯇꯣꯞꯄ ꯂꯣ ꯏꯟꯐꯣꯔꯁꯤꯡ ꯑꯦꯖꯦꯟꯁꯤꯅ ꯋꯥꯅ ꯆꯤꯡ ꯀꯥꯔꯒ ꯌꯥꯟꯕꯒꯤ ꯃꯊꯧꯗꯨ ꯇꯥꯔꯔꯣꯏ ꯍꯥꯏꯕꯅꯤ꯫ ꯇꯥꯃꯣ ꯍꯣꯏꯗ ꯂꯥꯛꯆꯒꯦ, ꯇꯥꯃꯣ ꯍꯣꯏ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥꯃꯣꯕꯤ, ꯑꯩꯈꯣꯏꯅ ꯁꯨꯝ ꯌꯥꯟꯕ ꯆꯠꯄꯃꯛꯁꯦ ꯏꯟꯅꯔꯒꯗꯤ ꯌꯦꯡꯗꯤ ꯌꯦꯡꯉꯨꯗ꯭ꯔꯤ, ꯑꯗꯨꯕꯨ ꯚꯤꯗꯤꯑꯣꯁꯤꯡ ꯀꯩꯁꯤꯡ ꯌꯦꯡꯕ ꯀꯥꯟꯗ ꯊꯥꯔꯝꯃꯤꯕ ꯖꯒꯥꯁꯤꯡꯁꯦ ꯌꯥꯝ ꯄꯥꯛꯄ, ꯍꯦꯛꯇ ꯌꯥꯝ ꯄꯥꯛ ꯁꯟꯅ ꯄꯥꯛꯄꯁꯦ ꯎ ꯈꯔ ꯌꯥꯟꯊꯠꯈ꯭ꯔꯒ ꯈꯨꯗꯛꯇ ꯊꯥꯈꯤꯕꯅꯤ ꯀꯥꯏꯁꯨ ꯃꯥꯟꯗꯕ, ꯆꯍꯤ ꯑꯃꯅꯤꯗ ꯎ ꯌꯥꯟꯊꯠꯈ꯭ꯔ ꯃꯇꯨꯡꯗ ꯊꯥꯈꯤꯕꯒꯤ ꯐꯤꯕꯝꯁꯨ ꯃꯥꯟꯗꯕ, ꯍꯥꯟꯅꯅ ꯑꯣꯜꯔꯦꯗꯤ ꯃꯗꯨꯋꯥꯏꯗꯨ ꯑꯗꯨꯝ ꯀ꯭ꯔꯣꯞꯁꯤꯡ ꯀꯔꯤꯁꯤꯡ ꯂꯩꯕ, ꯑꯗꯨꯒ ꯆꯍꯤ ꯈꯔꯒꯤ ꯃꯃꯥꯡꯗꯒꯤ ꯄꯣꯄꯤꯅ ꯔꯤꯄ꯭ꯂꯦꯁ ꯇꯧꯈꯤꯕꯒꯤ ꯋꯥꯐꯝꯗꯨꯅꯤ꯫ ꯍꯥꯟꯅꯁꯨ ꯑꯩꯅ ꯀꯩꯅꯣꯝ ꯊꯥꯔꯝꯒꯅꯦꯅ ꯈꯜꯂꯤ꯫ ꯑꯗ ꯃꯦꯟꯗꯤ ꯍꯧꯖꯤꯛ ꯉꯁꯥꯏ ꯕꯁꯨꯅ ꯐꯣꯡꯗꯣꯛꯈꯤꯕ ꯌꯥꯝ ꯐꯖꯕ ꯑꯃꯗꯤ, ꯍꯧꯖꯤꯛ ꯐꯥꯎꯗꯕꯨꯗꯤ ꯌꯥꯝ ꯆꯞ ꯆꯥꯕ ꯐꯦꯁ ꯇꯨ ꯐꯦꯁ ꯔꯦꯖꯤꯁꯇꯦꯟꯁꯇꯤ ꯊꯦꯡꯗꯤ ꯊꯦꯡꯅꯗ꯭ꯔꯤ, ꯑꯗꯨꯕꯨ ꯁꯔꯥꯎꯟꯗꯤꯡꯗ ꯇꯥꯔꯤꯕ, ꯄꯦꯔꯤꯐꯦꯔꯤꯗ ꯇꯥꯔꯤꯕ ꯈꯨꯟꯖꯥꯁꯤꯡ ꯍꯔꯥꯎꯗꯦ ꯍꯥꯏꯕꯒꯤ ꯄꯣꯠ ꯑꯃꯗꯤ ꯌꯥꯝ ꯆꯥꯎꯅ ꯐꯥꯎꯔꯤꯕ, ꯏꯁꯝ ꯁꯝꯅ ꯍꯥꯏꯔꯀꯥꯟꯗ꯫ ꯑꯩꯅ ꯍꯥꯏꯖꯅꯤꯡꯉꯤꯅ, ꯃꯗꯨꯋꯥꯏꯒꯤ ꯑꯦꯔꯤꯌꯥꯁꯦ ꯁꯨꯝ ꯌꯦꯡꯉꯛꯄ ꯀꯥꯟꯗ ꯒ꯭ꯔꯥꯎꯟ ꯔꯤꯌꯦꯂꯤꯇꯤꯒꯨꯝꯕ ꯃꯣꯏꯁꯦ ꯑꯩꯈꯣꯏꯅ ꯑꯣꯜꯇꯔꯅꯦꯇꯤꯞ ꯑꯦꯔꯦꯟꯖꯃꯦꯟ ꯄꯤꯕꯤꯔꯀꯥꯟꯗ ꯑꯇꯣꯞꯄꯁꯤꯡꯅ ꯀꯩꯅ, ꯀ꯭ꯔꯣꯞꯅ ꯀꯩꯅ ꯔꯤꯄ꯭ꯂꯦꯁ ꯇꯧꯕ ꯍꯥꯏꯕ ꯋꯥꯅꯤ꯫ ꯀꯟꯅ ꯌꯥꯅꯤꯡꯗꯕ ꯑꯃꯗꯤ ꯐꯥꯎꯔꯤꯕ꯫ ꯃꯔꯝꯗꯤ ꯑꯁ ꯑꯩꯈꯣꯏ ꯄꯩꯁꯥ ꯌꯥꯝ ꯇꯥꯟꯖꯕꯅꯤ, ꯀꯗꯥꯏꯗ ꯍꯥꯟꯅ ꯊꯥꯕꯗꯨꯗꯤ ꯄꯩꯁꯥ ꯄꯥꯏꯗꯦ ꯀꯥꯏ ꯍꯥꯏꯕꯒꯤ ꯌꯥꯝꯅ ꯂꯥꯞꯅ ꯊꯝꯈꯤꯕ ꯍꯥꯏꯇꯥꯔꯦ꯫ ꯑꯃꯔꯣꯝꯗ ꯍꯥꯏꯔꯗꯤ ꯍꯥꯟꯅ ꯑꯐꯕ ꯑꯐꯕ ꯀ꯭ꯔꯣꯞꯁꯤꯡ ꯀꯩꯁꯤꯡ ꯊꯥꯔꯝꯕꯗꯣ ꯃꯗꯨꯋꯥꯏ ꯑꯦꯔꯤꯌꯥꯁꯦ ꯑꯩꯅ ꯈꯟꯕꯗ ꯄꯨꯁꯜꯂꯛꯄꯁꯤ ꯌꯥꯝꯅ ꯋꯥꯗꯧꯁꯨ ꯃꯥꯟꯕ, ꯁꯝꯋꯦꯔ ꯑꯣꯏꯊꯣꯛꯑꯣꯏꯗꯧꯁꯨ ꯃꯥꯟꯕ ꯑꯃꯁꯨ ꯌꯥꯎꯔꯤꯕ꯫ ꯁ꯭ꯋꯥꯏꯒꯤ ꯏꯅꯤꯁꯤꯌꯦꯇꯤꯞꯁꯤ ꯇꯥꯃꯣ ꯀꯃꯥꯏꯅ ꯂꯧꯅꯤ, ꯀꯅꯥꯅ ꯂꯧꯒꯗꯒꯦ ꯁꯤꯅꯤ? ꯇꯁꯦꯡꯕꯗꯤ ꯀꯩꯅꯣꯅꯤ, ꯌꯥꯝ ꯂꯨꯕ ꯑꯦꯔꯤꯌꯥꯅꯤ꯫ ꯃꯔꯝꯗꯤ ꯀꯩꯅꯣꯗ ꯄꯣꯄꯤ ꯄ꯭ꯂꯥꯟꯇꯦꯁꯟ ꯇꯧꯔꯤꯕ ꯑꯦꯔꯤꯌꯥꯁꯤꯡꯒꯤ ꯏꯟꯇꯦꯔꯤꯌꯔ ꯑꯦꯔꯤꯌꯥꯅ ꯑꯌꯥꯝꯕ ꯑꯣꯏ꯫ ꯑꯩꯈꯣꯏꯒꯤ ꯌꯥꯝ ꯅꯛꯅꯕ ꯂꯝꯕꯤ ꯊꯣꯡ ꯐꯕ ꯃꯐꯝꯗ ꯀꯌꯥ ꯑꯣꯏꯒꯟꯗꯦ꯫ ꯑꯗꯒꯤ ꯄꯣꯄꯤꯁꯤ ꯇꯧꯗ꯭ꯔꯤꯉꯩꯗ ꯎꯈ꯭ꯔꯨꯜꯒꯤ ꯁꯝ ꯑꯦꯔꯤꯌꯥ ꯈꯔ ꯑꯩꯈꯣꯏꯒꯤ ꯒꯟꯖꯥꯁꯤ ꯄꯥꯛ ꯁꯟꯅ ꯊꯥꯏꯌꯦꯕ꯫ ꯑꯩꯈꯣꯏꯒꯤ ꯇ꯭ꯔꯦꯛꯇꯔ ꯊꯧꯖꯤꯜꯂꯒ ꯂꯧꯕꯨꯛꯁꯤ ꯄꯥꯛꯇꯛꯅꯅ ꯈꯣꯏꯔ ꯊꯥꯕꯤꯗꯣ, ꯃꯆꯤ ꯃꯔꯨꯝꯒꯤ ꯋꯥ ꯅꯠꯇꯕ꯫ ꯁꯨꯃꯥꯏꯅ ꯄꯣꯄꯤꯁꯤꯁꯨ ꯃꯅꯨꯡ ꯍꯟꯖꯅ ꯐꯖꯅ ꯊꯥꯕꯅꯦꯕ꯫ ꯑꯗꯣ ꯃꯅꯨꯡ ꯍꯟꯖꯅ ꯊꯥꯕꯅꯤꯅ ꯌꯥꯝ ꯂꯨꯔꯤꯕ ꯑꯦꯔꯤꯌꯥꯁꯦ ꯆꯤꯡꯒꯤꯁꯤꯗꯤ ꯚꯥꯁ ꯑꯦꯔꯤꯌꯥꯅꯤ꯫ ꯑꯗꯒꯤ ꯃꯤꯁꯦ ꯌꯥꯝ ꯇꯣꯏꯅ ꯆꯪꯕ ꯃꯐꯝꯁꯨ ꯅꯠꯇꯦ꯫ ꯈꯨꯜ ꯑꯃꯒ ꯈꯨꯜ ꯑꯃꯒ ꯇꯥꯏꯅꯕꯁꯤꯗꯩꯗ ꯀꯅꯥꯅ ꯃꯗꯨꯒꯤ ꯑꯣꯊꯣꯔꯤꯇꯤ ꯑꯣꯏꯗꯧꯅꯣ ꯍꯥꯏꯕ ꯀꯣꯏꯁꯟ ꯑꯃꯁꯨ ꯂꯥꯛꯑꯦ꯫ ꯑꯗꯒꯤ ꯁꯦ ꯄꯣꯄꯤ ꯊꯥꯔꯤꯕ ꯃꯐꯝꯗꯣ ꯁꯤꯒꯤ ꯑꯦꯛꯁ ꯀꯧꯕ ꯈꯨꯟꯁꯤꯒꯤ ꯈꯨꯟꯖꯥ ꯑꯩꯈꯣꯏꯒꯤ ꯈꯨꯜꯂꯥꯛꯄꯗꯨꯗ ꯅꯪꯒꯤ ꯑꯦꯔꯤꯌꯥꯗ ꯊꯥꯔꯝꯃꯦꯅ ꯍꯥꯏꯕ ꯀꯥꯟꯗ, "ꯑꯦ, ꯑꯩꯗꯤ ꯈꯪꯗꯦ, ꯑꯗꯥꯏꯗ ꯑꯩꯈꯣꯏ ꯆꯍꯤ 2 ꯁꯨꯔꯦ ꯆꯪꯗꯕ", ꯍꯦꯛꯇ ꯍꯥꯏꯔꯛꯄ ꯌꯥꯕ ꯑꯦꯔꯤꯌꯥ ꯑꯣꯏꯕ꯫ ꯑꯗꯒꯤ ꯀꯩꯅꯣꯝ ꯄꯤꯒꯦ ꯍꯥꯏꯔ ꯉꯁꯥꯏ SPꯒ ꯏꯟꯐꯣꯔꯃꯦꯜꯂꯤ ꯋꯥꯔꯤ ꯁꯥꯕꯗꯁꯨ ꯑꯗꯨꯝ ꯇꯝꯕꯤꯕ, ꯈꯨꯗꯣꯡꯆꯥꯕ ꯒꯣꯔꯃꯦꯟꯒꯤ ꯄꯤꯒꯦ ꯍꯥꯏꯔꯒꯅ ꯑꯩꯒꯤ ꯑꯦꯔꯤꯌꯥꯅꯤ ꯍꯥꯏꯕ, ꯈꯨꯗꯣꯡꯊꯤꯕ ꯄꯣꯠ ꯑꯃ ꯊꯦꯡꯅꯔꯒ ꯑꯩꯒꯤ ꯅꯠꯇꯦ ꯍꯥꯏꯕꯒꯤ ꯑꯦꯔꯤꯌꯥ ꯑꯣꯏꯕ ꯃꯐꯝ ꯑꯌꯥꯝꯕ ꯇꯧꯒꯜꯂꯦꯕ ꯍꯧꯖꯤꯛꯐꯥꯎꯗ꯫ ꯑꯗꯨꯅꯅꯤ ꯍꯧꯖꯤꯛ ꯑꯩꯈꯣꯏꯒꯤ ꯅꯥꯞꯅ ꯅꯠꯇ꯭ꯔꯒ ꯑꯦꯖꯦꯟꯁꯤ ꯃꯌꯥꯝ ꯑꯃ ꯆꯪꯉꯒ ꯃꯤ ꯐꯥꯕꯗꯤ ꯍꯧꯖꯤꯛꯐꯥꯎ ꯉꯝꯗ꯭ꯔꯤꯁꯦ, ꯃꯄꯨ ꯊꯤꯕꯗ ꯂꯨꯔꯤꯕ꯫ ꯑꯗꯨꯒ ꯔꯦꯁꯤꯁꯇꯦꯟꯁꯇꯣ SP ꯁꯥꯔꯅꯕꯨꯗꯤ ꯊꯦꯡꯅꯗꯦꯅ ꯇꯥꯛꯄꯤ, ꯑꯗꯨꯕꯨ ꯑꯦꯁ ꯄꯥꯔ ꯑꯩꯈꯣꯏꯒꯤ ꯅꯣꯂꯦꯖꯇ ꯔꯦꯁꯤꯁꯇꯦꯟꯁꯃꯛꯇꯤ ꯅꯠꯇꯕ, ꯌꯥꯜꯂꯤꯗ ꯈꯔꯗꯤ ꯊꯝꯕꯤꯔꯝꯃꯣ ꯍꯥꯏꯔꯒ ꯍꯨꯟꯗꯣꯛꯑꯝꯃꯤ ꯍꯥꯏꯕ ꯄꯣꯠ, ꯀꯩꯅꯣꯒꯤ ꯋꯥꯅꯤꯀꯣ ꯑꯩꯅ ꯍꯥꯏꯖꯔꯤꯁꯦ꯫ ꯃꯔꯝꯗꯤ ꯀꯩꯅꯣꯗ ꯑꯩꯈꯣꯏꯗ ꯊꯣꯛꯈꯤꯕꯗ ꯅꯨꯡꯉꯥꯏꯔꯣꯏꯗꯕ ꯀꯩꯅꯣꯁꯨ ꯊꯣꯛꯏꯕ, ꯂꯝꯕꯤ ꯁꯤꯡꯒꯜ ꯂꯥꯏꯟꯗ ꯈꯣꯡꯅ ꯀꯤꯂꯣꯃꯤꯇꯔ 2-3 ꯆꯪꯉ ꯊꯣꯛꯂꯛꯄꯗꯨꯗꯩꯗ ꯍꯣꯔꯦꯟ ꯊꯣꯛꯂꯛꯄꯗ ꯈꯨꯗꯣꯡ ꯊꯤꯒꯗ꯭ꯔꯥꯒ ꯈꯟꯕ ꯃꯐꯝ ꯐꯥꯎ ꯌꯥꯎꯔꯤꯕ, ꯏꯔꯥꯏ ꯂꯥꯏꯕ ꯃꯐꯝ ꯅꯠꯇꯕ꯫ ꯑꯗꯣ ꯊꯣꯛꯈꯤꯕꯗ ꯑꯩꯈꯣꯏ ꯌꯨꯝ ꯌꯧꯕ ꯉꯝꯃꯣꯏꯗꯧꯔꯒꯗꯤ ꯄꯣꯄꯤ ꯄꯥꯝꯕꯤ ꯈꯔ ꯊꯝꯃꯝꯕꯅ ꯐꯕ꯭ꯔꯥ ꯍꯥꯏꯕꯅ ꯁꯤꯒꯨꯝꯕ ꯄꯣꯠꯁꯨ ꯌꯥꯎꯗꯕ ꯅꯠꯇꯦꯕ꯫ ꯑꯗꯒꯤ ꯄꯣꯄꯤꯁꯤꯗ ꯑꯩꯈꯣꯏꯅ ꯀꯩꯅꯣ ꯇꯧꯔꯤꯁꯤꯅ ꯂꯥꯛꯏꯕ ꯃꯤꯁꯤꯡꯁꯤ ꯄꯥꯔꯁꯣꯅꯦꯜ ꯑꯣꯏꯕ ꯏꯟꯇꯔꯦꯁ ꯑꯝꯇ ꯂꯥꯛꯄ ꯅꯠꯇꯦꯕ, ꯑꯣꯟ ꯗ꯭ꯌꯨꯇꯤꯗ ꯂꯥꯛꯄꯅꯦꯕ꯫ ꯑꯗꯣ ꯑꯣꯟ ꯗ꯭ꯌꯨꯇꯤꯗ ꯂꯥꯛꯄꯅꯤꯅ ꯃꯥꯒꯤꯁꯨ ꯄꯥꯔꯁꯣꯅꯦꯜ ꯅꯠꯇꯕꯅꯤꯅ ꯌꯥꯜꯂꯝꯕ ꯍꯨꯟꯗꯣꯛꯑꯝꯕꯁꯤ ꯈꯔ ꯃꯥꯡꯍꯟꯕꯁꯤꯗꯩꯗ ꯑꯩꯈꯣꯏꯒꯤ ꯂꯧ ꯈꯥꯎꯕꯗꯧꯅ ꯄꯥꯛꯇꯛꯅꯅ ꯇꯧꯕꯁꯨ ꯉꯝꯗꯕ, ꯅꯣꯡꯃꯒꯤ ꯈꯔ ꯇꯧꯗ ꯌꯥꯗꯕꯒꯤ ꯈꯔ ꯇꯧꯔꯝꯕꯒꯤ ꯄꯣꯠ꯫ ꯑꯗꯨꯅ ꯁꯨꯃꯥꯏꯅ ꯑꯩꯈꯣꯏꯗ ꯑꯍꯣꯕ ꯃꯌꯥꯝ ꯑꯃ ꯌꯥꯎꯔꯤꯕ꯫ ꯃꯔꯝꯗꯤ ꯑꯦꯔꯤꯌꯥꯗꯨ ꯈꯛꯇ ꯑꯩꯈꯣꯏ ꯉꯁꯤꯁꯤ ꯊꯥ ꯃꯈꯥꯏ ꯑꯃ ꯀꯦꯝ ꯇꯧꯔꯒ ꯁ꯭ꯋꯥꯏꯁꯤ ꯂꯣꯏ ꯇꯛꯈꯥꯏꯔꯅꯤ ꯍꯥꯏꯕ ꯅꯠꯇꯦꯕ꯫ ꯅꯣꯡꯃ ꯆꯪꯉꯨꯔꯒ ꯑꯍꯤꯡ ꯂꯦꯛꯇꯕꯤꯗ ꯂꯣꯏ ꯊꯣꯛꯂꯛꯇꯣꯏꯅꯦꯕ꯫ ꯑꯦꯀꯔꯗꯤ 100 ꯊꯥꯔꯝꯃꯦ ꯈꯜꯂꯣ, 50 ꯊꯥꯔꯝꯃꯦ ꯈꯜꯂꯣ, ꯃꯤꯗꯤ 50-60 ꯆꯠꯂꯒ ꯂꯣꯏ ꯇꯛꯈꯥꯏꯕꯁꯤꯁꯨ ꯑꯔꯥꯏꯕ ꯅꯠꯇꯦꯕ꯫ ꯑꯗꯨꯅ ꯀꯟꯊꯠꯂꯒ ꯊꯝꯃꯝꯕ, ꯀꯟꯊꯠꯄꯁꯤꯗ ꯐꯖꯅ ꯀꯦꯜꯍꯧꯗꯕ, ꯑꯗꯒꯤ ꯈꯔ, ꯀꯔꯤ ꯍꯥꯏꯇꯥꯔꯦ, ꯀ꯭ꯔꯣꯞꯇꯨ ꯃꯄꯨꯡ ꯐꯥꯔꯀꯥꯟꯗꯨꯗ ꯀꯟꯊꯠꯂꯝꯕꯗ ꯀꯦꯜꯍꯧꯔꯒ ꯅꯦꯛꯁ ꯏꯌꯥꯔꯒꯤ ꯑꯃꯨꯛ ꯍꯨꯜꯍꯧꯕ ꯌꯥꯕꯗꯧꯅ, ꯑꯗꯨ ꯑꯗꯨꯃꯥꯏꯅ ꯊꯣꯛꯄ ꯁꯨꯝ ꯌꯥꯎꯗꯕꯁꯨ ꯅꯠꯇꯦꯕ꯫ ꯃꯔꯝꯗꯤ ꯀꯩꯅꯣ, ꯍꯧꯖꯤꯛꯁꯤ ꯌꯥꯟꯊꯠꯄꯒꯤ ꯌꯥꯝ ꯀꯟꯅ ꯆꯠꯊꯔꯤꯕ ꯀꯦꯝꯄꯦꯟ ꯃꯇꯝꯁꯨ ꯑꯣꯏꯕ, ꯑꯗꯨꯒ ꯂꯣꯛꯄꯒꯤ ꯃꯇꯝꯁꯨ ꯑꯣꯏꯕ꯫ ꯑꯗꯨꯅ ꯈꯔ ꯃꯐꯝ ꯈꯔꯗꯅ ꯆꯪꯉꯨꯔꯒ ꯂꯣꯛꯑꯝꯕꯁꯨ ꯑꯗꯨꯝ ꯊꯦꯡꯅꯕꯤꯔꯝꯒꯅꯦꯕ꯫ ꯃꯔꯝꯗꯤ ꯀꯩꯅꯣꯗ ꯑꯩꯈꯣꯏꯅ ꯆꯠꯂꯨꯀꯥꯟꯗ ꯃꯥꯁꯤ ꯏꯟꯐꯣꯔꯃꯦꯁꯟ ꯐꯪꯉ ꯆꯠꯄꯗꯤ ꯅꯠꯇꯦ, ꯑꯩꯈꯣꯏꯅ ꯊꯤꯔꯒ ꯆꯠꯆꯔꯨꯕꯅꯤꯅ ꯃꯗꯨꯒꯤ ꯑꯋꯥꯕꯁꯨ ꯂꯩꯕ꯫ ꯑꯗꯨꯅ ꯁ꯭ꯋꯥꯏꯗ ꯇꯧꯕ ꯌꯥꯕꯁꯦ ꯒꯚꯔꯟꯃꯦꯟꯠꯅ ꯃꯁꯤꯗꯩꯗ ꯑꯈꯟꯅꯕ ꯃꯤꯠꯌꯦꯡ ꯈꯔꯗꯤ ꯆꯪꯉꯦꯕ꯫ ꯃꯦꯟ ꯄꯥꯋꯔ ꯍꯦꯟꯒꯠꯍꯟꯕ ꯆꯪꯉꯤ, ꯏꯀ꯭ꯋꯤꯞꯃꯦꯟ ꯍꯦꯟꯒꯠꯍꯟꯕ ꯑꯃ ꯆꯪꯉꯤ, ꯑꯗꯨꯒ ꯄꯤꯄꯜꯗ ꯑꯦꯋꯥꯔꯅꯦꯁ ꯄꯤꯕꯁꯨ ꯆꯪꯉꯦꯕ꯫ ꯑꯩꯈꯣꯏꯒꯤ ꯑꯃꯈꯛꯇꯗ ꯅꯠꯇꯕ, ꯃꯔꯝꯗꯤ ꯃꯤꯗꯤ ꯈꯤꯇꯪꯈꯛ ꯊꯝꯃꯦ, ꯅꯥꯞꯇ ꯂꯩꯁꯦ ꯑꯩ ꯈꯟꯕꯗ ꯃꯤꯁꯤ ꯄꯪꯌꯥꯝ ꯌꯥꯝꯃꯝꯗꯧ ꯃꯥꯟꯗꯦ꯫ ꯑꯗꯨꯅ ꯑꯇꯣ ꯃꯤ 100ꯗꯨꯅ ꯑꯩꯈꯣꯏ ꯍꯣꯜ ꯁ꯭ꯇꯦꯠꯁꯤꯒꯤ ꯑꯦꯔꯤꯌꯥꯁꯤꯡꯁꯤ ꯂꯣꯏ ꯁꯔꯚꯤꯂꯦꯟꯁ ꯇꯧꯕꯁꯤꯁꯨ ꯑꯋꯥꯕ ꯑꯃꯅꯦꯕ꯫ ꯑꯗꯨꯅ ꯕꯣꯔꯗꯔ ꯑꯦꯔꯤꯌꯥꯁꯤꯡꯁꯤꯗꯗꯤ ꯑꯩꯈꯣꯏꯒꯤ ꯁꯦꯀ꯭ꯌꯨꯔꯤꯇꯤ ꯐꯣꯔꯁꯦꯁꯁꯤꯡ ꯂꯩꯔꯤꯕ ꯗꯤꯄ꯭ꯂꯣꯏ ꯇꯧꯔꯤꯁꯤꯡꯁꯤꯅ ꯐꯥꯔꯁ ꯍꯦꯟ ꯏꯟꯐꯣꯔꯃꯦꯁꯟꯁꯤ ꯃꯣꯏ ꯄꯤꯕꯤꯕ ꯑꯃ ꯆꯪꯉꯦꯕ꯫ ꯑꯗꯨꯒ ꯂꯥꯏꯕꯛ ꯊꯤꯕꯗꯤ ꯑꯩꯈꯣꯏꯅ ꯍꯥꯏꯔꯨꯕꯁꯨ ꯌꯥꯗꯕ, ꯁꯥꯈꯤ ꯂꯩꯕꯗꯤ ꯅꯠꯇꯕ, ꯃꯣꯏꯗꯤ ꯈꯨꯜꯂꯛꯁꯤꯡꯗꯨꯅ ꯂꯩꯕ ꯅꯨꯡꯉꯥꯏꯅ ꯍꯣꯠꯅꯕꯗ ꯈꯨꯟꯖꯥꯁꯤꯡꯒꯤ ꯃꯇꯦꯡ ꯄꯥꯡꯕꯗꯧꯁꯨ ꯇꯧꯔꯝꯒꯗꯧ ꯃꯥꯜꯂꯦꯕ꯫ ꯑꯗꯨꯅ ꯁꯤꯒꯨꯝꯕ ꯑꯦꯔꯤꯌꯥꯁꯤꯡꯁꯤꯗ ꯑꯩꯈꯣꯏꯅ ꯁ꯭ꯇꯦꯠ ꯐꯣꯔꯁꯦꯁꯁꯤꯡ, ꯑꯗꯒꯤ ꯁ꯭ꯇꯦꯠ ꯁꯦꯀ꯭ꯌꯨꯔꯤꯇꯤ ꯐꯣꯔꯁꯦꯁꯁꯤꯡ, ꯑꯗꯒꯤ ꯁꯤꯚꯤꯜ ꯑꯣꯊꯣꯔꯤꯇꯤꯁꯤꯡꯁꯤꯗ ꯍꯦꯟꯗꯤꯀꯦꯞ ꯑꯣꯏꯕ ꯑꯦꯔꯤꯌꯥ ꯑꯃ ꯂꯩꯕ꯫ ꯍꯥꯏꯕꯗꯤ ꯑꯩꯈꯣꯏꯅ DCꯁꯤꯡꯗ ꯅꯪꯒꯤ ꯑꯦꯔꯤꯌꯥꯗ ꯁꯨꯃꯥꯏꯅ ꯇꯧꯕꯒꯤ ꯁꯔꯚꯦ ꯑꯃ ꯇꯧꯔꯣ ꯍꯥꯏꯔꯛꯑꯅꯤ꯫ DCꯁꯤꯡꯗꯨꯅ ꯃꯥꯒꯤ SDOꯁꯤꯡ, SDCꯁꯤꯡ ꯃꯊꯪ ꯃꯊꯪ ꯍꯥꯏꯈꯤꯗꯣꯏꯅꯤ꯫ ꯑꯗ ꯆꯪꯕ ꯉꯝꯗꯕ ꯑꯦꯔꯤꯌꯥꯗꯨꯗꯤ ꯈꯨꯟꯖꯥꯗꯤ ꯑꯃꯨꯛ ꯄꯥꯎ ꯂꯧꯗꯣꯏꯅꯤ꯫ ꯈꯨꯟꯖꯥꯁꯤꯡꯗꯨꯗꯤ ꯉꯁꯥꯏ ꯊꯝꯕꯤꯔꯤꯕ ꯀꯣꯑꯣꯄꯔꯦꯁꯟ ꯄꯤꯅꯤꯡꯗꯦ ꯍꯥꯏꯗꯣ, ꯃꯔꯝꯗꯤ ꯀꯩꯅꯣꯗ ꯃꯥꯒꯤ ꯍ꯭ꯌꯨꯖ ꯀꯩꯅꯣꯃ ꯇꯥꯟꯖꯒꯗꯧꯕ, ꯀꯩꯅꯣꯗꯣ ꯃꯥꯡꯒꯗꯧꯕ ꯄꯣꯠꯅꯤꯅ ꯄꯥꯎꯁꯤ ꯄꯤꯅꯤꯡꯗꯦꯕ꯫ ꯑꯗꯒꯤ ꯁꯤꯒꯨꯝꯕ ꯊꯥꯔꯛꯏꯕ ꯃꯤꯁꯦ ꯑꯔꯥꯏꯕ ꯃꯤꯁꯨ ꯑꯝꯇ ꯅꯠꯇꯦꯕ꯫ ꯁꯦ ꯀꯥꯡꯄꯣꯛꯄꯤ ꯗꯤꯁꯇ꯭ꯔꯤꯛꯇꯒꯤ ꯆꯠꯂꯒ ꯆꯨꯔꯥꯆꯥꯟꯄꯨꯔ ꯊꯥꯔꯨꯕ ꯑꯦꯛꯖꯥꯝꯄꯜꯒꯤ ꯋꯥꯅꯤꯀꯣ ꯑꯩ ꯍꯥꯏꯖꯩꯁꯦ, ꯀꯩꯅꯣꯒꯤ ꯋꯥ ꯅꯠꯇꯦ꯫ ꯑꯗꯒꯤ ꯄꯩꯁꯥ ꯌꯥꯝ ꯄꯥꯏꯕꯅꯤꯅ ꯃꯤꯁꯤ ꯅꯦꯛꯑꯒ ꯇꯧꯔꯒ ꯁꯤꯒꯨꯝꯕ ꯄꯣꯠ ꯃꯌꯥꯝ ꯂꯥꯛꯄꯅ ꯃꯥꯒꯤ ꯑꯦꯒꯦꯟꯁꯇ ꯑꯩꯈꯣꯏꯅ ꯂꯦꯞꯄꯁꯨ ꯈꯨꯟꯖꯥꯁꯤꯡꯗꯨꯅ ꯉꯝꯗꯕ, ꯃꯔꯝꯗꯤ ꯃꯗꯨ ꯍꯦꯛ ꯇꯧꯔꯀꯥꯟꯗ ꯃꯥꯒꯤ ꯄꯨꯟꯁꯤꯗ ꯈꯨꯗꯣꯡꯊꯤꯕ ꯊꯣꯛꯀꯗꯧꯕꯗꯣ꯫ ꯑꯗꯨꯅ ꯑꯋꯥꯕ ꯈꯨꯗꯣꯡꯆꯥꯗꯕ ꯃꯌꯥꯝ ꯑꯃ ꯂꯩꯕꯅꯤꯅ ꯒꯚꯔꯟꯃꯦꯟꯠꯅ ꯐꯅꯌꯥꯝꯅ ꯍꯣꯠꯅꯅꯤꯡꯉꯁꯨ ꯃꯁꯤꯗ ꯍꯦꯟꯗꯤꯀꯦꯞ ꯑꯣꯏꯕ ꯑꯦꯔꯤꯌꯥ ꯃꯌꯥꯝꯗꯤ ꯌꯥꯎꯔꯤꯕ꯫ ꯑꯗꯩ ꯍꯧꯖꯤꯛꯄꯨꯗꯤ ꯈꯨꯠꯁꯨ ꯈꯨꯠꯂꯥꯏ ꯐꯔꯦ, ꯗ꯭ꯔꯣꯟ ꯁꯤꯖꯤꯟꯅꯕ, ꯑꯗꯒꯤ ꯃꯦꯄꯤꯡ ꯒꯨꯒꯜꯗ ꯇꯧꯔꯒ ꯌꯦꯡꯕ ꯈꯣꯠꯄ ꯃꯌꯥꯝꯕꯨꯗꯤ ꯌꯥꯔꯦꯀꯣ꯫ ꯑꯗꯨ ꯑꯣꯏꯔꯒꯁꯨ ꯃꯗꯨꯃꯛꯅ ꯃꯁꯤꯒꯤ ꯀꯔꯤꯕ ꯇꯣꯉꯥꯟꯕ ꯃꯦꯟ ꯄꯥꯋꯔꯗꯤ ꯄꯤꯕ ꯑꯃ ꯆꯪꯉꯤꯕ꯫ ꯃꯔꯝꯗꯤ ꯁꯦ ꯃꯦꯄꯤꯡ ꯇꯧꯔꯣ, ꯅꯪ ꯇꯧꯔꯣ, ꯑꯗꯥ ꯇꯧꯔꯣ ꯍꯥꯏꯕꯅꯆꯤꯡꯕ꯫ ꯑꯗꯨ ꯅꯠꯇꯅ ꯀꯅꯥꯅꯣꯝꯅ ꯍꯩꯁꯤꯡꯗꯅ ꯇꯧꯔꯒꯁꯨ ꯂꯥꯏꯕꯛ ꯊꯤꯔꯗꯤ ꯁꯣꯝ ꯅꯥꯀꯟꯗ ꯑꯩ ꯉꯁꯥꯏ ꯃꯀꯣꯛꯇꯁꯨ ꯊꯝꯖꯈꯤꯕ ꯁꯛꯇꯤ ꯂꯩꯕ ꯑꯃꯅ ꯄꯩꯁꯥ ꯄꯤꯔꯒ ꯃꯤ ꯅꯦꯛꯑ ꯊꯥꯕ ꯑꯣꯏꯔꯝꯃꯒꯗꯤ ꯇꯧꯔꯤꯕ ꯅꯨꯄꯥꯗꯣ ꯑꯃꯨꯛ ꯈꯨꯗꯣꯡ ꯊꯤꯗꯣꯔꯤꯕ꯫ ꯑꯣꯀꯦ, ꯖꯣꯟ ꯕꯣꯁꯀꯣ, ꯑꯩꯅ ꯁꯤꯒꯨꯝꯕꯁꯨ ꯈꯨꯗꯣꯡꯊꯤꯕ ꯁ꯭ꯋꯥꯏꯗ ꯌꯥꯝ ꯂꯩ꯫ ꯂꯥꯛꯆꯅꯤꯡꯕꯁꯦ, ꯃꯔꯨꯑꯣꯏꯅ ꯉꯁꯥꯏꯒꯤ ꯍꯧꯖꯤꯛꯁꯦ ꯑꯩꯈꯣꯏ ꯁꯨꯝ ꯃꯃꯥꯡꯗꯁꯨ ꯁꯨꯝ ꯊꯦꯡꯅꯔꯛꯄ ꯍꯥꯏꯇꯥꯔꯦ, ꯑꯔꯥꯎꯟ ꯐꯦꯕ꯭ꯔꯨꯋꯥꯔꯤ, ꯃꯥꯔꯆ, ꯐꯦꯕ꯭ꯔꯨꯋꯥꯔꯤ, ꯃꯥꯔꯆꯁꯦ ꯆꯍꯤ ꯈꯨꯗꯤꯡꯒꯤ ꯑꯣꯏꯅ ꯄꯣꯄꯤ ꯌꯥꯟꯊꯠꯄꯒꯤ ꯀꯔꯤꯒꯤ ꯇꯥꯔꯒꯦꯠꯁꯦ ꯁ꯭ꯋꯥꯏꯁꯨ ꯑꯣꯏꯒꯜꯂꯤ꯫ ꯃꯌꯥꯝꯁꯨ ꯁꯨꯝ ꯍꯥꯏꯕꯗ ꯁ꯭ꯋꯥꯏꯁꯦ ꯄꯣꯄꯤꯒꯤ ꯃꯍꯩ ꯌꯥꯟꯕꯒꯤ ꯀꯟꯅ ꯂꯣꯛꯄ ꯌꯥꯔꯛꯄꯒꯤ ꯇꯥꯏꯃꯤꯡꯅꯤꯅꯁꯨ ꯍꯥꯏ꯫ ꯆꯪꯁꯤꯟꯕ ꯔꯦꯠꯁꯦ ꯃꯍꯩ ꯌꯥꯟꯕꯒꯤ ꯃꯃꯥꯡꯗꯁꯨ ꯆꯪꯁꯤꯟꯕ ꯌꯥꯕ ꯖꯥꯠꯂꯥ? ꯑꯗꯨꯒ ꯅꯠꯇ꯭ꯔꯒꯅ ꯉꯁꯥꯏꯒꯤ ꯄꯣꯄꯤ ꯄ꯭ꯂꯥꯟꯇꯦꯁꯟꯒꯤ ꯗꯤꯇꯦꯛꯁꯟ ꯍꯥꯏꯕ ꯇꯥꯏ, ꯁ꯭ꯋꯥꯏꯗ ꯂꯩꯔꯦ ꯀꯥꯏ ꯍꯥꯏꯕꯁꯦ ꯑꯣꯟꯂꯤ ꯇꯤꯞ ꯑꯣꯐ ꯇꯨꯔꯥ, ꯅꯠꯇ꯭ꯔꯒꯅ ꯁꯦꯇꯦꯂꯥꯏꯠꯀꯤ ꯏꯃꯦꯖꯤꯡꯒꯤ ꯀꯔꯤꯒꯤ, ꯇꯦꯛꯅꯣꯂꯣꯖꯤ ꯌꯥꯝ ꯑꯦꯗꯚꯥꯟꯁ ꯑꯣꯏꯔꯕꯅꯤꯅ ꯁ꯭ꯋꯥꯏꯁꯤ ꯑꯦꯔꯤꯌꯥꯁꯦ ꯀꯃꯥꯏꯅ ꯇꯧꯕꯒꯦ ꯁꯤꯅꯤ? ꯑꯩꯈꯣꯏꯅ ꯍꯦꯛ ꯃꯃꯥꯡꯗ ꯆꯪꯁꯤꯟꯗ꯭ꯔꯤꯁꯦ ꯃꯔꯝ ꯈꯔ ꯂꯩ꯫ ꯆꯪꯁꯤꯟꯗ꯭ꯔꯤꯁꯦ ꯑꯍꯥꯟꯕꯗ ꯀꯩ ꯄ꯭ꯂꯥꯟꯅꯣ ꯈꯪꯗ꯭ꯔꯦ꯫ ꯍꯦꯛꯇ ꯑꯍꯥꯟꯕꯗ ꯍꯦꯛ ꯌꯥꯟꯊꯠꯂꯨꯔꯒꯗꯤ ꯁꯣꯏ꯫ ꯅꯝꯕꯔ 2ꯗ ꯀꯦꯁ ꯔꯦꯖꯤꯁꯇ꯭ꯔꯦꯁꯟ ꯃꯇꯝꯗ ꯄꯣꯄꯤ ꯄꯣꯠꯀꯤ ꯄꯣꯠ ꯑꯅꯤꯁꯦ ꯑꯩꯈꯣꯏꯅ ꯂꯧꯊꯣꯛꯑꯒ ꯁꯦꯝꯄ꯭ꯂꯤꯡ ꯂꯧꯔꯒ ꯑꯃꯅ ꯑꯩꯈꯣꯏꯒꯤ ꯊꯝꯍꯧꯔꯦ, ꯑꯦꯟꯚꯦꯂꯞꯇ ꯁꯤꯜ ꯇꯧꯔꯒ, ꯑꯗꯩ ꯑꯃꯅ ꯑꯦꯟꯚꯦꯂꯞꯇ ꯐꯖꯅ ꯁꯤꯜ ꯇꯧꯔꯒ FSL ꯄꯥꯡꯒꯩꯗ ꯊꯥꯔꯒ ꯍꯌꯦꯡ ꯄ꯭ꯔꯨꯞ ꯇꯧꯔꯦ ꯍꯥꯏꯔ ꯀꯥꯟꯗ ꯄꯣꯄꯤ ꯄ꯭ꯂꯥꯟꯅꯤ ꯍꯥꯏꯔ ꯀꯥꯟꯗ ꯑꯩꯈꯣꯏꯅ ꯀꯦꯁ ꯑꯃ, FIR case ꯑꯃ ꯔꯦꯖꯤꯁꯇꯔ ꯇꯧꯕ ꯉꯝꯃꯦꯕ꯫ ꯑꯗꯨꯃ ꯂꯩꯔꯦ, ꯐꯦꯛꯇꯔ ꯑꯅꯤ꯫ ꯐꯦꯛꯇꯔ ꯑꯍꯨꯝꯁꯨꯕꯗ ꯍꯥꯟꯅ ꯆꯪꯉꯨꯔꯦ, ꯄ꯭ꯂꯥꯟꯁꯨ ꯈꯪꯗ꯭ꯔꯦ꯫ ꯈꯪꯗ꯭ꯔꯀꯥꯟꯗ ꯑꯩꯈꯣꯏ ꯄ꯭ꯂꯥꯟꯗꯣ ꯐꯨꯛꯄꯒꯤ ꯐꯤꯕꯝꯗ ꯂꯩꯔꯛꯀꯅꯦꯕ꯫ ꯑꯗꯨ ꯇꯥꯏꯝ ꯀꯟꯖꯝꯁꯟ ꯑꯣꯏꯔꯅꯤ, ꯆꯤꯡꯃꯥꯏꯅꯤ, ꯊꯥꯡ ꯐꯖꯅ ꯇꯦꯝꯕ ꯉꯝꯄꯣꯟꯇꯦ, ꯄꯥꯏꯔ ꯄꯥꯏꯔ ꯐꯨꯛꯑꯒꯗꯤ ꯃꯦꯟ ꯄꯥꯋꯔ ꯌꯥꯝꯅ ꯆꯪꯉꯛꯑꯅꯤ, ꯇꯥꯏꯝ ꯆꯪꯉꯛꯑꯅꯤ, ꯏꯅꯔꯖꯤ ꯆꯪꯉꯛꯑꯅꯤ꯫ ꯁꯤꯒꯤ ꯐꯦꯛꯇꯔ ꯃꯌꯥꯝꯁꯦ ꯂꯩꯕ, ꯄ꯭ꯂꯁ ꯍꯧꯖꯤꯛꯀꯤ ꯑꯩꯈꯣꯏꯒꯤ FIR ꯔꯦꯖꯤꯁꯇ꯭ꯔꯦꯁꯟꯒꯤ ꯃꯇꯥꯡ, ꯍꯧꯖꯤꯛꯀꯤ ꯂꯦꯀꯨꯅꯥꯁꯦ, ꯁꯤ ꯃꯌꯥꯝꯒꯤ ꯐꯦꯛꯇꯔꯁꯤꯅ ꯑꯩꯈꯣꯏꯅ ꯄꯣꯠꯁꯦ ꯁꯥꯠꯂꯒ ꯍꯥꯔꯚꯦꯁꯇꯤꯡ ꯁꯤꯖꯟꯗ ꯇꯧꯖꯕꯅꯤ꯫ ꯑꯗꯨꯒ ꯃꯣꯏ ꯍꯥꯔꯚꯦꯁꯇꯤꯡ ꯁꯤꯖꯟꯁꯦ ꯖꯅꯋꯥꯔꯤꯗꯩꯅ ꯃꯥꯔꯆ ꯐꯥꯎ ꯑꯣꯏ, ꯊꯥꯕꯅ ꯁꯦꯞꯇꯦꯝꯕꯔ, ꯑꯣꯛꯇꯣꯕꯔ ꯁ꯭ꯋꯥꯏꯗ ꯊꯥꯏ, depending upon rainfall condition. Condition, ꯔꯦꯟꯐꯣꯜꯗꯨꯅ ꯊꯦꯡꯉꯒꯗꯤ ꯈꯔ ꯑꯃꯨꯛ ꯊꯦꯡꯊꯕ, ꯈꯔ ꯉꯟꯈꯠꯄ ꯑꯗꯨꯃꯥꯏꯅ ꯂꯩ꯫ ꯑꯗꯨꯒ ꯃꯦꯟ ꯑꯣꯏꯅ ꯖꯅꯋꯥꯔꯤ ꯇꯨ ꯃꯥꯔꯆꯁꯤꯅꯦ ꯑꯩꯈꯣꯏꯅ ꯆꯪꯁꯤꯟꯖꯩꯁꯦ꯫ ꯑꯗꯨꯒ ꯁꯤꯒꯨꯝꯕ ꯃꯇꯝꯗ ꯑꯩꯈꯣꯏꯅ ꯇꯧꯖꯩꯁꯦ꯫ ꯑꯣꯀꯦ, ꯍꯥꯏꯗꯤ ꯌꯥꯝꯁꯨ ꯑꯃꯔꯣꯝꯗ ꯍꯥꯏꯔꯗꯤ ꯇꯦꯛꯅꯤꯀꯦꯂꯤ, ꯂꯣꯖꯤꯁꯇꯤꯀꯦꯂꯤ ꯌꯥꯝꯅ ꯆꯦꯂꯦꯟꯖꯤꯡ ꯑꯣꯏꯕ ꯀꯩꯅꯣꯅꯤ꯫ ꯃꯍꯩꯗꯣ ꯄꯥꯟꯗ꯭ꯔꯤꯉꯩꯗꯤ ꯈꯪꯉꯣꯏꯗꯣꯏꯅꯤ, ꯆꯞ ꯃꯥꯟꯅꯕ ꯑꯗꯨꯝ ꯏꯁꯪ ꯁꯪꯅ ꯑꯗꯨꯝ ꯆꯞ ꯃꯥꯟꯅꯅ ꯎꯗꯣꯏꯅꯤ꯫ ꯑꯗꯨꯒ ꯄ꯭ꯂꯁ ꯏꯚꯤꯗꯦꯟꯁ ꯑꯣꯏꯅ ꯀꯩꯅ ꯎꯠꯂꯛꯄꯒꯤ ꯃꯇꯥꯡ ꯑꯃꯁꯨ ꯑꯣꯏꯕꯅꯤꯅ ꯁ꯭ꯋꯥꯏꯒꯤꯁꯨ ꯎꯠꯄ ꯑꯃꯁꯨ ꯆꯪꯉꯤ ꯍꯥꯏꯕꯒꯤ ꯋꯥꯐꯝꯗꯨꯅꯤ꯫ ꯇꯥꯃꯣ ꯖꯌꯟꯇꯀꯨꯃꯥꯔ, ꯃꯔꯨꯑꯣꯏꯅ ꯉꯁꯥꯏ ꯇꯥꯃꯣꯕꯤꯅ ꯊꯝꯕꯤꯕ ꯋꯥꯐꯝꯗꯣ ꯃꯗꯨꯋꯥꯏꯗꯨ ꯀꯔꯥꯏ ꯐꯥꯎꯕ ꯆꯨꯝꯖꯥꯠꯅꯣ? ꯁꯤ ꯃꯔꯨꯑꯣꯏꯅ ꯃꯍꯩ ꯌꯥꯜꯂꯦ, ꯈꯔ ꯀꯪꯁꯤꯟꯕꯁꯨ ꯌꯥꯎꯔꯤ꯫ ꯌꯥꯟꯊꯠꯄ ꯀꯥꯟꯁꯤꯗꯩꯗ ꯃꯗ ꯂꯩꯔꯝꯕ ꯃꯔꯨꯁꯤꯡꯗꯨ ꯆꯥꯏꯊꯣꯛꯑꯀꯥꯟꯗ ꯑꯗꯨꯋꯥꯏꯗꯣ ꯊꯑꯣꯏꯅ ꯃꯤ ꯑꯣꯏꯅ ꯂꯥꯛꯑꯒ ꯊꯥꯗꯕꯗ ꯑꯗꯨꯋꯥꯏ ꯀꯦꯜꯍꯧꯕ ꯃꯔꯨꯗꯨꯅ ꯑꯗꯨꯝ ꯃꯊꯪ ꯍꯧꯔꯛꯅꯕꯒꯤ ꯐꯤꯕꯝꯗꯨ ꯑꯣꯏꯕ꯭ꯔꯥ ꯁꯤꯅꯤ? ꯍꯥꯏꯔꯤꯁꯤ ꯆꯨꯝꯅꯤꯡꯉꯥꯏ ꯂꯩꯕ꯭ꯔꯥ ꯁꯤꯅꯤ? ꯆꯨꯝꯅꯤꯡꯉꯥꯏ꯫ ꯑꯩ ꯄꯣꯏꯟ ꯑꯃꯈꯛꯇꯪ ꯉꯁꯥꯏꯒꯤ ꯀꯩꯅꯣ ꯊꯝꯖꯒꯦ꯫ ꯃꯈꯥ ꯇꯥ ꯁꯄ꯭ꯂꯤꯃꯦꯟ ꯑꯇꯩ ꯇꯧꯕꯤꯌꯨ, ꯇꯥꯃꯣ, ꯌꯥꯅꯤ꯫ ꯑꯩꯈꯣꯏꯒꯤ ꯃꯅꯤꯄꯨꯔꯒꯤ ꯍꯣꯜ ꯗꯤꯁꯇ꯭ꯔꯤꯛꯁꯦ, ꯑꯩꯁꯦ ꯍꯣꯜ ꯃꯅꯤꯄꯨꯔꯒꯤ ꯁꯤ ꯁꯔꯚꯦꯁꯦ ꯍꯣꯜ ꯁ꯭ꯇꯦꯠ, ꯗꯤꯁꯇ꯭ꯔꯤꯛ ꯃꯥꯄꯟ, ꯍꯧꯖꯤꯛꯄꯨꯗꯤ 14, 15 ꯁꯨꯈ꯭ꯔꯦꯀꯣ꯫ ꯇꯧꯕꯗ ꯑꯩꯈꯣꯏꯒꯤ ꯋꯥꯔꯀꯤꯡ ꯁ꯭ꯇꯥꯏꯜꯁꯦ ꯑꯩꯈꯣꯏꯅ ꯏꯝꯐꯥꯜꯗ ꯑꯣꯔ ꯍꯦꯗꯀ꯭ꯋꯥꯔꯇꯔꯗ ꯅꯛꯁꯜꯂꯤꯕ ꯊꯕꯛꯈꯩꯗꯤ ꯂꯣꯏꯅꯃꯛ ꯑꯩꯈꯣꯏ ꯒꯚꯔꯟꯃꯦꯟꯠꯀꯤ ꯁꯤꯁꯇꯦꯝꯁꯦ ꯏꯟ ꯄ꯭ꯂꯦꯁꯇ ꯂꯩꯕꯅꯤꯅ ꯑꯩꯈꯣꯏꯅ ꯉꯝꯕ ꯌꯥꯏꯑꯕ, ꯂꯥꯏꯛ ꯐꯣꯔꯁ ꯁꯤꯖꯤꯟꯅꯔꯒ ꯇꯧꯔꯒ꯫ But the more you go to the periphery, ꯇꯥꯔꯀꯥꯟꯗꯗꯤ ꯃꯣꯏꯒꯤ ꯂꯩꯔꯤꯕ ꯂꯣꯀꯦꯜꯒꯤ ꯁꯤꯁꯇꯦꯝꯁꯤꯡꯁꯤꯅ ꯍꯦꯟꯅ ꯗꯣꯃꯤꯅꯦꯠ ꯇꯧꯔꯛꯑꯦꯕ꯫ ꯐꯣꯔ ꯑꯦꯛꯖꯥꯝꯄꯜ, ꯑꯩꯁꯦ ꯍꯧꯖꯤꯛ ꯅꯦꯁꯅꯦꯜ ꯁꯔꯚꯦ ꯑꯃ ꯇꯧꯔꯤ꯫ ꯅꯦꯁꯅꯦꯜ ꯁꯔꯚꯦꯗ ꯏꯝꯐꯥꯜꯗ ꯇꯧꯕꯗꯨꯗꯤ ꯑꯩꯅ SPꯗꯒꯤ ꯑꯗꯩ ꯀꯩꯅꯣꯝ ꯂꯧꯔꯒ ꯑꯗꯨꯝ ꯌꯥꯏꯑꯕ꯫ ꯑꯩꯗꯣ ꯑꯩꯅ ꯀꯩꯅꯣꯗ ꯑꯩꯈꯣꯏꯒꯤ ꯀꯩꯅꯣꯒꯤ ꯁꯦꯅꯥꯄꯇꯤ ꯗꯤꯁꯇ꯭ꯔꯤꯛꯀꯤ ꯑꯃ ꯕꯣꯔꯗꯔ ꯇꯧꯕ ꯃꯇꯝꯗ SPꯒꯤ ꯋꯥꯔꯤꯒ ꯃꯣꯏ ꯆꯪꯕꯖꯥꯠ ꯅꯠꯇꯦꯕ꯫ ꯃꯣꯏ ꯈꯨꯟꯁꯤꯅ ꯌꯥꯗ꯭ꯔꯗꯤ ꯎꯄꯥꯏ ꯂꯩꯕ ꯅꯠꯇꯦꯕ ꯑꯩꯁꯦ꯫ ꯑꯗꯨꯅ ꯑꯩꯁꯦ ꯃꯣꯏꯒꯤ ꯀꯩꯅꯣꯁꯤꯡꯁꯦ ꯌꯥꯅꯕꯁꯦ ꯍꯣꯠꯅꯩꯌꯦꯕ꯫ ꯑꯗꯣ ꯃꯣꯏꯅ ꯋꯥꯟꯁ ꯌꯥꯈ꯭ꯔꯗꯤ ꯂꯩꯐꯝ ꯆꯥꯐꯝꯒꯁꯦ ꯃꯣꯏ ꯂꯣꯏꯅ ꯄꯤꯔ ꯃꯣꯏ ꯁꯤꯡꯉꯦꯕ꯫ ꯄꯣꯄꯤ ꯊꯥꯔꯤ ꯃꯐꯝꯁꯤꯡꯁꯦ ꯑꯩꯈꯣꯏ ꯏꯝꯐꯥꯜꯒꯤ ꯒ꯭ꯔꯦꯇꯔ ꯑꯦꯔꯤꯌꯥꯒꯨꯝꯕ ꯑꯩꯈꯣꯏꯒꯤ ꯒꯚꯔꯟꯃꯦꯟꯠꯅ ꯌꯥꯝ ꯀꯟꯇ꯭ꯔꯣꯜ ꯇꯧꯕ ꯑꯦꯔꯤꯌꯥ ꯑꯃꯐꯥꯎꯗꯤ ꯅꯠꯇꯦꯕ꯫ ꯃꯁꯤ ꯊꯥꯔꯤꯁꯤꯗꯤ ꯑꯩꯈꯣꯏ ꯑꯦꯗꯃꯤꯅꯤꯁꯇ꯭ꯔꯦꯇꯤꯚꯀꯤ ꯑꯥꯎꯠ ꯑꯣꯐ ꯔꯤꯆꯇ ꯂꯩꯔꯕ ꯈꯣꯠꯂꯕ ꯊꯑꯣꯏꯒꯤ ꯒꯥꯔꯤꯒ ꯄꯨꯔ ꯆꯠꯂꯒꯕꯨꯗꯤ ꯑꯣꯏꯕ꯫ ꯑꯗꯨꯅ ꯄꯤꯄꯜꯁꯤꯡꯗꯨꯒꯤ ꯀꯟꯐꯤꯗꯦꯟꯁꯇꯣ ꯑꯩꯈꯣꯏꯅ ꯒꯦꯟ ꯇꯧꯕ ꯉꯝꯗ꯭ꯔꯗꯤꯕ꯫ ꯁꯝꯅ ꯍꯥꯏꯔꯀꯥꯟꯗ ꯉꯁꯤꯗꯤ ꯄꯥꯛꯇꯛꯅꯅ ꯀꯜꯇꯤꯚꯦꯁꯟ ꯆꯠꯊꯔꯦ, ꯊꯥꯔꯦ꯫ ꯃꯁ꯭ꯋꯥꯏꯁꯤ ꯑꯣꯊꯣꯔꯤꯇꯤ ꯀꯃꯥꯏꯅ ꯎꯍꯧꯗ꯭ꯔꯤꯅꯣ ꯀꯥ ꯍꯥꯏꯕ ꯍꯥꯏꯁꯤꯁꯨ ꯍꯥꯏꯕ ꯌꯥꯗꯕ, ꯃꯗꯨ ꯅꯠꯇ꯭ꯔꯒꯅ ꯃꯗꯨꯃꯥꯏꯅ ꯆꯥꯔꯖ ꯇꯧꯔꯁꯨ ꯆꯥꯔꯖꯁꯨ ꯌꯥꯝ ꯍꯦꯟꯃꯟꯕ꯫ ꯀꯩꯅꯣꯗꯗꯤ ꯍꯥꯏꯗꯤ ꯑꯩꯈꯣꯏꯅ ꯎꯗꯕ ꯑꯦꯔꯤꯌꯥꯅ ꯁꯦꯅꯥꯄꯇꯤꯒꯤ ꯑꯦꯔꯤꯌꯥ ꯑꯃ ꯑꯩꯈꯣꯏꯅ ꯁꯔꯚꯦ ꯆꯪꯈ꯭ꯔꯦ, ꯃꯣꯏ ꯀꯔꯤ ꯍꯥꯏꯅ ꯃꯐꯝꯗꯨꯗ, ꯁꯤꯒꯤ ꯂꯝꯁꯤꯗꯤ ꯃꯅꯤꯄꯨꯔ ꯅꯠꯇꯦ, ꯅꯥꯒꯥꯂꯦꯟ ꯍꯥꯏꯔꯛꯄ ꯋꯥꯅꯤ꯫ ꯑꯗꯨ DCꯗꯨꯅ ꯀꯔꯤ ꯍꯥꯏ, "ꯅꯣꯏ ꯌꯥꯅ ꯌꯥꯅ ꯇꯧ" ꯍꯥꯏ, because he also ꯌꯥꯝꯅ ꯔꯤꯃꯣꯠ ꯑꯣꯏꯕ ꯖꯒꯥꯅꯤꯅ ꯑꯩꯈꯣꯏꯒꯤ ꯒꯚꯔꯟꯃꯦꯟꯠꯀꯤ ꯑꯦꯗꯃꯤꯅꯤꯁꯇ꯭ꯔꯦꯁꯟꯁꯤꯒꯤ ꯌꯥꯝꯅ ꯐꯤꯜ ꯇꯧꯕ ꯉꯝꯗꯦꯕ꯫ ꯑꯗꯨꯅ ꯉꯁꯥꯏꯒꯤ ꯑꯩꯈꯣꯏꯅ ꯄꯣꯄꯤꯁꯤ ꯌꯥꯟꯕ ꯃꯇꯝꯗ ꯑꯩꯅ ꯀꯔꯤ ꯍꯥꯏꯅꯤꯡꯉꯤꯗꯤ, ꯄꯕ꯭ꯂꯤꯛꯇꯨꯅꯒ ꯄꯥꯔꯠ ꯑꯣꯐ the ꯂꯩꯗꯅ ꯆꯣꯡꯊꯣꯛꯑꯒ ꯃꯣꯏꯁꯨ ꯌꯥꯟꯕꯒ ꯌꯥꯎꯔꯛꯑꯀꯥꯟꯗꯗꯤ, ꯑꯗꯨ ꯑꯣꯏꯀꯥꯟꯗꯗꯤ ꯄꯣꯄꯤꯁꯦ ꯊꯥꯔꯔꯣꯏ ꯍꯥꯏꯕꯒꯤ ꯑꯩꯈꯣꯏꯗ ꯃꯃꯤ ꯑꯃ ꯑꯣꯏꯌꯦꯕ꯫ ꯑꯗꯨ ꯑꯩꯈꯣꯏꯅ ꯌꯥꯜꯂꯨꯕꯗꯨꯅꯗꯤ ꯍꯣꯏ, ꯆꯍꯤ ꯑꯃ ꯐꯥꯎꯗꯤ ꯆꯤꯐ ꯃꯤꯅꯤꯁꯇꯔꯅ ꯏꯟꯇꯔꯦꯁ ꯑꯣꯏꯔꯤꯕ ꯐꯥꯎꯗꯤ ꯍꯧꯗꯕ ꯌꯥꯏ, ꯑꯗꯨ ꯃꯊꯪ ꯑꯗꯨꯝ ꯍꯧꯔꯛꯀꯅꯤ꯫ ꯃꯗꯨ ꯑꯩꯅ ꯍꯥꯏꯔꯤꯁꯦ, ꯇꯦꯛ ꯃꯥꯏ ꯋꯥꯔꯗ, ꯑꯩ ꯉꯁꯤ ꯍꯥꯏꯔꯤꯁꯦ, ꯉꯁꯤ ꯑꯣꯅꯔꯦꯕꯜ ꯆꯤꯐ ꯃꯤꯅꯤꯁꯇꯔ ꯑꯃ ꯂꯥꯛꯇꯨꯅ ꯌꯥꯝ ꯏꯟꯇꯔꯦꯁ ꯂꯧꯗꯅ ꯄꯣꯄꯤ ꯇꯧꯔꯛꯄꯩ ꯋꯥꯅꯦꯕ꯫ ꯃꯊꯪꯒꯤ ꯆꯤꯐ ꯃꯤꯅꯤꯁꯇꯔ ꯑꯃ ꯂꯥꯛꯇꯨꯅ ꯀꯩꯁꯨ ꯏꯟꯇꯔꯦꯁ ꯂꯧꯈꯤꯗ꯭ꯔꯗꯤ ꯄꯣꯄꯤꯗꯨ ꯃꯊꯟꯇ ꯑꯗꯨꯝ ꯍꯧꯔꯛꯀꯅꯤ꯫ ꯀꯩꯅꯣ ꯍꯥꯏꯗ ꯃꯤꯗꯨꯗ ꯊꯥꯔꯣꯏ ꯍꯥꯏꯕꯒꯤ ꯋꯥꯈꯜꯗꯨꯗꯤ ꯑꯩꯈꯣꯏꯅ ꯂꯧꯊꯣꯛꯄ ꯉꯝꯗꯕꯗꯣ, ꯑꯗꯨꯅꯦꯕ ꯈ꯭ꯋꯥꯏ ꯏꯝꯄꯣꯔꯇꯦꯟ ꯑꯣꯏꯔꯤꯗꯤ꯫ ꯇꯥꯃꯣ, ꯃꯨꯚꯤ ꯂꯣꯏꯁꯤꯜꯂꯛꯄ ꯔꯥꯎꯟꯁꯦ ꯃꯔꯨ ꯑꯣꯏꯅ ꯄꯣꯄꯤ ꯊꯥꯕꯒꯤ ꯍꯩꯅꯕꯤꯁꯦ ꯑꯗꯨꯝ ꯂꯤꯁꯥꯡꯁꯤꯠꯅ ꯆꯍꯤ ꯑꯦꯔꯥꯎꯟ 5, 10 ꯁ꯭ꯋꯥꯏ ꯐꯥꯎꯗꯗꯤ ꯑꯗꯨꯝ ꯍꯩꯅꯔꯒ ꯂꯥꯛꯑꯦꯅ ꯈꯜꯂꯦ꯫ ꯃꯔꯝꯗꯤ ꯊꯥꯕꯒꯤ ꯆꯥꯡ ꯍꯦꯟꯒꯠꯂꯛꯏ, ꯀꯛꯊꯠꯄꯒꯤ ꯆꯥꯡ ꯍꯦꯟꯒꯠꯂꯛꯏ, ꯊꯥꯕꯒꯤ ꯆꯥꯡꯗꯨ ꯂꯩꯔꯛꯄꯗꯨꯅꯅꯦ ꯀꯛꯄꯒꯤ ꯆꯥꯡ ꯍꯦꯟꯒꯠꯂꯛꯏꯁꯦ꯫ ꯁꯣꯝ ꯑꯃꯔꯣꯝꯗ ꯍꯥꯏꯔꯗꯤ ꯁ꯭ꯋꯥꯏꯁꯦ ꯇꯥꯃꯣꯕꯤ, ꯃꯔꯨꯑꯣꯏꯅ ꯄꯣꯄꯤ ꯊꯥꯕꯗꯣ ꯑꯩꯈꯣꯏ ꯍꯩꯅꯈ꯭ꯔꯗꯤ, ꯍꯩꯅꯕ ꯑꯩꯁꯨ ꯅꯣꯡꯒꯤ ꯑꯝꯇꯪ ꯇꯧꯍꯧꯗ꯭ꯔꯗꯤ ꯉꯁꯥꯏꯒꯤ ꯇꯨꯝꯕ ꯌꯥꯗꯕ ꯅꯠꯇ꯭ꯔꯒ ꯏꯊꯥ ꯊꯥꯗꯣꯛꯅꯤꯡꯗꯕꯒꯤ ꯐꯤꯕꯝꯗꯨ ꯂꯥꯛꯑꯒꯗꯤ ꯁ꯭ꯋꯥꯏꯁꯦ ꯇꯥꯃꯣ, ꯃꯦꯗꯤꯀꯦꯜ ꯌꯨꯁ ꯑꯣꯏꯅ ꯄꯥꯔꯃꯤꯁꯟ ꯄꯤꯊꯣꯛꯑꯒ, ꯂꯥꯏꯁꯦꯟꯁ ꯄꯤꯊꯣꯛꯑꯒ ꯇꯉꯥꯏ ꯐꯗꯅ ꯊꯥꯅꯤꯡꯉꯝꯃꯤꯅ ꯊꯥꯔꯣ ꯀꯥꯏꯅ ꯄꯤꯊꯣꯛꯄ, ꯑꯗꯨꯒ ꯑꯗꯨꯋꯥꯏꯗꯨ ꯏꯀꯅꯃꯤꯁꯨ ꯔꯦꯚꯤꯅ꯭ꯌꯨꯁꯨ ꯑꯗꯨꯝ ꯂꯩꯕ, ꯏꯚꯟ ꯏꯟꯗꯤꯌꯥꯗꯁꯨ ꯁ꯭ꯇꯦꯠ ꯑꯗꯨꯝ ꯔꯥꯖꯁꯊꯥꯟ ꯊꯥꯔꯤ, ꯃꯙ꯭ꯌ ꯄ꯭ꯔꯗꯦꯁ ꯊꯥꯔꯤ, ꯂꯥꯏꯁꯦꯟꯁ ꯄꯤꯔꯒ UP ꯊꯥꯔꯤ, ꯁꯝ ꯄꯥꯔꯠ ꯈꯔꯗ꯫ ꯁ꯭ꯋꯥꯏꯒꯤ ꯑꯦꯔꯤꯌꯥꯁꯦ ꯇꯥꯃꯣ ꯀꯃꯥꯏꯅ ꯎꯕꯤ? ꯑꯣꯏꯊꯣꯛꯄ ꯌꯥꯒꯗ꯭ꯔꯥ? ꯅꯠꯇ꯭ꯔꯒ ꯁꯣꯝꯗ ꯀꯟꯅ ꯌꯥꯟꯊꯠꯄ ꯍꯣꯠꯅꯔꯤ, ꯁ꯭ꯋꯥꯏꯗ ꯄꯥꯔꯃꯤꯁꯟꯒ ꯄꯤꯔꯒ ꯊꯥꯍꯟꯕꯒꯤ ꯋꯥꯐꯝꯁꯦ ꯌꯥꯝ ꯆꯥꯟꯅꯈꯤꯔꯣꯏꯅ ꯊꯝꯕꯤꯅꯤꯡꯕ꯭ꯔꯥ? ꯀꯃꯥꯏꯅ ꯊꯝꯕꯤꯅꯤꯡꯉꯤ? ꯍꯧꯖꯤꯛꯃꯛꯀꯤꯗꯤ ꯑꯩꯈꯣꯏ ꯁ꯭ꯇꯦꯠꯁꯤꯒꯤ ꯑꯣꯏꯅ ꯄꯥꯔꯃꯤꯁꯟ ꯄꯤꯔ ꯊꯥꯕꯗꯨꯗꯤ ꯈꯤꯇꯪ ꯚꯤꯖꯤꯕꯜ ꯑꯣꯏꯗꯕ ꯄ꯭ꯂꯥꯟꯅꯦꯅ ꯑꯩ ꯊꯝꯖꯅꯤꯡꯉꯤ꯫ ꯃꯔꯝꯗꯤ ꯀꯩꯅꯣꯗ, ꯁꯤꯒꯤ ꯑꯣꯏꯕ ꯑꯩꯈꯣꯏꯗ ꯐꯖꯅ ꯑꯦꯋꯦꯔꯅꯦꯁ ꯑꯃꯈꯛ ꯌꯥꯎꯗ꯭ꯔꯤꯕꯅꯤꯅ, ꯄꯥꯔꯃꯤꯁꯟ ꯑꯃꯅ ꯊꯥꯐꯝ 10 ꯊꯥꯕꯒꯤ ꯈꯨꯗꯣꯡꯆꯥꯕꯗꯨ ꯂꯥꯛꯑꯅꯦꯕ꯫ ꯄꯥꯔꯃꯤꯁꯟ ꯌꯥꯎꯗ꯭ꯔꯤꯐꯥꯎꯗ ꯁꯨꯛ ꯌꯥꯝꯅ ꯊꯥꯔꯤꯁꯤꯅꯗꯤ ꯄꯥꯔꯃꯤꯁꯟ ꯂꯩꯔꯒꯗꯤ ꯃꯗꯨꯒꯤ ꯄꯥꯔꯃꯤꯁꯟ ꯇꯥꯟꯅꯕꯗ ꯀ꯭ꯌꯨꯗ ꯄ꯭ꯔꯣꯕ꯭ꯂꯦꯝ ꯂꯩꯅꯦꯕ꯫ ꯑꯗꯨꯅ ꯁꯤ ꯊꯝꯖꯅꯤꯡꯉꯤꯗꯤ ꯃꯄꯨꯡ ꯑꯣꯏꯅ ꯀꯩꯅꯣꯅꯤꯗ, ꯑꯩꯈꯣꯏꯅ ꯄꯣꯄꯤ ꯄ꯭ꯂꯥꯟꯁꯤ ꯊꯥꯕ ꯃꯤꯁꯤ ꯍꯧꯖꯤꯛ ꯐꯥꯎꯕꯒꯤ ꯑꯣꯏꯅꯗꯤ ꯈꯨꯗꯣꯡꯆꯥꯗꯕ ꯃꯌꯥꯝ ꯑꯃꯗꯤ ꯐꯥꯕ ꯈꯣꯠꯄ ꯃꯣꯏ ꯆꯩꯔꯥꯛ ꯄꯤꯕ ꯉꯝꯗ꯭ꯔꯤ꯫ ꯃꯗꯨ ꯀꯔꯤꯒꯨꯝꯕ ꯐꯥꯔꯒ ꯆꯩꯔꯥꯛ ꯄꯤꯅꯅꯕ ꯑꯩꯈꯣꯏꯗ ꯑꯀꯟꯕ, ꯀꯔꯤ ꯍꯥꯏꯇꯥꯔꯦ, ꯗꯤꯇꯔꯃꯤꯅꯦꯁꯟ ꯑꯃꯒ ꯂꯣꯏꯅꯅ ꯊꯕꯛ ꯇꯧꯕ ꯉꯝꯕꯒꯤ ꯊꯥꯛꯇꯨ ꯂꯥꯛꯑꯒꯗꯤ ꯃꯣꯏꯁꯦ 10 ꯏꯌꯥꯔ ꯐꯥꯎꯗ ꯄꯅꯤꯁꯃꯦꯟ ꯄꯤ ꯌꯥꯔꯤꯅꯦꯕ, ꯖꯦꯜ ꯊꯝ ꯌꯥꯔꯤꯅꯦ꯫ ꯏꯚꯟ ꯀꯣꯔꯠꯅ ꯌꯥꯕꯤꯔꯒꯗꯤ 20 ꯏꯌꯥꯔ ꯐꯥꯎ ꯁꯥꯡꯗꯣꯛꯄ ꯌꯥꯏꯑꯕ꯫ ꯑꯗꯨ ꯑꯣꯏꯔꯒꯗꯤ ꯑꯗꯨꯒꯨꯝꯕ ꯃꯤꯁꯤ ꯑꯩꯈꯣꯏꯅ ꯑꯦꯛꯖꯥꯝꯄꯜ ꯑꯣꯏꯅ ꯑꯅꯤꯗꯪ ꯑꯍꯨꯝꯗꯪ ꯄꯣꯄꯤ ꯊꯥꯔꯝꯕꯗꯒꯤ ꯃꯥꯁꯤ ꯆꯍꯤ 10 ꯐꯥꯗꯣꯛꯄꯤꯈ꯭ꯔꯦ, ꯑꯗꯩ ꯆꯍꯤ ꯑꯗꯨ ꯇꯧꯈ꯭ꯔꯦ, ꯐꯥꯏꯟ ꯑꯁꯨꯛ ꯇꯧꯈ꯭ꯔꯦ ꯍꯥꯏꯕꯅꯆꯤꯡꯕ ꯑꯃꯅꯤꯅ ꯚꯤꯖꯤꯕꯜ ꯑꯦꯛꯁꯟ ꯈꯔ ꯎꯠꯄ ꯉꯝꯃꯒꯗꯤ ꯁꯝ ꯑꯦꯛꯁꯇꯦꯟ ꯈꯔ ꯍꯟꯊꯔꯛꯄ ꯌꯥꯏ꯫ ꯑꯗꯨꯒ ꯃꯗꯨꯒ ꯂꯣꯏꯅ ꯂꯣꯏꯅꯅ ꯑꯩꯈꯣꯏꯅ ꯄꯤꯄꯜ ꯑꯦꯋꯥꯔꯅꯦꯁ ꯑꯃ, ꯅꯪꯒꯤꯗꯤ ꯄꯩꯁꯥ ꯄꯥꯏꯍꯧꯔꯅꯤ, ꯑꯗꯨꯒ ꯅꯪꯒꯤ ꯅꯁꯨꯅ, ꯅꯪꯒꯤ ꯅꯁꯨꯒꯤ ꯃꯆꯥꯅ ꯅꯃꯤꯡꯐꯥꯎ ꯈꯪꯉꯣꯏ, ꯑꯗꯨꯒ ꯁꯣꯁꯥꯏꯇꯤꯗ ꯃꯥꯡꯍꯧꯔꯅꯤ ꯍꯥꯏꯕ ꯉꯁꯥꯏ SP ꯁꯥꯍꯦꯕꯅ ꯊꯝꯕꯤꯔꯤꯕ ꯏꯟꯅꯔ ꯚꯣꯏꯁ ꯑꯃꯈꯛ ꯂꯩꯖꯩ꯫ ꯃꯗꯨ ꯑꯦꯄ꯭ꯂꯥꯏ ꯇꯧꯔꯒ ꯑꯩꯅ ꯇꯧꯔꯤꯁꯤ ꯆꯨꯝꯕ꯭ꯔꯥ ꯂꯥꯟꯕ꯭ꯔꯥ ꯍꯥꯏꯁꯦ ꯃꯥ ꯃꯊꯟꯇ ꯈꯜꯍꯟꯕ ꯉꯝꯕꯒꯤ ꯊꯥꯛ ꯑꯃꯗ ꯑꯩꯈꯣꯏ ꯁꯣꯁꯥꯏꯇꯤ ꯁꯦꯝꯕ ꯑꯃ ꯆꯪꯉꯦꯕ꯫ ꯑꯗꯨꯅ ꯁꯣꯁꯥꯏꯇꯤꯗꯤ ꯐꯠꯇ꯭ꯔꯒꯗꯤ ꯑꯩꯈꯣꯏꯒꯤ ꯁꯣꯁꯥꯏꯇꯤꯗꯒꯤ ꯄ꯭ꯔꯗꯛꯁꯟ ꯑꯗꯨꯝ ꯑꯣꯏꯗꯣꯏꯅꯦꯕ꯫ ꯅꯠꯇ꯭ꯔꯥ? ꯑꯩꯈꯣꯏꯅ MLAꯗ ꯉꯁꯤ ꯆꯩꯔꯤꯕ, ꯑꯩꯈꯣꯏ ꯃꯤꯍꯨꯠ ꯃꯌꯥꯝꯅ ꯆꯩꯔꯤꯁꯤ ꯑꯩꯈꯣꯏ ꯃꯔꯛꯇꯒꯤ ꯊꯣꯛꯈꯤꯕ ꯉꯥꯛꯇꯅꯦꯕ, ꯑꯇꯣꯞꯄ ꯑꯇꯩ ꯅꯠꯇꯦꯕ꯫ ꯅꯠꯇ꯭ꯔꯥ? ꯑꯃꯦꯔꯤꯀꯥꯟ ꯁꯤꯇꯤꯖꯦꯟ ꯑꯃꯅ ꯑꯩꯈꯣꯏꯁꯤꯗ ꯄ꯭ꯔꯁꯤꯗꯦꯟ ꯑꯣꯏꯔꯕ, ꯆꯤꯐ ꯃꯤꯅꯤꯁꯇꯔ ꯑꯣꯏꯕ, MLA ꯑꯣꯏꯔꯕꯗꯤ ꯅꯠꯇꯦꯕ꯫ ꯑꯩꯈꯣꯏꯅ ꯈꯟꯈ꯭ꯔꯒ ꯑꯩꯈꯣꯏꯅ ꯊꯝꯕ ꯅꯨꯄꯥꯅꯦꯕ꯫ ꯑꯗꯨꯑꯣꯏꯗꯤ ꯑꯩꯈꯣꯏꯗꯒꯤ ꯃꯥꯅ ꯀꯥ ꯍꯦꯟꯅꯒꯁꯨ ꯐꯕ ꯉꯝꯃꯣꯏꯕ, ꯑꯩꯈꯣꯏꯒꯨꯝꯕ ꯃꯤ ꯑꯣꯏꯗꯣꯏꯅꯦꯕ꯫ ꯑꯗꯨꯑꯣꯏꯗꯤ ꯑꯩ ꯐꯠꯇ꯭ꯔꯤ ꯍꯥꯏꯕꯁꯦ ꯑꯩꯈꯣꯏ ꯔꯤꯌꯦꯂꯥꯏꯁ ꯇꯧꯕ ꯑꯃ ꯆꯪꯉꯦꯕ꯫ ꯑꯩꯅ ꯃꯤꯉꯣꯟꯗ ꯈꯨꯗꯣꯝꯕꯤ ꯊꯤꯟꯕ ꯅꯠꯇꯕ, ꯑꯩ ꯐꯠꯇ꯭ꯔꯤ, ꯑꯩ ꯐꯔꯀꯥꯟꯗ ꯃꯥꯁꯨ ꯐꯗꯧꯅꯦ ꯍꯥꯏꯁꯦ꯫ ꯑꯗꯨꯅ ꯑꯗꯨꯒꯤ ꯊꯥꯛꯇꯨ ꯂꯩꯅꯕ ꯍꯣꯠꯅꯕꯗ ꯑꯩꯈꯣꯏ ꯁꯣꯁꯥꯏꯇꯤꯁꯤ ꯈꯤꯇꯪ ꯁꯦꯝꯗꯣꯛꯄ ꯑꯃ ꯆꯪꯉꯤ꯫ ꯁꯦꯝꯗꯣꯛꯄ ꯍꯥꯏꯁꯤ ꯏꯊꯟꯇꯅ ꯌꯥꯔꯣꯏ, ꯑꯩꯈꯣꯏ ꯈꯨꯗꯤꯡꯃꯛꯀꯤ ꯁꯤꯌꯔꯅꯤ, ꯑꯩꯈꯣꯏ ꯈꯨꯗꯤꯡꯃꯛꯅ ꯈꯪꯃꯤꯟꯅꯕ, ꯚꯥꯞ ꯇꯥꯃꯤꯟꯅꯕ, ꯑꯗꯩ ꯑꯩꯈꯣꯏ ꯈꯨꯗꯤꯡꯃꯛꯅ ꯃꯁꯤ ꯇꯧꯒꯦꯕꯒꯤ ꯋꯥꯈꯜꯂꯣꯟ ꯂꯥꯛꯑꯀꯥꯟꯗꯗꯤ ꯑꯩꯗꯤ ꯆꯨꯝꯊꯣꯛꯄ ꯈꯔ ꯐꯒꯅꯤ꯫ ꯑꯗꯨ ꯃꯇꯝꯗꯤ ꯈꯤꯇꯪꯗꯤ ꯆꯪꯈꯤꯗꯧ ꯃꯥꯜꯂꯦ꯫ ꯍꯦꯛꯇ ꯍꯌꯦꯡꯃꯛ ꯍꯪꯆꯤꯠꯃꯛ ꯅꯠꯇ꯭ꯔꯒ ꯅꯦꯛꯁ ꯌꯔꯗ ꯅꯠꯇ꯭ꯔꯒ ꯑꯅꯗꯔ 10 ꯌꯔꯁꯇ ꯑꯩꯈꯣꯏ ꯁꯤꯃ ꯇꯥꯔꯒꯦꯠ ꯐꯪꯅꯤꯅ ꯍꯥꯏꯔꯨꯕꯗꯨꯗꯤ ꯍꯧꯖꯤꯛꯇꯤ ꯈꯤꯇꯪ ꯉꯟꯒꯗꯕ ꯃꯥꯜꯂꯦ꯫ ꯑꯣꯀꯦ, ꯕꯁꯨ, ꯂꯣꯏꯁꯤꯜꯂꯛꯄꯒꯤ ꯔꯥꯎꯟꯁꯦ ꯃꯔꯨꯑꯣꯏꯅ ꯄꯣꯄꯤꯁꯤ ꯃꯣꯏꯅ ꯀꯔꯤꯒꯨꯝꯕ ꯌꯥꯟꯊꯠꯄꯗꯤ ꯀꯟꯅ ꯌꯥꯟꯊꯠꯂꯤ, ꯌꯥꯟꯊꯠꯍꯧꯗꯕ ꯀꯥꯟꯗ ꯂꯤꯊꯣꯛꯄꯁꯨ ꯑꯗꯨꯝ ꯌꯥꯎꯈꯤꯗꯣꯏꯅꯤ꯫ ꯁ꯭ꯋꯥꯏꯒꯤ ꯀꯩꯅꯣꯁꯦ, ꯄꯣꯄꯤꯒꯤ ꯀꯩꯅꯣꯗꯨ, ꯑꯩꯈꯣꯏ ꯀꯩ ꯍꯥꯏꯇꯥꯔꯦ, ꯕ꯭ꯂꯦꯗꯅ ꯀꯩꯅ ꯂꯦꯟꯁꯤꯡ, ꯌꯥꯟꯊꯠꯂꯀꯥꯟꯗ ꯃꯍꯤ ꯃꯥꯒꯤ ꯊꯣꯛꯂꯛꯄ ꯀꯩꯅꯣꯗꯨ ꯂꯣꯛꯑꯀꯥꯟꯗ ꯇꯧꯕ ꯈꯣꯠꯄꯁꯤꯡꯁꯦ, ꯃꯁꯤ ꯀꯗꯥꯏ ꯁꯥꯏꯠꯇ ꯆꯠꯄꯖꯥꯠꯅꯣ ꯁꯤꯅꯤ, ꯃꯁꯤꯒꯤ ꯄꯨꯊꯣꯛꯈꯤꯕꯁꯤꯡꯁꯦ? ꯑꯗꯨꯒ ꯅꯠꯇ꯭ꯔꯒꯅ ꯁꯝꯋꯦꯔ ꯊꯦꯡꯅꯕꯤꯔꯛꯄ ꯑꯦꯛꯁꯄꯤꯔꯤꯌꯦꯟꯁ ꯑꯗꯨꯒ ꯁ꯭ꯇꯗꯤ, ꯃꯅꯤꯄꯨꯔꯗꯁꯨ ꯃꯦꯅꯨꯐꯦꯛꯆꯔꯤꯡ ꯌꯨꯅꯤꯠꯀ ꯂꯩꯔꯝꯕ ꯌꯥꯕꯒꯤ ꯑꯣꯏꯊꯣꯛꯄꯁꯤꯡ ꯂꯩꯕ ꯖꯥꯠꯂ ꯁꯤꯅꯤ? ꯑꯩꯈꯣꯏꯅ ꯄꯣꯄꯤꯁꯦ ꯌꯥꯟꯊꯠꯂ ꯃꯇꯨꯡꯗ ꯃꯥꯒꯤ ꯁ꯭ꯇ꯭ꯔꯣ ꯑꯃꯁꯨꯡ ꯃꯥꯒꯤ ꯍꯧꯖꯤꯛ ꯄꯣꯠ ꯑꯩꯈꯣꯏꯅ ꯀꯛꯑꯒ ꯃꯍꯤꯁꯦ ꯁꯤꯗꯩ ꯂꯧꯔꯒꯅꯤ, ꯑꯣꯄꯤꯌꯝ ꯍꯥꯏꯅ ꯑꯣꯏꯔꯤꯕꯁꯦ꯫ ꯑꯗꯣ ꯁꯤ ꯑꯩꯈꯣꯏꯅ ꯇꯥꯁꯜꯂꯒ ꯑꯩꯈꯣꯏꯅ ꯑꯃꯨꯛ ꯃꯩ ꯊꯥꯗꯣꯛꯑꯦꯕ, ꯁꯣ ꯗꯦꯠ ꯑꯃꯨꯛ ꯍꯟꯅ ꯁꯤꯖꯤꯟꯅ ꯌꯥꯗꯅꯕ ꯑꯩꯈꯣꯏ ꯄ꯭ꯔꯣꯁꯤꯖꯔꯁꯦ ꯗꯦꯁꯇ꯭ꯔꯛꯁꯟꯒꯤ꯫ ꯑꯗꯨꯒ ꯌꯥꯔꯤꯃꯈꯩ ꯉꯁꯥꯏ ꯇꯥꯃꯣꯅꯗꯤ ꯊꯝꯕꯤꯈ꯭ꯔꯦ, ꯂꯤꯊ ꯅꯥꯟꯊꯕ ꯂꯩꯍꯧꯋꯦ꯫ ꯑꯗꯣ ꯌꯥꯔꯤꯃꯈꯩ ꯑꯩꯈꯣꯏꯅ ꯊꯥꯖꯤꯜꯂꯤꯕ ꯇꯤꯝꯁꯤ ꯍꯧꯖꯤꯛꯀꯤ ꯑꯩ ꯍꯪꯉꯤꯗꯣ ꯀꯩꯅꯣꯅꯦ, ꯕꯁꯨ, ꯀꯩꯅꯣꯅꯦ, ꯉꯁꯥꯏꯒꯤ ꯌꯥꯟꯊꯠꯄꯗ ꯂꯤꯊ ꯅꯥꯟꯊꯍꯧꯕ ꯅꯠꯇꯕ ꯑꯩ ꯍꯥꯏꯖꯩꯅ, ꯌꯥꯟꯕꯗꯗꯤ ꯅꯪꯍꯧꯗꯕ ꯍꯥꯏꯇꯥꯏꯌꯦ, ꯍꯥꯏꯗꯤ ꯂꯣꯛꯄꯅ ꯍꯥꯟꯈꯤꯕ ꯍꯥꯏꯇꯥꯔꯦ, ꯊꯥꯔꯝꯕꯁꯤꯡꯁꯤꯅ꯫ ꯃꯁꯤ ꯃꯣꯏꯅ ꯂꯣꯛꯊꯣꯛꯑꯀꯥꯟꯗ ꯀꯗꯥꯏꯗ ꯄꯨꯕꯖꯥꯠꯅꯣ? ꯃꯁꯤ ꯒꯣꯜꯗꯟ ꯇ꯭ꯔꯥꯏꯡꯒꯜ ꯂꯣꯝꯗ ꯆꯠꯄ ꯖꯥꯠꯂꯥ, ꯅꯠꯇ꯭ꯔꯒꯅ ꯁꯝꯋꯦꯔ ꯑꯩꯈꯣꯏꯒꯤ ꯃꯅꯤꯄꯨꯔ ꯁ꯭ꯇꯦꯠꯇꯁꯨ ꯔꯤꯃꯣꯠ ꯑꯦꯔꯤꯌꯥꯗ ꯃꯣꯕꯥꯏꯜ ꯑꯩꯈꯣꯏꯒꯤ ꯃꯦꯅꯨꯐꯦꯛꯆꯔꯤꯡ ꯌꯨꯅꯤꯠꯀ ꯂꯩꯔꯕ ꯖꯥꯠꯂ ꯁꯤ? ꯑꯣꯀꯦ, ꯂꯥꯁ 2016ꯗ ꯑꯩꯈꯣꯏ ꯔꯦꯀꯣꯔꯠꯀꯤ ꯃꯇꯨꯡ ꯏꯟꯅꯅꯦ ꯑꯩꯅ ꯊꯝꯖꯔꯤꯁꯦ, 2016 ꯖꯅꯋꯥꯔꯤ 1, ꯖꯅꯋꯥꯔꯤꯒꯤ ꯊꯥ, ꯑꯗꯒꯤ 2016ꯒꯤ ꯑꯣꯒꯁꯇ, ꯖꯨꯂꯥꯏꯗ, ꯁꯣꯔꯤ, ꯂꯤꯂꯣꯡ ꯄꯨꯂꯤꯁꯅ ꯑꯃꯁꯨꯡ NCBꯅ, ꯖꯁ ꯑꯣꯐꯤꯁꯤꯌꯦꯜ ꯔꯦꯀꯣꯔꯠꯇꯨꯅꯦ ꯑꯩꯅ ꯃꯌꯥꯝꯗ ꯊꯝꯖꯔꯤꯁꯦ, ꯑꯗꯨꯗ ꯁꯥꯏꯈꯨꯜ ꯑꯦꯔꯤꯌꯥꯗꯒꯤ NCBꯅ ꯀꯩꯅꯣ ꯑꯩꯈꯣꯏꯒꯤ ꯄꯣꯄꯤꯗꯒꯤ ꯑꯩꯈꯣꯏꯒꯤ ꯃꯣꯔꯐꯤꯟ ꯅꯨꯡ ꯁꯨꯡꯕꯒꯤ ꯈꯨꯠꯁꯨ ꯈꯨꯠꯂꯥꯏ, ꯍꯥꯏꯗꯤ ꯌꯥꯝꯅ ꯔꯨꯗꯤꯃꯦꯟꯇꯔꯤ ꯁ꯭ꯇꯦꯖ, ꯂꯥꯏꯛ ꯑꯩꯈꯣꯏ ꯋꯨꯗꯟ ꯕꯣꯔꯗ, ꯑꯩꯈꯣꯏꯒꯤ ꯎ ꯃꯄꯥꯛ ꯆꯞꯅꯕ ꯍꯥꯏꯇꯥꯔꯦ, ꯑꯗꯒꯤ ꯑꯉꯧ ꯑꯉꯧꯕ ꯀꯦꯃꯤꯀꯦꯜꯁ ꯈꯔ ꯑꯗꯨꯃꯥꯏꯅ ꯔꯤꯀꯕꯔ ꯇꯧꯈꯤ꯫ ꯑꯃꯔꯣꯝꯗ 2016 ꯏꯠꯁꯦꯜꯐ, ꯖꯨꯂꯥꯏ ꯁ꯭ꯋꯥꯏꯗ ꯂꯤꯂꯣꯡ ꯁ꯭ꯋꯥꯏꯗꯩ, ꯂꯤꯂꯣꯡ ꯃꯅꯨꯡ ꯁ꯭ꯋꯥꯏꯗꯩꯔ ꯃꯣꯏꯅ ꯆꯞ ꯃꯥꯟꯅꯕ ꯍꯧꯖꯤꯛꯀꯤ ꯈꯨꯠꯁꯨ ꯈꯨꯠꯂꯥꯏ ꯁ꯭ꯇꯥꯏꯜꯗꯨꯅꯦ, ꯑꯗꯨꯒ ꯃꯣꯔꯐꯤꯟꯂ ꯕ꯭ꯔꯥꯎꯟ ꯁꯨꯒꯔꯔ ꯃꯣꯏꯅ ꯈꯔ ꯃꯥꯏ ꯐꯥꯈꯤꯕ ꯂꯩ꯫ ꯑꯗꯨꯅ ꯍꯥꯏꯕꯗꯤ ꯀ꯭ꯂꯦꯟꯗꯦꯁꯇꯥꯏꯟ ꯂꯦꯕꯣꯔꯦꯇꯔꯤꯁꯦ 2016ꯗ ꯑꯅꯤꯃꯛꯇꯤ, ꯑꯅꯤꯗꯤ ꯂꯩꯔꯦꯅ ꯑꯗꯨꯃꯥꯏꯅ ꯂꯧꯕ ꯌꯥꯏ꯫ ꯏꯜꯂꯤꯒꯦꯜ ꯏꯁꯇꯥꯕ꯭ꯂꯤꯁ ꯇꯧꯔꯦ ꯍꯥꯏꯕꯅꯤ꯫ ꯇꯥꯃꯣ ꯖꯌꯟꯇꯀꯨꯃꯥꯔ, ꯃꯔꯨꯑꯣꯏꯅ ꯉꯁꯥꯏ ꯂꯣꯏꯁꯤꯜꯂꯛꯄꯁꯦ, ꯌꯦꯁ, ꯆꯥꯔꯝꯕꯒꯤ ꯁ꯭ꯇꯦꯖꯇꯒꯤ ꯊꯥꯕꯒꯤ, ꯁꯨꯡꯕꯒꯤ ꯁ꯭ꯇꯦꯖ ꯂꯥꯛꯈ꯭ꯔꯦ꯫ ꯏꯁꯝ ꯁꯝꯅ ꯍꯥꯏꯔꯀꯥꯟꯗ ꯃꯅꯤꯄꯨꯔꯁꯤ ꯁ꯭ꯇꯦꯖꯁꯤ ꯃꯁꯤꯒꯤ ꯀꯌꯥꯝ ꯂꯨꯔꯦ, ꯑꯗꯨꯒ ꯆꯦꯂꯦꯟꯖꯤꯡ ꯀꯌꯥꯝ ꯑꯣꯏ, ꯑꯗꯨꯒ ꯃꯔꯨꯑꯣꯏꯅ ꯁ꯭ꯋꯥꯏꯒꯤ ꯐꯤꯕꯝꯁꯦ ꯊꯦꯡꯅꯕ ꯉꯝꯃꯔꯣꯏ ꯀꯥꯏꯅ ꯊꯥꯗꯣꯛꯄꯗꯤ ꯌꯥꯗꯧ ꯃꯥꯟꯗꯦ, ꯊꯦꯡꯅꯕꯝꯗꯤ ꯏꯆꯪ ꯆꯪꯕ ꯃꯥꯜꯂꯤ꯫ ꯏꯁꯝ ꯁꯝꯅ ꯍꯥꯏꯔꯀꯥꯟꯗ ꯊꯦꯡꯅꯕꯒꯤ, ꯍꯥꯏꯗꯤ ꯊꯦꯡꯅꯕ ꯌꯥꯕꯒꯤ ꯂꯤꯃꯤꯠꯇꯨꯗ ꯂꯩꯔꯤꯕ꯭ꯔꯥ ꯁꯤꯅꯤ, ꯏꯁꯝ ꯁꯝꯅ ꯍꯥꯏꯔꯒ꯫ ꯑꯩꯈꯣꯏꯒꯤ ꯀꯩꯅꯣꯁꯦ, ꯀꯟꯇ꯭ꯔꯤꯒꯤ ꯍꯧꯖꯤꯛ ꯀꯩꯅꯣꯁꯦ, ꯏꯟꯗꯤꯌꯥꯗ ꯒꯚꯔꯟꯃꯦꯟꯠ ꯑꯣꯐ ꯏꯟꯗꯤꯌꯥꯅ ꯌꯦꯡꯉꯤꯁꯦ ꯁ꯭ꯇꯦꯠ ꯑꯅꯤ ꯈꯛꯇꯅꯦꯕ, ꯄꯟꯖꯥꯕꯀ ꯃꯅꯤꯄꯨꯔꯒꯅꯦꯕ꯫ ꯄꯟꯖꯥꯕꯁꯤꯅ ꯕꯤꯒ ꯁ꯭ꯇꯦꯠ ꯑꯣꯏꯕꯅꯤꯅ ꯃꯣꯏꯁꯦ ꯌꯥꯝ ꯚꯤꯖꯤꯕꯜ ꯑꯣꯏꯕ, ꯇꯤꯚꯤꯗ ꯀꯔꯤꯗ ꯀꯩꯅꯣ ꯌꯥꯝ ꯑꯣꯏꯕ꯫ ꯑꯗꯨꯒ ꯃꯅꯤꯄꯨꯔꯁꯤꯅ ꯑꯩꯈꯣꯏ ꯌꯥꯝ ꯁ꯭ꯃꯣꯜ ꯁ꯭ꯇꯦꯠ ꯑꯣꯏꯈꯤꯕ, ꯑꯗꯒꯤ ꯕꯣꯔꯗꯔ ꯑꯣꯏꯕꯅ ꯑꯌꯥꯝꯕ ꯅꯦꯁꯅꯦꯜꯗꯒ ꯃꯤꯗꯤꯌꯥꯗ ꯀꯚꯔꯒ ꯇꯧ ꯉꯝꯗꯅ ꯑꯣꯏꯗꯕꯩ ꯋꯥꯅꯦꯕ꯫ ꯑꯗꯣ ꯈ꯭ꯋꯥꯏꯗꯒꯤ ꯏꯟꯗꯤꯌꯥ ꯒꯚꯔꯟꯃꯦꯟꯠꯅ ꯁꯦꯟꯁꯤꯇꯤꯞ ꯑꯣꯏꯕꯁꯤ ꯃꯅꯤꯄꯨꯔꯒ ꯄꯟꯖꯥꯕꯀꯅꯦꯕ꯫ ꯑꯗꯣ ꯄꯟꯖꯥꯕꯀꯤꯗꯤ ꯃꯣꯏ ꯒꯚꯔꯟꯃꯦꯟꯠꯁꯤꯒꯤ ꯁ꯭ꯇꯦꯠꯀꯤ ꯀꯩꯅꯣꯁꯦ, ꯃꯦꯆꯤꯅꯔꯤꯁꯦ ꯌꯥꯝ ꯁ꯭ꯇ꯭ꯔꯣꯡ ꯑꯣꯏꯌꯦꯕ꯫ ꯑꯗꯨꯃꯛꯇ ꯃꯣꯏ ꯇꯦꯀꯜ ꯇꯧꯕ ꯌꯥꯝ ꯋꯥꯏꯑꯦꯕ꯫ ꯑꯩꯈꯣꯏ ꯃꯅꯤꯄꯨꯔꯒꯤꯁꯦ, ꯑꯩꯈꯣꯏꯁꯦ ꯀꯟꯇ꯭ꯔꯣꯜ ꯇꯧꯕ, ꯑꯩꯈꯣꯏ ꯏꯔꯥꯗꯤꯀꯦꯠ ꯇꯧꯕꯗꯤ ꯑꯩ ꯉꯝꯃꯣꯏ, ꯑꯗꯨꯃꯗꯤ ꯑꯗꯨꯗꯤ ꯏꯝꯄꯣꯁꯤꯕꯜ꯫ ꯑꯩ ꯀꯩꯅꯣꯝꯗꯤ ꯍꯥꯏꯒꯦ, ꯀꯅꯥꯅꯣꯝꯅ ꯑꯩꯈꯣꯏ ꯑꯜꯀꯣꯍꯣꯜ ꯏꯔꯥꯗꯤꯀꯦꯠ ꯇꯧꯅꯤ, ꯗ꯭ꯔꯒ ꯏꯔꯥꯗꯤꯀꯦꯠ ꯇꯧꯅꯤ ꯍꯥꯏ ꯈꯜꯂꯕ, then he is wrong. Only question is, ꯑꯩꯈꯣꯏ ꯀꯟꯇ꯭ꯔꯣꯜ ꯇꯧꯕꯒꯤ ꯀꯩꯅꯣꯗꯤ ꯑꯩꯈꯣꯏ ꯃꯅꯤꯄꯨꯔꯗ ꯌꯥꯝ ꯀꯟꯅ, ꯌꯥꯝꯅ ꯂꯨꯕ ꯅꯠꯇ꯭ꯔꯁꯨ ꯑꯩꯈꯣꯏ ꯀꯟꯇ꯭ꯔꯣꯂꯦꯕꯜ ꯂꯤꯃꯤꯠꯇꯗꯤ ꯌꯥꯝ ꯐꯖꯅ ꯂꯩꯌꯦꯕ꯫ ꯂꯩꯔꯤ ꯄꯣꯠꯁꯦ ꯑꯍꯨꯝ ꯃꯔꯤꯈꯛ ꯑꯩ ꯍꯥꯏꯔꯛꯀꯦ꯫ ꯑꯍꯥꯟꯕꯗ ꯑꯩꯈꯣꯏꯒꯤ ꯆꯥꯔꯤꯕ ꯐꯦꯃꯤꯂꯤꯁꯤꯡꯁꯦ ꯑꯌꯥꯝꯕ ꯑꯦꯗꯨꯀꯦꯇꯦꯠ ꯐꯦꯃꯤꯂꯤ ꯉꯥꯛꯇꯅꯦꯕ꯫ ꯑꯩꯈꯣꯏ ꯁꯦꯟꯇꯔ ꯂꯥꯛꯏꯁꯤꯡꯁꯤ ꯀꯅꯥꯅꯣꯝꯇ ꯔꯦꯒ ꯄꯤꯀꯔꯅꯤ ꯍꯥꯏꯕꯁꯤ ꯌꯥꯎꯔꯛꯇꯦꯕ꯫ ꯃꯃꯥ ꯃꯄꯥꯁꯦ ꯑꯗꯨꯝ ꯋꯦꯜ ꯇꯨ ꯗꯨ, ꯈ꯭ꯋꯥꯏꯗꯒꯤ ꯇꯣꯞ ꯍꯥꯏꯌꯦꯁ ꯑꯣꯐꯤꯁꯔꯗꯣ ꯑꯗꯨꯅ ꯃꯇꯣꯟꯒꯤ ꯃꯆꯥꯁꯤꯡ ꯆꯥꯏꯌꯦꯕ꯫ ꯑꯗꯨꯅ ꯃꯣꯏꯁꯦ ꯂꯣꯏꯅ ꯑꯦꯗꯨꯀꯦꯇꯦꯠ ꯑꯣꯏꯌꯦꯕ ꯂꯩꯅ꯫ ꯑꯗꯨꯅ ꯑꯩꯈꯣꯏꯅ ꯌꯥꯝ ꯐꯖꯕ ꯄꯣꯂꯤꯁꯤ ꯄ꯭ꯔꯣꯒ꯭ꯔꯥꯝ ꯈꯔ ꯂꯧꯈꯠꯂꯗꯤ, ꯑꯗꯨ ꯂꯧꯈꯠꯇꯣꯏꯁꯨ ꯉꯁꯥꯏ ꯑꯩꯅ ꯍꯥꯏꯈ꯭ꯔꯦ, ꯑꯩꯈꯣꯏꯒꯤ ꯒꯚꯔꯟꯃꯦꯟꯠꯗ ꯁꯣꯔꯠ ꯇꯔꯝ ꯄ꯭ꯂꯥꯟꯁꯤ ꯀꯔꯤꯅꯣ, ꯂꯣꯡ ꯇꯔꯝ ꯄ꯭ꯂꯥꯟ ꯀꯔꯤꯅꯣ ꯍꯥꯏꯁꯦ ꯑꯩꯈꯣꯏ ꯑꯃꯨꯛꯀ ꯈꯪꯕ ꯇꯧꯋꯦꯕ꯫ ꯍꯧꯖꯤꯛ ꯑꯩꯈꯣꯏꯅ ꯇꯧꯔꯤ ꯃꯌꯥꯝꯁꯦ ꯁꯣꯔꯠ ꯇꯔꯝ ꯄ꯭ꯂꯥꯟ ꯉꯥꯛꯇꯅꯦꯕ, ꯁꯤꯝꯇꯣꯃꯦꯇꯤꯛ ꯇ꯭ꯔꯤꯠꯃꯦꯟ ꯉꯥꯛꯇꯅꯦꯕ꯫ ꯑꯁ꯭ꯋꯥꯏꯗ BOCꯗ, ꯑꯋꯥꯡ BOCꯗ ꯗ꯭ꯔꯒ ꯆꯥꯕ ꯈꯔ ꯈꯔ ꯂꯩ, ꯐꯥꯔꯣ, ꯁꯦꯟꯇꯔ ꯊꯝꯃꯨꯔꯣ, ꯑꯗꯩ ꯄꯣꯄꯤ ꯊꯥꯔꯦ, ꯄꯣꯄꯤ ꯌꯥꯟꯊꯠꯂꯣ ꯀꯥꯏꯅ꯫ ꯉꯥꯏꯍꯥꯛ ꯉꯥꯏꯍꯥꯛꯀꯤ ꯁꯤꯝꯇꯣꯃꯦꯇꯤꯛ ꯁꯤꯁꯨ ꯑꯗꯨꯝ ꯇꯧꯕ, ꯑꯗꯨꯕꯨ ꯂꯣꯡ ꯇꯔꯝ ꯄ꯭ꯂꯥꯟ, ꯚꯤꯖꯟ ꯑꯃ ꯑꯩꯈꯣꯏ ꯗꯔꯀꯥꯔ ꯂꯩꯌꯦꯕ꯫ ꯄ꯭ꯔꯤꯚꯦꯟꯁꯟꯁꯦ ꯀꯗꯥꯏ ꯇꯧꯗꯣꯏꯅꯣ? ꯑꯉꯥꯡꯁꯤꯡꯅ ꯔꯤꯁꯛ ꯑꯣꯏꯔꯤꯕ ꯃꯐꯝꯁꯤꯡꯁꯦ ꯀꯗꯥꯏ ꯀꯗꯥꯏꯗꯅꯣ? ꯑꯗꯨꯗ ꯑꯩꯈꯣꯏ ꯀꯔꯤ ꯀꯔꯤ ꯄ꯭ꯔꯣꯒ꯭ꯔꯥꯝ ꯊꯥꯗꯕ ꯌꯥꯏ? ꯂꯩꯅ ꯀꯗꯥꯏ ꯀꯗꯥꯏ ꯑꯣꯏꯗꯅꯣ ꯁꯤꯒꯤ ꯊꯥꯔꯛꯄ ꯌꯥꯔꯤꯁꯦ, ꯑꯗꯨꯒꯤ ꯀꯝꯃꯨꯅꯤꯇꯤꯁꯤꯡꯗꯨꯗ ꯑꯩꯈꯣꯏꯅ ꯀꯔꯤ ꯑꯦꯗꯨꯀꯦꯁꯟ ꯄꯤꯕ ꯌꯥꯏ, ꯑꯗꯒꯤꯗꯤ ꯆꯥꯔꯛꯄꯁꯤꯡꯁꯨ ꯑꯔꯂꯤ ꯁ꯭ꯇꯦꯖꯗ ꯃꯣꯏ ꯀꯔꯤ ꯇꯧꯕꯤꯕ ꯌꯥꯏ꯫ ꯂꯦꯠ ꯁ꯭ꯇꯦꯖꯗꯅꯦꯕ ꯑꯩꯈꯣꯏ ꯁꯦꯟꯇꯔꯗꯒ ꯂꯥꯛꯏꯁꯤꯗꯤ꯫ ꯑꯩꯈꯣꯏ ꯁꯦꯟꯇꯔꯗꯒ ꯂꯥꯛꯏꯁꯤꯗꯤ ꯆꯍꯤ 5ꯒ ꯆꯥꯔꯕ, ꯏꯃꯨꯡꯁꯤꯅ ꯉꯥꯡꯅꯕ ꯉꯝꯃꯛꯇ꯭ꯔꯀꯥꯟꯗꯅꯦꯕ ꯂꯥꯏ ꯀꯣꯔꯤ ꯇꯥꯔꯀꯥꯟꯗ꯫ ꯑꯗꯨꯅ ꯑꯔꯂꯤ ꯁ꯭ꯇꯦꯖꯗ ꯀꯔꯤ ꯇꯧꯕ ꯌꯥꯏ ꯍꯥꯏꯁꯦ, ꯒꯚꯔꯟꯃꯦꯟꯠꯅ ꯌꯥꯝꯅ ꯐꯖꯕ ꯑꯩꯈꯣꯏꯒꯤ ꯇ꯭ꯔꯤꯠꯃꯦꯟ ꯄ꯭ꯂꯥꯟ ꯑꯃ ꯇꯧꯔꯗꯤ, ꯃꯅꯤꯄꯨꯔꯗꯗꯤ ꯏꯔꯥꯗꯤꯀꯦꯠ ꯇꯧꯗ꯭ꯔꯁꯨ ꯀꯟꯇ꯭ꯔꯣꯜ ꯇꯧꯕꯗꯤ ꯑꯩ ꯉꯝꯅꯤ ꯍꯥꯏꯁꯦ ꯑꯩ 100% ꯀꯟꯐꯤꯗꯦꯟꯠ ꯂꯩ꯫ ꯑꯣꯀꯦ, ꯑꯣꯀꯦ꯫ ꯇꯥꯃꯣ ꯖꯌꯟꯇꯀꯨꯃꯥꯔ, ꯑꯗꯨꯒ ꯇꯥꯃꯣ ꯃꯣꯕꯤ, ꯑꯗꯨꯒ ꯕꯁꯨ, ꯉꯁꯤ ꯏꯝꯄꯦꯛ ꯅ꯭ꯌꯨꯁ ꯁ꯭ꯇꯨꯗꯤꯑꯣꯗ ꯂꯥꯛꯄꯤꯕ, ꯑꯗꯨꯒ ꯉꯁꯤꯒꯤ ꯃꯅꯨꯡ ꯍꯨꯠꯅ ꯃꯄꯨꯡ ꯐꯥꯍꯟꯕꯒꯤꯗꯃꯛꯇ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫